ꯅꯤꯡꯊꯦꯝꯕ ꯑꯣꯛꯄꯒꯤ ꯊꯧꯔꯝ ꯑꯁꯤꯗꯩꯗ ꯂꯦꯡꯕꯤꯔꯛꯂꯤꯕ ꯃꯤꯌꯥꯝ ꯄꯨꯝꯅꯃꯛꯄꯨ, ꯂꯤꯂꯥꯕꯨ ꯌꯦꯡꯕꯤꯒꯅꯤ ꯍꯥꯏꯗꯨꯅ ꯂꯦꯡꯕꯤꯔꯛꯂꯤꯕ ꯃꯤꯄꯨꯝ ꯈꯨꯗꯤꯡꯃꯛꯄꯨ ꯂꯥꯛꯆꯔꯤꯕ ꯇꯥꯏꯝ ꯃꯥꯁꯇꯔ ꯑꯥꯔꯇꯤꯁ ꯌꯨꯅꯤꯌꯟꯅ ꯈꯨꯕꯥꯛ ꯆꯪꯖꯧ 10 ꯂꯣꯟꯅꯅ ꯈꯨꯔꯨꯝꯖꯔꯤ꯫ ꯂꯣꯏꯅ ꯂꯣꯏꯅꯅ ꯏꯔꯝꯗꯝ ꯑꯁꯤꯕꯨ ꯀꯣꯟꯕꯤꯔꯤꯕ ꯄꯟꯊꯧ ꯏꯕꯥ ꯏꯕꯨꯡꯉꯣ ꯄꯂꯦꯝ ꯏꯃꯥ ꯏꯕꯦꯝꯃ ꯑꯅꯤꯕꯨꯁꯨ ꯇꯥꯏꯝ ꯃꯥꯁꯇꯔ ꯑꯥꯔꯇꯤꯁ ꯌꯨꯅꯤꯌꯟꯒꯤ ꯀꯂꯥꯀꯥꯔꯁꯤꯡꯅ ꯑꯃꯨꯛ ꯍꯟꯅ ꯈꯨꯕꯥꯛ ꯆꯪꯖꯧ 10 ꯂꯣꯟꯅꯅ ꯈꯨꯔꯨꯝꯖꯔꯤ꯫ ꯉꯁꯤ ꯃꯤꯌꯥꯝꯒꯤ ꯃꯥꯡꯗ ꯈꯨꯗꯣꯜ ꯇꯝꯖꯒꯗꯧꯔꯤꯕ ꯂꯤꯂꯥ ꯑꯁꯤꯒꯤ ꯃꯃꯤꯡ ꯑꯉꯥꯡꯕ ꯀꯨꯟꯗꯣ ꯍꯥꯏꯅ ꯃꯤꯡꯊꯣꯜꯂꯤ꯫ ꯂꯤꯂꯥ ꯑꯁꯤꯕꯨ ꯏꯕꯤꯔꯛꯄꯅ ꯔꯟꯖꯤꯠ ꯅꯤꯡꯊꯧꯖꯥ, ꯒꯣꯜ ꯃꯦꯗꯥꯂꯤꯁ꯫ ꯂꯤꯂꯥ ꯑꯁꯤꯕꯨ ꯂꯝꯖꯤꯡ ꯂꯝꯇꯥꯛꯄꯤꯔꯛꯄꯅ ꯑꯩꯈꯣꯏ ꯈ꯭ꯋꯥꯏ ꯈꯨꯗꯤꯡꯃꯛꯅ ꯏꯀꯥꯏ ꯈꯨꯝꯅꯖꯔꯤꯕ ꯂꯣꯏꯇꯣꯡꯕꯝ ꯗꯧꯔꯦꯟꯗ꯭ꯔꯣ꯫ ꯍꯧꯖꯤꯛ ꯂꯧꯕꯤꯔꯁꯤ ꯇꯥꯏꯝ ꯃꯥꯁꯇꯔ ꯑꯥꯔꯇꯤꯁ ꯌꯨꯅꯤꯌꯟꯒꯤ ꯑꯉꯥꯡꯕ ꯀꯨꯟꯗꯣ꯫ ꯀꯩꯅꯣ ꯅꯪ ꯕ꯭ꯔꯤꯐꯀꯦꯁ ꯂꯥꯛꯁꯤꯜꯂꯗꯤ? ꯍꯥꯏꯌꯣ! ꯅꯪꯅ ꯕ꯭ꯔꯤꯐꯀꯦꯁ ꯂꯥꯛꯁꯤꯜꯂꯦ ꯀꯩꯅꯣ? ꯅꯪ ꯑꯣꯐꯤꯁ ꯆꯪꯉꯒ ꯍꯤꯡꯅꯤ ꯈꯟꯕ꯭ꯔꯣ? ꯅꯪ ꯑꯣꯐꯤꯁ ꯆꯪꯉꯒ ꯍꯤꯡꯅꯤ ꯈꯟꯕ꯭ꯔꯣ? ꯅꯪꯅ ꯍꯤꯡꯅꯤ ꯈꯜꯂ ꯆꯪꯉꯤ ꯑꯣꯐꯤꯁꯇꯤ ꯑꯩꯈꯣꯏ ꯃꯥꯔꯀꯦꯇꯤꯡ ꯑꯣꯐꯤꯁꯅꯤꯅꯦ꯫ ꯅꯪꯅ ꯕ꯭ꯔꯤꯐꯀꯦꯁ ꯂꯥꯛꯂꯤꯕꯗꯨꯁꯨ ꯑꯣꯐꯤꯁꯀꯤ ꯍꯦꯗ ꯗꯤꯇꯤꯑꯣꯅꯤ! ꯗꯤꯇꯤꯑꯣ! ꯃꯦꯗꯥꯝꯒꯤ ꯕ꯭ꯔꯤꯐꯀꯦꯁꯁꯦ ꯄꯩꯁꯥ ꯌꯥꯝ ꯌꯥꯎꯔꯝꯒꯗꯕ ꯃꯥꯜꯂꯦ꯫ ꯄꯩꯁꯥ ꯌꯥꯝ ꯌꯥꯎꯔꯝꯒꯗꯕ ꯃꯥꯜꯂꯦ꯫ ꯍꯦ, ꯃꯦꯗꯥꯝꯒꯤ ꯕ꯭ꯔꯤꯐꯀꯦꯁꯁꯤ ꯄꯩꯁꯥ ꯌꯥꯝ ꯌꯥꯎꯔꯝꯒꯗꯧ ꯃꯥꯜꯂꯦ꯫ ꯌꯥꯝ ꯃꯆꯥ ꯇꯥꯅ ꯉꯥꯡꯉꯤꯅꯦ꯫ ꯍꯣꯏ, ꯕ꯭ꯔꯤꯐꯀꯦꯁꯇꯣ ꯄꯩꯁꯥ ꯌꯥꯝ ꯌꯥꯎꯔꯝꯒꯗꯧ ꯅꯠꯇꯦ꯫ 500 ꯆꯠꯄꯤ, 1000 ꯆꯠꯄꯤ, ꯆꯕꯨꯟ ꯆꯕꯨꯟ ꯕꯦꯡꯛꯇꯒꯤ ꯁ꯭ꯇꯥꯐ ꯃꯌꯥꯝꯒꯤ ꯄꯩꯁꯥ ꯀꯥꯏꯔꯒ ꯍꯜꯂꯛꯄꯗꯅꯤ꯫ ꯑꯩ ꯉꯁꯥꯏ ꯕꯦꯡꯛꯇꯒꯤ ꯊꯣꯛꯈꯤꯕꯗꯣ ꯑꯩ ꯎꯖꯍꯧꯋꯦ꯫ ꯑꯩ ꯑꯗꯨꯗꯒꯤ ꯑꯗꯨꯝ ꯃꯇꯨꯡ ꯏꯟꯅꯖꯔꯛꯂꯕꯅꯦ꯫ ꯀꯔꯤ? ꯑꯩ ꯄꯩꯁꯥ ꯃꯆꯥ ꯃꯆꯥ ꯍꯨꯔꯥꯟꯗꯨꯅ ꯂꯩꯕ ꯌꯥꯔꯛꯇ꯭ꯔꯦ꯫ ꯀꯔꯤꯒꯨꯝꯕꯗ ꯕꯦꯡꯛ ꯐꯥꯎꯕ ꯂꯨꯠ ꯇꯧꯕ ꯇꯝꯂꯩꯌꯣ! ꯇꯝꯂꯩꯌꯣ! ꯑꯣ, ꯃꯁꯤꯒꯤ ꯍꯨꯔꯥꯟꯕꯁꯤꯗꯤ ꯑꯇꯝꯅꯅ ꯍꯨꯔꯥꯟꯒꯦ ꯈꯟꯕ ꯄ꯭ꯂꯥꯟ ꯑꯃꯗꯤ ꯌꯥꯎꯔꯤꯅꯦ꯫ ꯌꯥꯎꯏ, ꯃꯥꯏ ꯃꯃꯥꯡꯁꯨ ꯌꯥꯎꯏ꯫ ꯍꯩ! ꯕꯦꯡꯛ ꯂꯨꯠ ꯇꯧꯒꯦ ꯈꯜꯂꯤꯕ ꯅꯪꯒꯤ ꯅꯀꯣꯛꯇꯣ ꯉꯁꯤꯗꯤ ꯃꯁꯨꯡ ꯇꯔꯥ ꯊꯣꯛꯅ ꯊꯨꯒꯥꯏ ꯇꯥꯔꯦ꯫ ꯑꯩꯕꯨ ꯐꯥꯕꯤꯒꯅꯨ꯫ ꯑꯣ! ꯍꯥꯠꯄꯤꯒꯅꯨ! ꯑꯩꯕꯨ ꯍꯥꯠꯄꯤꯒꯅꯨ! ꯍꯤꯡꯅꯕ ꯍꯣꯠꯅꯕꯗ ꯍꯨꯔꯥꯟꯕ ꯀꯧꯕ ꯁꯤꯟꯐꯝꯁꯤ ꯅꯠꯇ꯭ꯔꯒꯗꯤ ꯑꯩꯕꯨꯗꯤ ꯈꯛ ꯀꯟꯕ ꯉꯝꯂꯔꯣꯏ꯫ ꯉꯥꯏꯈꯣ! ꯍꯤꯡꯕ ꯉꯝꯂꯣꯏꯗꯕ ꯂꯩꯔꯕꯗꯤ ꯍꯣꯁ ꯈꯣꯡꯕ ꯆꯥꯔ ꯁꯤꯒꯦꯔꯥ? ꯅꯠꯇ꯭ꯔꯒ ꯁꯩ, ꯍꯩ, ꯅꯈꯧꯔꯤꯁꯦ ꯊꯧꯔꯤ ꯑꯃ ꯀꯤꯁꯤꯜꯂꯒ ꯎꯊꯛꯇꯒꯤ ꯆꯣꯡꯗꯨꯅ ꯁꯤꯒꯦꯔꯥ ꯁꯤꯒꯣ꯫ ꯅꯈꯣꯏꯒꯨꯝꯕ ꯁꯨꯗꯨꯅ ꯅꯨꯡꯉꯥꯏꯕ ꯄꯥꯝꯕ ꯂꯩꯕꯗꯒꯤꯅꯤ ꯉꯁꯤ ꯏꯔꯝꯗꯝ ꯏꯔꯩꯆꯥꯁꯤꯡ ꯋꯥꯔꯤꯕꯁꯦ꯫ ꯅꯈꯣꯏꯒꯨꯝꯕ ꯁꯨꯗꯨꯅ ꯅꯨꯡꯉꯥꯏꯕ ꯄꯥꯝꯕ ꯂꯩꯕꯗꯒꯤꯅꯤꯅꯦ꯫ ꯑꯩ ꯁꯤꯕꯗꯤ ꯄꯥꯝꯗ꯭ꯔꯦ꯫ ꯑꯩ ꯈꯨꯟꯅꯥꯏꯒꯤꯗꯃꯛꯇ ꯍꯤꯡꯕ ꯄꯥꯝꯂꯦ꯫ ꯈꯣꯡꯐꯝ ꯑꯃ ꯁꯣꯏꯔꯨꯕꯗꯒꯤ ꯀꯥꯈꯠꯄ ꯉꯝꯗꯅ ꯀꯣꯝꯁꯦ ꯇꯥꯈꯤꯕ꯫ ꯇꯨꯃꯤꯟ ꯂꯩꯌꯨ! ꯇꯨꯃꯤꯟ ꯂꯩꯌꯨ! ꯅꯪ ꯅꯁꯥꯅ ꯍꯨꯔꯥꯟꯕꯁꯤ ꯌꯥꯖꯔꯕꯅꯤꯅ ꯅꯪꯕꯨ ꯑꯩꯅ ꯀꯞꯐꯥꯏꯅ ꯅꯨꯄꯥꯖꯥꯎ! ꯀꯩꯒꯤꯅꯣ ꯅꯪꯅ ꯂꯥꯏꯁꯦꯟꯁꯒ ꯂꯧꯊꯣꯛꯂꯤꯕꯗꯤ? ꯃꯦꯗꯥꯝ, ꯁꯩ, ꯃꯍꯥꯛꯁꯦ ꯍꯨꯔꯥꯟꯕꯅꯤ, ꯍꯨꯔꯥꯟꯕ꯫ ꯃꯦꯗꯥꯝꯁꯨ ꯍꯨꯔꯥꯟꯕ ꯎꯕ ꯌꯥꯗꯕꯗꯥꯏꯅꯦ? ꯊꯤꯅ ꯊꯤꯅ ꯉꯥꯡꯕꯗꯥꯏꯅꯦ? ꯑꯗꯨꯒꯤꯁꯨ ꯃꯊꯛꯇ ꯁ꯭ꯇꯥꯐ ꯃꯌꯥꯝꯒꯤ ꯕꯦꯡꯛꯇꯒꯤ ꯄꯩꯁꯥ ꯀꯥꯏꯔꯨꯕ ꯍꯜꯂꯛꯄꯗ ꯒꯦꯠꯇ ꯂꯨꯞꯂꯒ ꯄꯩꯁꯥ ꯂꯥꯛꯅꯕ ꯍꯣꯠꯅꯔꯤ ꯃꯍꯥꯛꯁꯦ ꯑꯆꯧꯕ ꯃꯥꯁꯇꯔ ꯄ꯭ꯂꯥꯟꯇꯔꯅꯤ, ꯒꯦꯡ ꯂꯤꯗꯔꯅꯤ꯫ ꯃꯍꯥꯛ ꯂꯨꯇꯔ ꯁꯣꯏꯗꯅ ꯑꯣꯏꯒꯅꯤ꯫ ꯅꯈꯣꯏ ꯅꯁꯥ ꯅꯁꯥꯒꯤ ꯀꯥꯗ ꯅꯊꯧ ꯇꯧꯅꯔꯨꯔꯣ꯫ ꯆꯤꯡꯃꯥꯏꯒꯤ ꯐꯥꯝꯗ ꯁꯤꯃꯤ ꯃꯌꯥꯝꯅ ꯑꯩꯈꯣꯏꯕꯨ ꯉꯥꯏꯔꯝꯒꯅꯤ꯫ ꯆꯠꯅꯕ ꯁꯦꯝ ꯁꯥꯎ꯫ ꯑꯩ ꯃꯉꯣꯟꯗ ꯋꯥ ꯍꯪꯒꯦ꯫ ꯃꯦꯗꯥꯝ, ꯍꯨꯔꯥꯟꯕꯅꯦ ꯈꯪꯂ ꯃꯉꯣꯟꯗ ꯀꯔꯤ ꯋꯥꯅꯣꯅꯦ ꯃꯦꯗꯥꯝꯅ ꯑꯃꯨꯛ ꯍꯪꯅꯤꯡꯂꯤꯕꯁꯤꯕꯣ? ꯍꯨꯔꯥꯟꯕꯁꯤꯅ ꯈꯨꯝꯂꯛꯀꯗꯣꯏꯁꯦ, "ꯑꯩ ꯂꯥꯟꯈ꯭ꯔꯦ, ꯑꯩꯒꯤ ꯏꯔꯥꯜ ꯉꯥꯛꯄꯤꯌꯨ" ꯍꯥꯏꯕ ꯋꯥꯍꯩ ꯅꯠꯇꯅ ꯑꯃꯠꯇ ꯇꯥꯕ ꯐꯪꯉꯣꯏ꯫ ꯑꯗꯨꯒꯤ ꯁꯔꯨꯛ ꯃꯦꯗꯥꯝ, ꯃꯥꯕꯨ ꯃꯄꯨꯟꯁꯤ ꯆꯨꯞꯄ ꯀꯩꯁꯨꯝꯗ ꯊꯝꯕ ꯅꯠꯇ꯭ꯔꯒꯅ ꯀꯞꯐꯥꯏ ꯍꯥꯠꯄ꯫ ꯑꯩꯅ ꯍꯪꯒꯗꯧꯔꯤꯕꯁꯦ ꯅꯈꯣꯏꯗ ꯅꯠꯇꯦ, ꯃꯉꯣꯟꯗꯅꯤ꯫ ꯅꯈꯣꯏꯗ ꯇꯥꯛꯊꯣꯛꯅꯕꯒꯤ ꯑꯄꯥꯝꯕꯁꯨ ꯑꯩꯉꯣꯟꯗ ꯂꯩꯇꯦ꯫ ꯅꯣꯏꯅ ꯇꯥꯕꯗꯁꯨ ꯍꯩꯅꯔꯣꯏ꯫ ꯅꯣꯏꯅ ꯇꯥꯕꯗ ꯍꯩꯔꯣꯏꯗꯕ ꯋꯥ ꯑꯃ ꯇꯥꯅꯤꯡꯕ ꯄꯣꯛꯄ꯭ꯔꯅꯦ? ꯀꯩꯒꯤꯅꯣ ꯄꯤꯔꯛꯀꯗꯕ ꯂꯩꯔꯕꯗꯨꯗ ꯑꯗꯨꯛ ꯊꯨꯅ ꯃꯨꯅꯤꯡꯂꯤꯕꯗꯤ? ꯕ꯭ꯔꯤꯐꯀꯦꯁꯁꯤ ꯑꯩꯈꯣꯏꯅ ꯇꯥꯟꯅꯔꯝꯗꯕꯗꯤ ꯍꯨꯔꯥꯟꯕꯁꯤ ꯃꯈꯨꯠꯇ ꯁꯣꯏꯗꯅ ꯇꯥꯔꯝꯒꯅꯤ꯫ ꯍꯧꯖꯤꯛꯁꯨ ꯃꯥꯏ ꯈꯨꯠꯇ ꯂꯩꯔꯤꯅ ꯑꯩꯈꯣꯏ ꯃꯌꯥꯝ ꯄꯨꯟꯅ ꯎꯃꯤꯟꯅꯔꯤꯕꯁꯤꯗꯤ꯫ ꯃꯦꯗꯥꯝ, ꯑꯁꯨꯛ ꯌꯥꯝꯈ꯭ꯔꯕ ꯄꯩꯁꯥꯁꯦ ꯃꯥꯡꯂꯝꯒꯗꯕꯗꯒꯤ ꯂꯨꯄꯥ ꯖꯥꯎꯅ ꯀꯜꯂꯤꯕꯅꯤꯅ ꯃꯦꯗꯥꯝ꯫ ꯄꯨꯂꯤꯁ ꯃꯔꯥꯡ ꯀꯥꯏꯅ ꯂꯩꯕ ꯃꯐꯝ ꯑꯁꯤꯗ ꯅꯪꯅ ꯃꯈꯣꯏꯒꯤ ꯃꯍꯨꯠ ꯁꯤꯜꯂꯨꯕꯒꯤ ꯃꯃꯜ ꯀꯅꯥ ꯑꯃꯠꯇꯅ ꯄꯤꯕ ꯂꯥꯛꯂꯣꯏ꯫ ꯃꯁꯦ ꯅꯍꯥꯛꯀꯤ ꯀ꯭ꯔꯦꯗꯤꯠꯅꯤ꯫ ꯋꯥꯍꯩꯁꯤꯅ ꯄꯦꯟꯕ ꯇꯝꯃꯨ꯫ ꯑꯣ, ꯃꯦꯗꯥꯝꯒꯤ ꯋꯥꯍꯩꯁꯤꯗꯤ ꯍꯨꯏꯅ ꯈꯣꯡꯒꯗꯕꯗ ꯒꯙꯥꯅ ꯈꯣꯡꯉꯦ ꯍꯥꯏꯕꯗꯨꯅꯤꯅꯦ꯫ ꯄꯥꯎ ꯐꯥꯎꯅꯕꯁꯤꯃꯗꯤ ꯅꯨꯡꯉꯥꯏ꯫ ꯑꯗꯨ ꯃꯦꯗꯥꯝ, ꯀꯔꯤꯁꯨ ꯂꯩꯇꯕ ꯍꯨꯔꯥꯟꯕꯁꯤꯡ ꯃꯃꯥꯡꯗ ꯂꯨꯄꯥ ꯖꯥꯎ ꯃꯃꯜ ꯂꯩꯇ ꯂꯧꯍꯟꯕꯗꯤ ꯑꯩ ꯈꯛ ꯌꯥꯔꯣꯏ꯫ ꯑꯩ ꯑꯣꯐꯤꯁꯀꯤ ꯍꯦꯗ ꯀ꯭ꯂꯥꯔꯛꯅꯤ, ꯀꯦꯁꯤꯌꯔꯅꯤ꯫ ꯍꯣꯏ! ꯀꯔꯤꯒꯤ? ꯃꯣꯔꯣ! ꯃꯣꯔꯣ! ꯅꯈꯣꯏ! ꯅꯁꯥ ꯅꯁꯥꯒꯤ ꯀꯥꯗ ꯆꯪꯈ꯭ꯔꯣ ꯍꯥꯏꯕꯁꯤ ꯇꯥꯗꯕ꯭ꯔꯥ? ꯑꯣꯐꯤꯁꯀꯤ ꯍꯦꯗꯁꯤ ꯀꯅꯥꯅꯣ? The whole responsibility of this office is I myself. Get in! Get in! ꯃꯤꯡ ꯀꯔꯤ ꯀꯧꯏ? ꯇꯣꯝꯊꯤꯟ꯫ ꯇꯣꯝꯊꯤꯟ꯫ ꯁꯥꯔꯇꯤꯐꯤꯀꯦꯠ ꯅꯦꯝꯂꯥ? ꯑꯩꯗꯤ ꯍꯨꯔꯥꯟꯕ ꯑꯣꯏꯖꯔꯕꯁꯨ ꯑꯦꯂꯥꯏꯁꯇꯤ ꯊꯝꯖꯗꯦ꯫ ꯒꯨꯗ, ꯚꯦꯔꯤ ꯒꯨꯗ꯫ ꯅꯍꯥꯛꯀꯤ ꯇꯉꯥꯏ ꯐꯗꯕꯁꯤ ꯀꯔꯤꯅꯣ? ꯂꯨꯄꯥ꯫ ꯑꯇꯩꯗꯤ? ꯂꯨꯄꯥꯒꯤ ꯑꯋꯥꯕ ꯐꯥꯎ ꯃꯥꯌꯣꯛꯅꯕ ꯉꯝꯗ꯭ꯔꯤꯕ ꯑꯩꯅ ꯑꯍꯦꯟꯕ ꯀꯔꯤ ꯑꯃꯨꯛ ꯈꯜꯂꯨꯅꯤ? ꯅꯍꯥꯛꯀꯤ ꯃꯤꯡꯁꯤ ꯉꯁꯤꯗꯒꯤꯅ ꯆꯍꯤ 10ꯃꯨꯛꯀꯤ ꯃꯃꯥꯡꯗꯒꯤ ꯑꯩꯅ ꯇꯥꯈꯤ꯫ ꯃꯗꯣ ꯔꯦꯗꯤꯑꯣ, ꯄꯥꯎꯆꯦ ꯅꯠꯇ꯭ꯔꯒ ꯇꯦꯂꯤꯚꯤꯖꯟꯗ ꯑꯣꯏꯔꯝꯒꯅꯤ꯫ ꯅꯣ, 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 ꯅꯣ꯫ ꯑꯩꯅ ꯇꯥꯈ꯭ꯔꯤꯕ ꯇꯣꯝꯊꯤꯟ ꯀꯧꯕ ꯃꯤꯡꯁꯤꯗꯤ ꯍꯨꯔꯥꯟꯕꯗꯗꯤ ꯅꯠꯇꯦ꯫ ꯑꯩ ꯒꯣꯜ ꯃꯦꯗꯥꯂꯤꯁꯅꯦ꯫ ꯃꯦꯇ꯭ꯔꯤꯛ, 12, BSc, MSc, standard ꯄꯨꯝꯅꯃꯛꯇ ꯐꯥꯁ ꯇꯥꯈꯤ꯫ ꯒꯣꯜ ꯃꯦꯗꯜ ꯐꯪꯈꯤ꯫ ꯑꯗꯨꯒ ꯀꯩꯒꯤꯅꯣ ꯑꯗꯨꯛ ꯌꯥꯝꯕ ꯁꯦꯟꯐꯝ ꯑꯃ ꯄꯨꯊꯍꯜꯂꯨꯔꯤꯕꯗꯤ? ꯀꯔꯝꯅ ꯈꯪꯉꯤꯕ? ꯑꯩꯒꯤ ꯏꯃꯨꯡ ꯃꯅꯨꯡ, ꯃꯔꯤ ꯃꯇꯥ, ꯁꯥꯒꯩ ꯅꯥꯇꯩ ꯑꯩꯉꯣꯟꯗ ꯁꯦꯜ ꯊꯥꯗꯈꯤꯕ ꯈꯨꯗꯤꯡꯃꯛꯇꯤ ꯑꯩꯕꯨ ꯄꯨꯊꯔꯦ ꯍꯥꯏꯕ ꯊꯥꯖꯗ꯭ꯔꯦ꯫ ꯄ꯭ꯔꯥꯏꯚꯦꯠ ꯕꯦꯡꯛ ꯑꯗꯨꯗꯒꯤ ꯂꯣꯟ ꯂꯧꯈꯤꯕꯁꯤꯡꯁꯨ ꯑꯩꯒꯤ ꯑꯋꯥꯕ ꯎꯕꯤꯗꯦ꯫ ꯁꯤꯒꯨꯝꯕ ꯊꯕꯛꯁꯤꯕꯨ ꯑꯐꯕꯅꯤ ꯍꯥꯏꯅ ꯂꯝꯖꯤꯡꯂꯝꯕ ꯃꯈꯣꯏꯁꯨ ꯃꯁꯥ ꯃꯁꯥ ꯍꯤꯡꯅꯅꯕ ꯂꯣꯏꯅ ꯂꯣꯠꯈꯤ꯫ ꯂꯣꯠꯄ ꯍꯩꯇꯕ ꯑꯩꯗꯤ ꯁꯦꯜ ꯃꯄꯨꯁꯤꯡꯅ ꯍꯥꯠꯀꯅꯤ ꯍꯥꯏꯅ ꯊꯤꯔꯤ꯫ ꯇꯦꯂꯤꯐꯣꯟꯗ ꯀꯤꯍꯜꯂꯤ, ꯌꯨꯝꯗ ꯅꯣꯡꯃꯩ ꯀꯥꯞꯁꯤꯜꯂꯤ, ꯄꯨꯂꯤꯁꯅ ꯑꯩꯕꯨ ꯍꯟꯖꯤꯟ ꯍꯟꯖꯤꯟ ꯐꯥꯕ ꯂꯥꯛꯈꯤ꯫ ꯑꯩꯅ ꯒꯣꯜ ꯃꯦꯗꯜ ꯐꯪꯈꯤꯕ, ꯃꯤꯌꯥꯝꯅ ꯂꯩ ꯍꯨꯛꯈꯤꯕꯗꯣ ꯂꯝꯕꯤꯁꯤꯗ ꯆꯠꯅꯅꯕꯗꯤ ꯅꯠꯇꯦ꯫ ꯅꯍꯥꯛ ꯑꯩꯉꯣꯟꯗꯒꯤ ꯂꯨꯄꯥ ꯀꯌꯥ ꯍꯨꯔꯕꯗꯤ ꯒꯣꯜ ꯃꯦꯗꯥꯂꯤꯁ ꯑꯃꯅꯤ ꯍꯥꯏꯕꯒꯤ ꯑꯁꯦꯡꯕ ꯃꯁꯛ ꯇꯥꯛꯄ ꯉꯝꯒꯅꯤ? ꯌꯦꯡꯉꯨ, ꯕ꯭ꯔꯤꯐꯀꯦꯁ ꯑꯁꯤꯗ ꯌꯥꯎꯔꯤꯕꯁꯤꯗꯤ ꯁꯨꯞꯅꯗꯒꯤ ꯂꯨꯄꯥ ꯂꯥꯈ 50 ꯈꯛꯇꯅꯤ꯫ ꯃꯁꯤꯅ ꯀꯣꯟꯅꯔꯕ꯭ꯔꯥ? ꯃꯔꯨꯞ, ꯃꯥꯡꯗ ꯎꯔꯤꯕꯁꯦ ꯑꯩꯈꯣꯏ ꯑꯣꯐꯤꯁꯅꯤ꯫ ꯈ꯭ꯋꯥꯏꯗꯒꯤ ꯃꯃꯥꯡ ꯊꯪꯕ ꯀꯥꯁꯤꯅ ꯑꯩꯒꯤꯅꯤ꯫ ꯇꯦꯕꯜꯗ ꯆꯦ ꯀꯣꯂꯣꯝ ꯂꯣꯏꯅ ꯂꯩꯕꯅꯤ꯫ ꯅꯉꯣꯟꯗ ꯄꯣꯠꯂꯨꯝ ꯑꯣꯏꯔꯤꯕ ꯈꯨꯗꯤꯡꯃꯛ ꯑꯃꯠꯇ ꯆꯤꯠꯊꯗꯅ ꯂꯣꯏꯅꯃꯛ ꯏꯌꯨ꯫ ꯅꯒꯅꯨ꯫ ꯁꯦꯡꯅ ꯆꯠꯂꯤꯕ ꯃꯤꯅ ꯄꯨꯟꯁꯤꯕꯨ ꯑꯆꯨꯝꯕ ꯂꯝꯕꯤꯗ ꯄꯨꯔꯛꯀꯅꯤ꯫ ꯃꯐꯝ ꯑꯁꯦ ꯅꯍꯥꯛꯀꯤ ꯄꯨꯟꯁꯤꯒꯤ ꯂꯝꯈꯥꯏ ꯑꯃꯅꯤ꯫ ꯃꯤꯀꯨꯞ ꯑꯁꯤꯅ ꯑꯅꯧꯕ ꯈꯣꯡꯆꯠ ꯑꯃꯒꯤ ꯑꯍꯧꯕꯅꯤ꯫ ꯆꯪꯉꯣ ꯃꯔꯨꯞ, ꯆꯪꯉꯣ, ꯆꯤꯡꯅꯔꯨꯅꯨ꯫ ꯇꯥꯃꯩꯄꯥ꯫ ꯃꯦꯗꯥꯝ꯫ ꯌꯦꯡꯉꯨꯅꯦ, ꯉꯁꯤ ꯑꯩꯈꯣꯏ ꯂꯝꯗꯝꯁꯦ ꯂꯥꯏꯔꯤꯛ ꯍꯩꯔꯕ ꯃꯤꯑꯣꯏ ꯀꯌꯥ ꯀꯌꯥ ꯊꯕꯛ ꯂꯩꯕ ꯉꯝꯗꯕꯗꯒꯤ ꯆꯨꯝꯗꯕ ꯂꯝꯕꯤꯁꯤꯗ ꯍꯤꯡꯅꯅꯕ ꯍꯣꯠꯅꯔꯦ꯫ ꯆꯨꯝꯃꯤ, ꯃꯦꯗꯥꯝ꯫ ꯄ꯭ꯔꯥꯏꯚꯦꯠ ꯕꯦꯡꯛꯅ ꯁꯦꯟꯗꯣꯏ ꯁꯥꯟꯕ ꯍꯥꯏꯕꯁꯦ ꯂꯤꯒꯦꯜ ꯏꯟꯇꯔꯦꯁ ꯑꯣꯏꯗ꯭ꯔꯕꯗꯤ ꯅꯣꯡꯃ ꯂꯩꯈꯥ ꯁꯣꯏꯗꯅ ꯇꯥꯔꯛꯀꯅꯤ꯫ ꯃꯤꯒꯤ ꯏ ꯆꯨꯞꯄ ꯃꯤ ꯂꯩꯐꯝ ꯊꯣꯛꯇꯦ꯫ ꯆꯨꯝꯃꯤ, ꯃꯦꯗꯥꯝ꯫ ꯌꯨꯝꯕꯨ ꯁ꯭ꯀꯨꯜ ꯑꯣꯟꯊꯣꯛꯄ, ꯄ꯭ꯔꯥꯏꯚꯦꯠ ꯕꯦꯡꯛ ꯑꯣꯟꯊꯣꯛꯄ, ꯃꯁꯤꯕꯨ ꯍꯧꯅꯕ꯭ꯔꯅꯦ? ꯀꯅꯥꯒꯨꯝꯕ ꯈꯔꯅ ꯈꯨꯠꯇ ꯂꯣ ꯄꯥꯏꯈꯤ, ꯃꯁꯦ ꯀꯔꯞꯁꯟꯅ ꯁꯦꯝꯕ ꯈꯨꯟꯅꯥꯏ ꯑꯁꯤꯒꯤ ꯃꯁꯛꯅꯤ꯫ ꯁꯤꯁꯇꯦꯝ ꯁꯣꯏꯕꯗꯒꯤ ꯑꯩꯈꯣꯏꯒꯤ ꯂꯥꯏꯔꯤꯛ ꯍꯩꯔꯕ ꯃꯤꯑꯣꯏ ꯀꯌꯥ ꯑꯃ ꯃꯤꯒꯤ ꯑꯣꯏꯗꯨꯅ ꯂꯩꯔꯤ꯫ ꯒꯣꯜ ꯃꯦꯗꯜ ꯐꯪꯈꯤꯕ ꯁꯥꯇ꯭ꯔ ꯁꯥꯇ꯭ꯔꯤꯁꯤꯡꯒꯤ ꯁꯝꯕꯜ ꯑꯣꯏꯕꯤꯅꯕ ꯑꯩꯈꯣꯏꯒꯤ ꯂꯩꯉꯥꯛꯂꯣꯟ ꯑꯁꯤꯗ ꯌꯥꯎꯗꯦ꯫ ꯄꯥꯎꯆꯦ, ꯇꯦꯂꯤꯚꯤꯖꯟ, ꯃꯦꯗꯤꯌꯥ ꯂꯩꯔꯝꯗ꯭ꯔꯒꯗꯤ ꯂꯩ ꯄꯔꯦꯡ ꯑꯃꯇꯪ, ꯁꯨꯞꯅꯇꯒꯤ ꯂꯩ ꯄꯔꯦꯡ ꯑꯃꯈꯛꯇꯪ ꯍꯨꯛꯂꯤꯕꯗꯨ ꯐꯥꯎꯕ ꯇꯧꯔꯝꯗꯕꯁꯨ ꯌꯥꯏ꯫ ꯃꯥꯕꯨ ꯋꯥꯔꯛ ꯀꯜꯆꯔ ꯑꯁꯤꯗ ꯍꯩꯅꯍꯟꯗꯨꯅ ꯃꯤꯑꯣꯏꯕꯒꯤ ꯊꯕꯛ ꯃꯄꯨꯡ ꯐꯥꯅ ꯇꯧꯕ ꯉꯝꯅꯕ ꯑꯩꯅ ꯑꯉꯝꯕ ꯈꯔꯗꯤ ꯄꯥꯡꯂꯒꯦ꯫ ꯄꯥꯡꯕꯤꯌꯨ ꯃꯦꯗꯥꯝ, ꯄꯥꯡꯕꯤꯌꯨ꯫ ꯃꯦꯗꯥꯝ, ꯂꯦꯡꯁꯤꯟꯕꯤꯔꯝꯃꯨ ꯃꯦꯗꯥꯝ꯫ ꯅꯨꯄꯥꯁꯤ ꯃꯊꯃꯣꯏ ꯁꯦꯡꯕꯗꯤ ꯃꯥꯜꯂꯤ꯫ ꯑꯗꯨꯕꯨ ꯃꯦꯗꯥꯝꯅ ꯃꯥꯒꯤꯗꯃꯛꯇ ꯃꯇꯦꯡ ꯁꯣꯏꯗꯅ ꯄꯥꯡꯒꯅꯤ ꯍꯥꯏꯕ ꯑꯩ ꯑꯥꯁꯥ ꯇꯧꯏ꯫ ꯌꯦꯡꯕ ꯇꯥꯕꯅꯤ꯫ ꯑꯐꯕ ꯑꯆꯨꯝꯕ ꯈꯔꯗꯤ ꯁꯣꯏꯗꯅ ꯇꯧꯔꯛꯑꯅꯤ꯫ ꯂꯩꯅꯥꯁꯤꯗꯤ ꯉꯥꯎꯔꯦꯗꯅ꯫ ꯃꯦꯗꯥꯝ ꯂꯩꯅꯥꯁꯤꯗꯤ ꯄꯨꯔꯥ ꯉꯥꯎꯔꯦꯗꯅ꯫ ꯀꯔꯤꯒꯤꯅꯣꯅꯦ ꯃꯥꯅ ꯍꯨꯔꯥꯟꯕꯁꯨ ꯃꯥꯏ ꯀꯥꯗ ꯄꯨꯁꯤꯜ ꯋꯥꯔꯤ ꯁꯥꯔꯤꯁꯤꯕꯣ? ꯃꯁꯦ ꯑꯐꯕ ꯈꯛ ꯑꯣꯏꯔꯣꯏ꯫ ꯀꯔꯤꯒꯨꯝꯕ ꯄ꯭ꯂꯥꯟ ꯑꯃ ꯁꯤꯟꯕ ꯁꯣꯏꯗꯅ ꯑꯣꯏꯔꯝꯒꯅꯤ꯫ ꯑꯦꯅꯤꯋꯦ, ꯑꯣꯏꯅꯤꯡꯕ ꯑꯣꯏꯖꯁꯅꯨ꯫ ꯂꯨꯄꯥ ꯖꯥꯎꯒꯤ ꯂꯝꯕꯤꯗ ꯂꯥꯛꯄ ꯈꯨꯗꯤꯡꯃꯛ ꯂꯨꯄꯥ ꯖꯥꯎꯅ ꯂꯦꯝꯅ ꯈꯛ ꯊꯥꯔꯣꯏ꯫ ꯁꯤꯔꯦꯃꯤ! ꯍꯣꯏ, ꯁꯤꯗ ꯍꯧꯔꯣ, ꯍꯥ? ꯅꯪ ꯌꯥꯝ ꯁꯤꯡꯕ꯭ꯔꯣ? ꯁꯤꯔ ꯀꯩ ꯋꯥ ꯉꯥꯡꯉꯤꯅꯣ? ꯁꯤꯔ ꯀꯩ ꯋꯥ ꯉꯥꯡꯉꯤꯅꯣ? ꯅꯪ ꯁꯤꯔ ꯍꯥꯠꯇꯣꯛꯑꯣ꯫ ꯍꯥ? ꯅꯪ ꯁꯤꯔ ꯀꯥꯞ ꯍꯥꯠꯇꯣꯛꯑꯣ꯫ ꯀꯩꯅꯣ ꯃꯥꯅ ꯑꯁꯨꯛ ꯌꯥꯝ ꯏꯁꯧ ꯂꯥꯡꯉꯤ? ꯑꯣꯏ, ꯇꯨꯃꯤꯟ ꯂꯩꯌꯨ! ꯀꯔꯤꯒꯤꯅꯣ ꯃꯦꯗꯥꯝꯅ ꯍꯨꯔꯥꯟꯕꯁꯤ ꯃꯥꯏ ꯀꯥ ꯄꯨꯁꯜꯂ ꯋꯥꯔꯤ ꯁꯥꯏꯁꯦ ꯅꯪ ꯍꯪꯕ꯭ꯔꯣ? ꯍꯥ? ꯅꯪ ꯍꯪꯕ꯭ꯔꯣ? ꯀꯩꯅꯣ? ꯀꯔꯤꯅꯣ? ꯑꯣꯐꯤꯁꯁꯤꯒꯤ ꯃꯀꯣꯛꯅꯤ ꯀꯩꯅꯣ꯫ ꯑꯣꯐꯤꯁꯁꯤꯒꯤ ꯃꯀꯣꯛ ꯇꯧꯒꯦꯗ ꯉꯝꯃꯤꯅ꯫ ꯑꯗꯨꯒ ꯅꯪꯅ ꯑꯗꯨꯛ ꯌꯥꯝꯅ ꯁꯥꯎꯔꯤꯗꯨꯅ ꯀꯔꯤꯅꯣ? ꯑꯩꯅ ꯅꯉꯣꯟꯗ ꯅꯨꯡꯁꯤꯗꯦ ꯀꯥꯏꯅ ꯍꯥꯏꯈ꯭ꯔꯕ꯭ꯔꯥ ꯃꯤ ꯅꯨꯡꯁꯤꯕ ꯅꯪꯕꯣ? ꯃꯍꯥꯅꯤ ꯅꯪꯗꯤ꯫ ꯆꯠꯂꯍꯩ! ꯃꯤ ꯎꯔꯤꯅꯦ! ꯏꯁ! ꯑꯣꯖꯥꯁꯅꯨ! ꯆꯥꯛꯆꯁꯅꯨ ꯃꯣꯏꯗꯤ! ꯀꯂꯛꯆꯁꯅꯨ ꯃꯣꯏꯗꯤ! ꯀꯂꯛꯆꯁꯅꯨ! ꯇꯥꯏꯄꯥꯛ! ꯏꯟꯈꯠꯂꯛꯏꯕ ꯑꯉꯥꯡ ꯇꯅꯧ ꯇꯅꯧꯕꯁꯤꯡꯅ ꯈꯣꯏꯕꯗꯤ ꯌꯦꯡꯕ ꯑꯗꯨꯝ ꯅꯨꯡꯉꯥꯏ꯫ ꯚꯤꯝꯒꯨꯝꯕ ꯍꯅꯨꯕ ꯅꯪꯅ ꯈꯣꯏꯗꯣꯛ ꯈꯣꯏꯖꯤꯟꯒ ꯇꯧꯔꯗꯅ ꯑꯁ! ꯂꯣꯏ! ꯅꯁꯛꯇꯨꯒ! ꯇꯠꯈ꯭ꯔꯦ ꯑꯩ꯫ ꯈꯨꯅꯣꯛꯅꯤ ꯀꯥꯏꯅ ꯗꯤꯖꯜ ꯂꯣꯛꯇꯣ ꯁ꯭ꯇꯥꯔꯠ ꯇꯧꯕ ꯃꯥꯟꯒꯦ꯫ ꯀꯥꯏ꯫ ꯅꯣꯡꯕꯥꯟ ꯈꯨꯅꯣꯛ ꯆꯪꯉꯤ ꯏꯕꯨꯡꯉꯣ, ꯅꯣꯡꯕꯥꯟ ꯈꯨꯅꯣꯛ ꯆꯪꯉꯤ꯫ ꯀꯣ? ꯃꯃꯥꯏꯅꯤ ꯀꯥꯏꯅ ꯈꯔ ꯐꯖꯔꯤ ꯐꯩꯌꯦ꯫ ꯅꯨꯄꯤ ꯊꯤ ꯈꯪꯉꯣꯏꯗꯕ ꯃꯥꯏ ꯑꯃ ꯄꯥꯟꯁꯤꯜꯂꯒ ꯁꯛ ꯇꯥꯛꯈꯠꯁꯨ ꯇꯥꯛꯈꯠꯆꯔꯤꯅꯦ꯫ ꯀꯩꯕ? ꯅꯨꯄꯤ ꯊꯤ ꯐꯪꯉꯣꯏ ꯍꯥꯏꯕ, ꯅꯃꯥꯏꯗꯣ ꯊꯤ ꯍꯥꯏꯕ꯫ ꯅꯪ ꯈꯪꯗ꯭ꯔꯣ? ꯅꯪ ꯑꯩꯕꯨ ꯅꯨꯄꯤ ꯊꯤ ꯈꯪꯉꯣꯏ ꯍꯥꯏꯕ꯭ꯔꯣ? ꯍꯥ? ꯅꯪ ꯑꯩꯁꯦ ꯅꯨꯄꯤ ꯊꯤ ꯈꯪꯉꯣꯏ ꯍꯥꯏꯕ꯭ꯔꯣ? ꯉꯥꯏꯈꯣ, ꯉꯥꯏꯈꯣ꯫ ꯑꯩ! ꯍꯥꯏ, ꯕꯦꯝꯆꯥ꯫ ꯑꯣ, ꯑꯣ꯫ ꯑꯩ ꯂꯥꯛꯇꯣꯔꯦ, ꯑꯣ꯫ ꯑꯩꯅ ꯆꯥꯛ ꯆꯥꯔꯦ, ꯅꯪ ꯐꯣꯟ ꯇꯧꯁꯜꯂꯛꯄꯗ ꯑꯩ ꯐꯣꯟ ꯄꯥꯏꯔꯛꯏꯅꯤ꯫ ꯑꯣ, ꯑꯩ ꯂꯣꯏꯁꯤꯜꯂꯦ, ꯂꯥꯛꯑꯒꯦ꯫ ꯑꯣ, ꯕꯤꯜ ꯐꯪꯗꯣꯔꯦ, ꯂꯥꯛꯑꯒꯦ ꯍꯥꯏꯕ꯫ ꯍꯣꯏ, ꯍꯣꯏ, ꯍꯣꯏ꯫ ꯑꯁ, ꯕꯦꯝꯆꯥ, ꯑꯩꯗꯤꯅꯦ, ꯅꯪꯒꯤ ꯀ꯭ꯋꯥꯁꯦ ꯅꯣꯡꯃꯇꯪ ꯆꯥꯍꯧꯗꯕꯗ ꯏꯁꯥꯁꯦ ꯑꯋꯥꯠꯄꯅ ꯄꯤꯛ ꯊꯜꯂꯤꯃꯤꯅꯦ, ꯈꯪꯉꯕ꯭ꯔꯣ, ꯏꯕꯦꯝꯃ? ꯕꯦꯝꯆꯥ, ꯏꯃꯥꯟꯅꯕ ꯃꯌꯥꯝꯅꯅꯦ, ꯅꯪꯒꯤ ꯀ꯭ꯋꯥꯒꯤ ꯃꯃꯤꯡꯁꯦ ꯃꯦꯃꯤꯆꯥ ꯀ꯭ꯋꯥꯅ ꯍꯥꯏꯅꯔꯤꯃꯤꯅꯤ, ꯈꯪꯕ꯭ꯔꯣ? ꯃꯣꯏꯔꯥꯡ ꯐꯤ, ꯔꯥꯅꯤ ꯐꯤ ꯍꯥꯏꯅꯕ ꯑꯗꯨꯃꯥꯏꯅ꯫ ꯐꯥꯎꯕ ꯂꯤꯠꯄ ꯂꯣꯏꯗꯅ ꯔꯤꯡꯇꯣꯟ ꯍꯥꯞꯇꯕ ꯅꯪꯒꯤ ꯉꯦꯛ ꯉꯦꯛ ꯁꯝꯕ ꯃꯣꯕꯥꯏꯜ ꯃꯈꯣꯟ ꯇꯥꯏ ꯈꯜꯂꯤꯅꯤ꯫ ꯃꯣꯕꯥꯏꯜ ꯔꯣꯃꯥꯟꯁꯅꯤ ꯅꯪꯒꯤꯁꯦ꯫ ꯕꯦꯕꯤꯆꯥ, ꯅꯣꯏ ꯅꯆꯦ ꯊꯣꯔꯛꯑꯦ, ꯊꯝꯃꯒꯦ꯫ ꯍꯥꯏ, ꯀꯩꯗꯧꯔꯦ? ꯀꯩꯗꯧꯔꯒꯦ? ꯅꯪꯒꯤ ꯀ꯭ꯋꯥ ꯑꯃꯇꯪ ꯆꯥꯍꯧꯗꯕꯗ ꯑꯋꯥꯕ ꯑꯣꯏꯔꯤꯕ ꯀ꯭ꯋꯥ ꯃꯦꯃꯤꯆꯥꯅ ꯁꯛꯈꯪꯅꯕꯤꯔꯤꯕꯗꯨ ꯀꯅꯥꯅꯣ ꯍꯥꯏꯖꯔꯤꯕ? ꯀꯅꯥꯅꯣ? ꯀꯩꯅꯣ, ꯃꯣꯏ ꯀꯝꯄꯦꯅꯤꯒꯤ ꯊꯧ ꯂꯩꯇꯕꯁꯤꯡꯅꯤꯗ꯫ ꯀꯝꯄꯦꯅꯤ ꯁ꯭ꯇꯥꯐꯁꯤꯡꯒ ꯀ꯭ꯋꯥꯒꯤ ꯋꯥꯔꯤ ꯁꯥꯟꯅꯔꯤꯕ ꯑꯗꯨꯕꯨ ꯃꯣꯕꯥꯏꯜ ꯑꯣꯐꯤꯁꯇ ꯄꯥꯟ ꯗꯨꯀꯥꯟ ꯑꯃ ꯍꯥꯡꯂꯕ ꯖꯥꯠꯂꯅꯦ? ꯑꯁ, ꯑꯩꯉꯣꯟꯗ ꯗꯤꯜ ꯂꯦꯟꯗ ꯂꯩꯅꯦ ꯋꯥꯅꯤ꯫ ꯀꯥꯏꯗꯒꯤ ꯊꯕꯛ ꯆꯤꯜꯂ ꯀꯥꯏꯗ ꯃꯣꯕꯥꯏꯜ ꯑꯗꯨꯅ ꯉꯦ, ꯏꯁ, ꯏꯁ, ꯉꯦ ꯁꯪꯉꯦ꯫ ꯃꯗꯩ ꯁꯥꯎꯅꯤꯡꯕꯅ ꯑꯩꯁꯨ ꯇꯥꯞ ꯄꯥꯏꯈꯠꯂꯨꯔꯤꯅ꯫ ꯃꯗꯩꯗꯤ ꯀꯔꯤ ꯍꯥꯏꯔꯛꯀꯦꯕ? "ꯑꯗꯣꯝꯒꯤ ꯗꯥꯏꯜ ꯑꯣꯏꯗꯨꯗ ꯑꯄꯥꯝꯕ ꯃꯈꯩ ꯏꯁꯩ ꯈꯟꯕꯤꯕ ꯌꯥꯒꯅꯤ꯫ 2, 3, 4 ꯗꯥꯏꯜ ꯇꯧꯕꯤꯌꯨ꯫" ꯃꯗꯩ ꯁꯥꯎꯅꯤꯡꯕꯅ ꯑꯩꯁꯨ, "ꯍꯦ? ꯅꯣꯏꯁꯤ ꯀ꯭ꯋꯥ ꯌꯣꯟꯕ꯭ꯔꯥ?" ꯍꯥꯏꯅ ꯍꯪꯖꯤꯟꯕꯅꯤꯅ꯫ ꯍꯦꯔꯥ ꯏꯕꯣ, ꯁꯦꯝ ꯁꯥꯗ꯭ꯔꯕꯁꯨ ꯅꯨꯄꯤ ꯀꯣꯏꯔꯤꯗꯣ ꯁꯦꯡꯅ ꯁꯦꯡꯅ ꯍꯥꯏꯌꯨ꯫ ꯅꯨꯄꯥ ꯅꯈꯣꯏ ꯅꯨꯄꯤ ꯀꯣꯏꯗꯅ ꯁꯟ ꯏꯔꯣꯏ ꯅꯨꯄꯤ ꯀꯣꯏꯕ ꯍꯧꯅꯗꯤꯌꯦ꯫ ꯅꯨꯄꯥ ꯅꯈꯣꯏꯁꯤ ꯅꯨꯄꯤ ꯃꯈꯩ ꯊꯥꯅꯕꯒꯤꯗꯃꯛꯇ ꯂꯥꯏꯅ ꯁꯦꯜꯍꯜꯂꯕꯅꯤ꯫ ꯑꯍꯟꯁꯤꯡꯅ ꯋꯥꯍꯩ ꯑꯣꯏꯅ ꯐꯖꯗꯦ ꯍꯥꯏꯗꯅ ꯅꯨꯄꯤꯅ ꯅꯨꯄꯥꯒꯤ ꯁꯦꯕꯥ ꯇꯧꯕ ꯍꯥꯏꯕꯒꯤ ꯋꯥꯅꯤ꯫ ꯁꯦꯟ ꯄꯨꯁꯜꯂꯣ ꯄꯨꯁꯜꯂꯛꯏꯕ, ꯒ꯭ꯌꯥꯁ ꯂꯣꯏꯈ꯭ꯔꯕ ꯀꯣꯏꯊꯥꯡ ꯊꯥꯅ ꯄꯥꯈꯣꯟ ꯆꯠꯂꯤꯕꯁꯤꯡꯁꯦ ꯅꯨꯄꯤꯒꯤ ꯁꯦꯕꯥ ꯇꯧꯔꯤꯅꯤ ꯍꯥꯏꯔꯣꯏꯗ꯭ꯔꯣ? ꯁꯤꯗꯕꯨ ꯅꯔꯤꯜ ꯂꯩꯇꯕ꯫ ꯐꯖꯈ꯭ꯔꯕ ꯔꯤꯡꯇꯣꯟ ꯑꯃ ꯍꯥꯞꯀꯦꯗꯤ ꯍꯥꯏꯗꯦ꯫ ꯃꯈꯧꯔꯤ ꯆꯦꯞ ꯃꯈꯥꯏ ꯑꯣꯏꯕ ꯇꯥꯏꯞꯇ ꯉꯦ, ꯉꯦ꯫ ꯑꯕꯥ, ꯅꯪꯁꯤ ꯅꯨꯡꯉꯥꯏꯇ꯭ꯔꯦ ꯑꯗꯨꯒ ꯅꯪꯁꯦ꯫ ꯑꯩꯅ ꯊꯕꯛ ꯆꯠꯂꯝꯗꯥꯏꯗ ꯅꯣꯡꯃꯗ ꯅꯪꯁꯤ ꯈꯠꯅꯕ ꯍꯧꯕꯁꯤ ꯂꯦꯞꯇꯦꯅꯦꯀꯣ ꯅꯪꯁꯦ꯫ ꯈꯠꯅꯕ ꯍꯧꯔꯤꯕꯁꯤꯕꯨ ꯑꯩꯅ ꯍꯧꯔꯤꯔꯣ, ꯃꯈꯣꯏ ꯄꯥꯕꯨꯡꯅ ꯍꯧꯔꯤꯕ꯭ꯔꯣ? ꯍꯣꯏ, ꯍꯣꯏ꯫ ꯏꯄꯥꯝꯗꯤ ꯗꯨꯀꯥꯟ ꯄ꯭ꯂꯣꯠ ꯑꯅꯤ ꯑꯣꯜꯂꯛꯏ ꯄꯥꯎꯅꯥ ꯀꯩꯊꯦꯜꯗ꯫ ꯃꯗꯨꯒꯤ ꯚꯔꯥꯅ ꯂꯦꯝꯄꯥ ꯁꯤꯖꯤꯟꯅꯔꯤ꯫ ꯅꯪꯉꯣꯟꯗ ꯑꯩ ꯅꯨꯄꯤ ꯀꯣꯏꯗ ꯌꯥꯗꯦꯗꯤ ꯍꯥꯏꯗꯦꯅ꯫ ꯊꯤꯀꯥ ꯇꯧꯗ ꯌꯥꯗꯦꯁꯨ ꯍꯥꯏꯗꯦ꯫ ꯍꯣꯏ, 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 ꯑꯉꯥꯎꯕꯤ! ꯍꯩ, ꯁꯣꯅꯣ ꯆꯨꯕꯤ! ꯑꯉꯥꯎꯕꯤ ꯑꯃꯨꯛ ꯍꯦꯟꯃꯟ ꯇꯧꯔꯦ꯫ ꯁꯦ, ꯑꯩꯅ ꯆꯠꯇꯣꯏꯁꯤ ꯆꯦꯛ ꯍꯦꯟꯕ ꯆꯠꯇꯣꯏꯅꯤ, ꯆꯦꯛ ꯍꯦꯟꯕ꯫ ꯍꯣꯏ, ꯇꯧꯅꯨ꯫ ꯊꯕꯛ ꯆꯠꯊꯣꯛꯑꯝꯗꯥꯏꯗꯅꯦ ꯗꯥꯎ ꯌꯥꯔꯣꯏꯗꯕ ꯊꯕꯛ ꯇꯧꯔꯛꯀꯅꯨꯀꯣ꯫ ꯅꯨꯄꯤ ꯀꯣꯏꯕ ꯅꯨꯡꯉꯥꯏꯅꯕ ꯇꯧꯕ ꯊꯤꯀꯥꯗꯨꯕꯨ ꯗꯥꯎ ꯌꯥꯕ ꯌꯥꯗꯕ ꯈꯥꯏꯈꯤꯗ꯭ꯔꯣ? ꯏꯃꯥ, ꯃꯁꯤ ꯕꯦꯔꯥꯅꯤ ꯁꯤꯗꯤ꯫ ꯑꯩ ꯁꯤ ꯁꯥꯎꯅꯤꯡ ꯇꯣꯛꯊꯣꯛꯎꯔꯣ? ꯍꯥ? ꯆꯠꯄ ꯇꯣꯛꯊꯣꯛꯎꯔꯣ? ꯉꯥꯏꯈꯣꯅꯦ꯫ ꯇꯣꯛꯊꯣꯛꯎꯔꯣ ꯁꯤ, ꯍꯥ? ꯇꯦꯂꯤꯐꯣꯟ ꯇꯧꯔꯛꯈꯤꯕꯅ ꯁꯥꯎꯔꯣꯏꯗ꯭ꯔꯣ? ꯅꯪꯅ ꯊꯕꯛ ꯆꯠꯇꯅ ꯑꯩꯒꯤ ꯅꯥꯛꯇ ꯁꯨꯔꯨ ꯁꯨꯔꯨ ꯅꯩꯁꯟ ꯂꯩꯕꯗ ꯁꯥꯎꯕꯤꯒꯗꯕ ꯊꯝꯕꯥꯜꯗꯤ ꯅꯠꯇꯦꯅ꯫ ꯃꯁꯤ ꯉꯁꯤ ꯁꯥꯎꯅꯤꯡꯗꯕꯁꯦ, ꯃꯁꯤ ꯃꯃꯥꯏ ꯄꯥꯛ ꯊꯥꯖꯤꯟꯕ ꯃꯁꯤꯗꯤ꯫ ꯐꯨꯑꯣ꯫ ꯐꯨ ꯍꯥꯏꯔꯣ? ꯐꯨꯗꯔꯛꯑꯣ꯫ ꯐꯨ ꯍꯥꯏꯔꯣ? ꯐꯨꯑꯣ꯫ ꯅꯪꯒ ꯍꯥꯏꯁꯦ, ꯍꯥꯏ, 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 ꯑꯣ, ꯁꯦ, ꯍꯥꯏ꯫ ꯁꯦ, ꯐꯨꯑꯣ, ꯁꯦ, ꯁꯦ, ꯐꯨꯑꯣ, ꯁꯦ꯫ ꯌꯥꯔꯦ, ꯌꯥꯔꯦ, ꯇꯣ, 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 ꯇꯣ꯫ ꯌꯥꯔꯦ, ꯌꯥꯔꯦ꯫ ꯁꯦ, ꯑꯩ ꯆꯠꯂꯒꯦ, ꯁꯤ ꯊꯦꯡꯉꯦ꯫ ꯁꯦ, ꯌꯥꯔꯦꯕ꯫ ꯁꯦ, ꯊꯝꯃꯣ, ꯌꯥꯔꯦ, ꯌꯥꯔꯦ꯫ ꯐꯨꯑꯣꯕ, ꯁꯦ꯫ ꯊꯝꯃꯣ, ꯁꯦ, ꯁꯦ, ꯃꯤ ꯃꯥꯡꯗ, ꯍꯣꯏ, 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 ꯊꯝꯃꯣ, ꯊꯝꯃꯣ, ꯊꯝꯃꯣ꯫ ꯁꯦ, ꯐꯨꯑꯣ, ꯁꯦ꯫ ꯊꯝꯕꯥꯜ! ꯇꯣ, ꯍꯣꯏ, ꯌꯥꯔꯦ꯫ ꯍꯩꯃꯥ! ꯄꯥꯕꯨꯡ, ꯑꯩꯈꯣꯏ ꯑꯩꯈꯣꯏ ꯃꯥꯅ ꯐꯨꯗꯣꯏ ꯇꯧꯔꯤꯔꯣ? ꯏꯃꯥ! ꯐꯨꯕꯤꯔꯨꯅꯨꯍꯦ꯫ ꯏꯆꯥꯎ ꯆꯥꯎ ꯀꯞꯊꯣꯛꯀꯗꯤ ꯅꯨꯡꯉꯥꯏꯇꯦ꯫ ꯍꯩꯠ! ꯑꯉꯥꯡ ꯑꯍꯜ ꯑꯣꯏꯅ ꯇꯧꯔꯗꯅ ꯃꯁꯤꯗꯤ ꯋꯥ ꯉꯥꯡꯕ ꯌꯥꯝ ꯍꯅꯨꯏꯅꯦ ꯃꯁꯤꯗꯤ꯫ ꯅꯃꯥ ꯉꯥꯡꯅ ꯉꯝꯗ꯭ꯔꯤꯉꯩꯗ ꯑꯃꯨꯛ ꯌꯥꯎꯁꯜꯂꯛꯏꯔꯥ? ꯅꯣꯏ ꯅꯃꯥꯁꯤꯅ ꯂꯥꯏꯐꯝ ꯇꯔꯦꯠ ꯈꯣꯏꯔꯝꯕ ꯄꯣꯛꯂꯛꯄ ꯑꯣꯏꯕ ꯇꯥꯏ꯫ ꯅꯪꯁꯤ ꯋꯥ ꯉꯥꯡꯕ ꯌꯥꯝ ꯑꯍꯜ ꯑꯣꯏꯅꯦ ꯅꯪꯁꯦ꯫ ꯄꯥꯕꯨꯡ, ꯑꯩꯁꯤꯕꯨ ꯍꯅꯨꯕꯤ? ꯌꯦꯡꯉꯨ, ꯌꯦꯡꯉꯨ꯫ ꯑꯩꯃꯥ, ꯑꯩꯃꯥ, ꯑꯩꯃꯥ꯫ ꯌꯦꯡꯉꯨꯅꯦ꯫ ꯑꯩ ꯀꯩꯅꯣ ꯃꯥ ꯇꯧꯔꯤꯁꯤꯕꯣ? ꯁꯤꯕꯣ, ꯑꯩꯃꯥ, ꯑꯩꯃꯥ, ꯌꯦꯡꯉꯨꯅꯦ꯫ ꯑꯩ ꯀꯟꯖꯨꯔꯦ ꯅꯪꯗꯤꯕꯣ꯫ ꯍꯅꯨꯕꯤ ꯃꯥꯟꯕ꯭ꯔꯥ? ꯑꯣ, ꯃꯥꯜꯂꯤ, ꯌꯥꯝ ꯃꯥꯜꯂꯤ, ꯍꯅꯨꯕꯤ ꯌꯥꯝ ꯃꯥꯜꯂꯤ, ꯃꯥꯜꯂꯤ, ꯃꯥꯜꯂꯤ꯫ ꯑꯗꯨ ꯑꯣꯏꯇꯥꯔꯗꯤ ꯑꯩꯉꯣꯟꯗ ꯏꯕꯣꯛ ꯀꯧ꯫ ꯑꯩꯃꯥ, ꯃꯁꯤ ꯃꯩ ꯆꯥꯛꯏꯉꯩꯗ ꯘꯤ ꯍꯩꯕꯤ ꯑꯉꯥꯡ ꯑꯣꯏꯅ ꯇꯧꯔ ꯃꯁꯤꯗꯤ ꯍꯥꯠꯂꯒꯦ ꯑꯩ꯫ ꯀꯩꯅꯣ, ꯅꯠꯇꯦ꯫ ꯂꯥꯎ ꯍꯥꯏꯕꯤꯅꯦ꯫ ꯀꯩꯅꯣ? ꯍꯥ? ꯀꯩꯅꯣ ꯑꯉꯥꯡꯗ? ꯇꯥꯃꯣꯆꯧ, ꯁꯤ ꯑꯉꯥꯡꯁꯦ ꯈꯔ ꯋꯥꯔꯛꯇ ꯌꯥꯔꯣꯏꯗꯣꯔꯤ꯫ ꯍꯥ? ꯑꯩ, ꯅꯪ ꯋꯥꯔꯛꯀꯗꯣꯏꯗꯨ ꯑꯣꯟꯅꯔꯝꯒꯅꯤꯅꯦ꯫ ꯇꯥꯃꯣꯆꯧ, ꯑꯩꯈꯣꯏ ꯏꯃꯨꯡꯁꯨ ꯑꯉꯥꯡ ꯀꯌꯥ ꯂꯩꯒꯦ? ꯃꯥ ꯃꯇꯣꯝ ꯅꯠꯇ꯭ꯔꯣ? ꯋꯥꯔꯛꯄꯁꯦ ꯑꯉꯥꯡꯗ ꯈꯛꯇꯃꯛ ꯋꯥꯔꯛꯀꯅꯤ ꯍꯥꯏꯕ ꯂꯩꯇꯕꯅꯤ꯫ ꯁ꯭ꯀꯨꯜ ꯁꯨꯇꯤ ꯃꯇꯝ ꯑꯣꯏ ꯈꯪꯗꯕ, ꯑꯉꯥꯡ ꯂꯧꯔꯨꯅꯤ ꯈꯪꯗꯕ ꯃꯤꯁꯨ ꯋꯥꯔꯛꯄ ꯌꯥꯏꯅ꯫ ꯑꯁ, ꯇꯥꯃꯣꯆꯧ, ꯑꯩꯒꯤ ꯊꯕꯛ ꯃꯌꯥꯝꯁꯤꯗꯕꯨ ꯇꯥꯃꯣꯆꯧꯅ ꯈꯔ ꯈꯔ ꯂꯧꯕꯤꯌꯦꯅ ꯑꯩꯁꯨ ꯀꯣꯝꯊꯣꯛꯄ ꯋꯥꯅꯦ꯫ ꯀꯔꯤ ꯀꯥꯏꯒꯦ ꯁꯤꯕꯨ? ꯐꯩꯖꯥꯎ꯫ ꯇꯥꯃꯣꯆꯧ꯫ ꯅꯪꯁꯨ ꯑꯣꯟꯊꯣꯛꯄꯅꯤꯗꯀꯣ꯫ ꯈꯤꯇ ꯍꯥꯏꯕꯗ ꯈꯪꯗꯕ ꯅꯪꯗꯤꯅꯦ꯫ ꯁꯦ, ꯆꯥꯕꯁꯦ ꯌꯥꯝ ꯌꯥꯝ ꯆꯥꯎ, ꯌꯥꯝ ꯌꯥꯝ ꯆꯥꯎ꯫ ꯑꯁ, ꯇꯥꯃꯣꯆꯧ꯫ ꯏꯇꯩꯒꯤꯁꯦ ꯑꯩꯉꯣꯟꯗꯅꯤ꯫ ꯇ꯭ꯔꯥꯏꯒꯦꯁꯦ ꯑꯩꯉꯣꯟꯗ ꯑꯃꯨꯛ ꯇꯧꯔꯦ꯫ ꯑꯉꯥꯡꯁꯦ ꯀ꯭ꯂꯥꯁ 8 ꯇꯝꯃꯕꯅꯤ꯫ ꯌꯨꯝꯗꯩꯕꯨꯅ ꯁ꯭ꯀꯨꯜꯐꯥꯎ ꯂꯥꯞꯅꯔꯤꯕꯁꯦ ꯁꯨꯞꯅꯒꯤꯅꯦ ꯌꯣꯠꯂꯤ ꯃꯈꯣꯡ ꯑꯅꯤꯔꯣꯝꯇꯅꯤ꯫ ꯁꯤꯗꯕꯨ ꯂꯧꯕ ꯊꯤꯟꯕ ꯀꯔꯤ ꯃꯊꯧ ꯇꯥꯔꯤꯕꯒꯦ? ꯏꯇꯩꯅ ꯉꯥꯏꯍꯥꯛ ꯆꯠꯄꯤꯕꯗꯣ ꯃꯗꯨꯅ ꯃꯔꯝ ꯆꯥꯏꯌꯦ꯫ ꯅꯅꯥꯎ ꯅꯨꯄꯥꯒꯩꯁꯨ ꯉꯥꯏꯍꯥꯛ ꯔꯣꯃꯥꯟꯁ ꯇꯧꯅꯕꯒꯤ ꯇꯥꯟꯖꯥ ꯐꯪꯗ꯭ꯔꯕꯗꯤ ꯏꯃꯨꯡ ꯑꯁꯤ ꯀꯔꯝꯍꯥꯏꯅ ꯆꯥꯎꯈꯠꯇꯣꯏꯅꯣ? ꯍꯩ, ꯅꯨꯄꯤ ꯅꯨꯄꯥ ꯔꯣꯃꯥꯟꯁ ꯍꯥꯏꯕꯁꯦ ꯏꯃꯨꯡ ꯑꯁꯤ ꯆꯥꯎꯈꯠꯅꯕ ꯈꯨꯗꯝꯅꯤꯅ ꯅꯪ ꯁꯤ ꯀꯩꯅꯣꯅꯦ ꯁꯤꯕꯣ꯫ ꯑꯩ ꯏꯕꯦꯝꯃ, ꯏꯄꯥ ꯏꯆꯥꯕꯨ ꯏꯃꯨꯡꯗ ꯆꯪꯍꯧꯔꯁꯤꯔꯥ? ꯄꯨꯟꯁꯤꯗꯅꯦ ꯃꯥꯏ ꯄꯥꯟꯐꯝ ꯁꯣꯏꯕꯁꯤꯡꯁꯤꯒꯅꯦ ꯈꯛ ꯑꯣꯟꯁꯜꯂꯨꯔꯅꯨꯀꯣ꯫ ꯏꯃꯥ, ꯀꯩꯅꯣ? ꯆꯥꯛ ꯂꯥꯝꯃꯦ, ꯆꯥꯛ ꯊꯤꯕꯤꯂꯥꯛꯑꯣ꯫ ꯅꯈꯨꯠ ꯄꯥꯟꯗ꯭ꯔꯣ, ꯆꯐꯨꯗ ꯊꯤꯔ ꯆꯥꯎ ꯆꯣ꯫ ꯑꯁ, ꯂꯥꯛꯑꯣꯃꯦ꯫ ꯆꯠꯂꯣ, ꯆꯥꯛ ꯊꯣꯏ ꯃꯤ꯫ ꯂꯥꯛꯑꯣ ꯍꯥꯏꯔꯒ꯫ ꯆꯥꯎ ꯆꯣ ꯀꯩꯅꯣ꯫ ꯍꯣꯏ, ꯀꯩꯅꯣ ꯅꯪꯗꯣ? ꯍꯥ? ꯅꯠꯇꯦ, ꯅꯪ ꯉꯁꯥꯏ ꯍꯥꯏꯗꯣ? ꯆꯠꯂꯣꯍꯦ! ꯀꯥꯡ ꯆꯥꯕ ꯅꯨꯄꯥ ꯊꯣꯛꯄ ꯁꯥꯔꯤꯕ ꯍꯥꯏꯗꯨꯅ ꯈꯪꯗꯦ꯫ ꯅꯪꯅ ꯑꯗꯨꯝ ꯇꯧꯔꯁꯨ ꯑꯩꯉꯣꯟꯗ ꯐꯨ ꯉꯝꯗꯧꯔꯤꯁꯨ꯫ ꯍꯣꯏ, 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 ꯍꯣꯏ꯫ ꯄꯥꯕꯨꯡ, ꯅꯪ ꯏꯃꯥꯗ ꯍꯧꯖꯔꯨꯅꯨ꯫ ꯅꯍꯥꯟꯁꯨ ꯊꯦꯡꯅ ꯍꯜꯂꯛꯄꯒꯤ ꯑꯩꯈꯣꯏ ꯃꯥꯅ ꯃꯄꯥꯟꯗ ꯐꯥꯟꯁꯥꯡ ꯑꯝꯗ ꯇꯨꯝꯍꯜꯂꯦ ꯍꯥꯏꯗꯣ꯫ ꯍꯥ? ꯑꯩ, ꯍꯣꯏ, ꯍꯣꯏ꯫ ꯑꯩ ꯆꯠꯂꯦ꯫ ꯑꯩ ꯆꯠꯂꯦꯀꯣ꯫ ꯑꯩ ꯆꯠꯂꯦ꯫ ꯐꯝꯕꯥꯜ ꯌꯥꯜꯂꯤꯕ ꯍꯥꯏꯗꯨꯅꯤꯅꯦ, ꯍꯥ? ꯅꯪꯁꯦ ꯐꯝꯕꯥꯜ ꯌꯥꯜꯂꯤꯕꯅꯦꯕ꯫ ꯑꯩ ꯌꯥꯟꯈꯤꯗ꯭ꯔꯥ? ꯅꯪ ꯐꯝꯕꯥꯜ ꯌꯥꯜꯂꯤꯕ꯫ ꯍꯦ, ꯍꯦ, ꯑꯉꯥꯡꯗ, ꯏꯃꯥꯏꯗꯤ ꯀꯩꯅꯣ, ꯍꯥ? ꯍꯦ, ꯆꯠꯂꯣ꯫ ꯑꯣꯟꯊꯣꯛꯄꯒꯤ ꯃꯤ ꯍꯥꯏꯕꯗꯨꯅꯤꯅꯦ ꯃꯁꯤ꯫ ꯃꯁꯤ ꯀꯔꯤ ꯍꯥꯏ ꯉꯥꯡꯅꯗꯣꯏꯅꯣ ꯈꯪꯗꯦꯕ꯫ ꯄꯤꯁꯛ ꯄꯤꯛꯂꯤꯉꯩꯗꯒꯤ ꯃꯄꯥꯟ ꯂꯝꯗ ꯃꯍꯩ ꯇꯝꯃꯤꯕꯅꯦꯅ ꯊꯥꯔꯨꯔꯦ꯫ ꯃꯄꯥꯟ ꯂꯝꯗ ꯊꯕꯛ ꯁꯨꯡꯁꯨ ꯁꯨꯗꯅ ꯅꯨꯡꯉꯥꯏꯔꯤꯉꯩ ꯁꯦꯟ ꯊꯥꯔꯛ ꯊꯥꯔꯛꯄꯗ ꯅꯨꯡꯉꯥꯏꯊꯣꯛꯑꯒ ꯃꯁꯤꯗꯩꯗ ꯃꯍꯩ ꯇꯝꯃꯤꯅꯦꯅ ꯇꯧꯔꯦ꯫ ꯑꯁꯤ ꯂꯥꯛꯑꯒꯗꯤ ꯌꯨꯝꯕꯥꯜꯂꯣꯟꯁꯦ ꯀꯔꯤꯝ ꯈꯪꯗ꯭ꯔꯦ꯫ ꯋꯥꯉꯥꯡ ꯁꯉꯥꯡ ꯊꯛꯁꯤ ꯈꯥꯁꯤ ꯑꯣꯟꯊꯣꯛꯅ ꯍꯩꯅꯈꯤꯗ꯭ꯔꯦꯗ꯫ ꯂꯩꯕꯥꯛ ꯃꯆꯥ ꯁꯥ, ꯏꯔꯝꯗꯝꯁꯤꯗꯅꯦ ꯃꯍꯩ ꯇꯝꯕꯒꯤ ꯆꯠꯅꯕꯤꯁꯦ ꯍꯧꯗꯣꯛꯄꯅ ꯐꯔꯦ꯫ ꯑꯩ ꯏꯕꯦꯝꯃ꯫ ꯇꯥꯃꯣꯆꯧ꯫ ꯍꯥꯎ꯫ ꯑꯩꯈꯣꯏ ꯊꯣꯏꯕꯤ ꯁ꯭ꯀꯨꯜ ꯀꯨꯝꯂꯛꯈ꯭ꯔꯕ꯭ꯔꯣ? ꯀꯨꯝꯃꯛꯈ꯭ꯔꯃꯤ, ꯀꯨꯝꯃꯛꯈ꯭ꯔꯃꯤ꯫ ꯆꯥꯛ ꯂꯥꯝꯃꯦꯕ꯭ꯔꯥ ꯀꯩꯅꯣ ꯇꯧꯔ ꯃꯃꯥ ꯃꯆꯥ ꯈꯠꯅ ꯆꯪꯈꯤꯗ ꯉꯥꯏꯔꯤꯕꯅꯤ꯫ ꯑꯣ, ꯌꯥꯝ ꯐꯔꯦ꯫ ꯃꯥꯒꯤ ꯆꯥꯛꯀ ꯆꯥꯅꯕ ꯏꯟꯁꯥꯡ ꯂꯩꯕꯤꯔꯛꯄꯅꯦ꯫ ꯍꯥ? ꯑꯣ꯫ ꯔꯤꯡꯇꯣ! ꯃꯦꯗꯥꯝ! ꯄ꯭ꯂꯥꯁꯇꯤꯛ ꯈꯥꯎꯗꯣ ꯀꯥꯎꯅꯤꯀꯣ꯫ ꯍꯣꯏ, ꯍꯣꯏ, ꯃꯦꯗꯥꯝ꯫ ꯀꯩꯅꯣ ꯏꯕꯦꯝꯃ, ꯉꯁꯤꯗꯤ ꯉꯟꯇꯥꯅ? ꯆꯦ ꯑꯃ ꯂꯧꯕ ꯂꯥꯛꯄꯅꯦ, ꯑꯃꯨꯛ ꯆꯠꯂꯨꯈꯤꯅꯤ, ꯇꯥꯃꯣ꯫ ꯑꯣ꯫ ꯃꯦꯗꯥꯝ꯫ ꯀꯅꯥꯅꯣ ꯏꯕꯨꯡꯉꯣꯁꯤꯅ? ꯈꯨꯔꯥ ꯆꯥꯎꯕ ꯗ꯭ꯔꯥꯏꯚꯔꯗꯣ, ꯂꯩꯈꯤꯗꯕꯗꯣ ꯃꯥꯏ ꯃꯆꯥ ꯑꯍꯟꯅꯤ, ꯃꯍꯨꯠ ꯆꯪꯕꯅꯤ꯫ ꯑꯣ, ꯑꯣ, ꯑꯣ꯫ ꯑꯩ, ꯌꯥꯝ ꯑꯉꯥꯡ ꯑꯣꯏꯅ ꯎꯏꯗ꯫ ꯎꯄꯥꯏ ꯂꯩꯇꯦ, ꯇꯥꯃꯣꯆꯧ꯫ ꯌꯥꯅ ꯌꯥꯅꯕ ꯍꯥꯏꯕꯗꯨꯅꯤ꯫ ꯈꯨꯔꯥꯗꯣ ꯂꯩꯈꯤꯗꯕꯗ ꯏꯃꯨꯡ ꯄꯨꯕꯤꯅꯕ ꯀꯅꯥꯝ ꯂꯩꯇꯕ꯫ ꯏꯟꯗꯣꯟꯗꯨꯁꯨ ꯁꯣꯜꯂꯤ꯫ ꯃꯥꯅ ꯒꯥꯔꯤ ꯈꯔ ꯊꯧ ꯍꯩ ꯍꯥꯏꯕꯗꯨꯗ ꯄ꯭ꯔꯣꯄꯥꯏꯇꯔꯒ ꯇꯥꯟꯅꯔꯒ ꯍꯦꯛꯇ ꯍꯥꯞꯆꯜꯂꯕꯅꯤ꯫ ꯑꯣ, ꯐꯔꯦ, ꯐꯔꯦ, ꯐꯔꯦ꯫ ꯇꯥꯃꯣꯆꯧ, ꯉꯁꯤꯗꯤ ꯅꯨꯡꯉꯥꯏꯕ ꯄꯥꯎ ꯑꯃ ꯇꯝꯒꯦꯅꯦ꯫ ꯑꯩ, ꯀꯔꯤ ꯄꯥꯎꯅꯣꯅꯦ? ꯇꯣꯝꯊꯤꯟꯗꯣ ꯑꯩꯈꯣꯏ ꯑꯣꯐꯤꯁꯇ ꯊꯕꯛ ꯇꯧꯍꯟꯕꯗ ꯄ꯭ꯔꯣꯄꯥꯏꯇꯔꯅ ꯑꯌꯥꯕ ꯄꯤꯕꯤꯔꯦ꯫ ꯍꯩꯃꯥ, ꯐꯔꯦꯗ ꯑꯗꯨꯗꯤ꯫ ꯍꯥꯏ, ꯅꯣꯏꯒꯤ ꯄ꯭ꯔꯣꯄꯥꯏꯇꯔꯅꯗꯤ ꯑꯌꯥꯕ ꯄꯤꯔꯕ꯭ꯔꯥ? ꯄꯤꯔꯦ꯫ ꯃꯥꯗꯤ ꯑꯃꯦꯔꯤꯀꯥꯗ ꯂꯩ꯫ ꯄ꯭ꯔꯣꯖꯦꯛ ꯑꯃ ꯇꯥꯟꯅꯕꯅꯤ꯫ ꯑꯦꯄ꯭ꯔꯨꯚꯦꯜ ꯈꯨꯗꯤꯡꯃꯛ ꯏꯟꯇꯔꯅꯦꯠꯇ ꯐꯣꯟꯗ ꯐꯥꯎꯅꯕ ꯉꯥꯛꯇꯅꯤ꯫ ꯃꯍꯥꯛꯅ ꯑꯩꯒꯤ ꯋꯥꯁꯦ ꯌꯥꯝꯅ ꯃꯨꯟꯅ ꯃꯨꯟꯅ ꯇꯥꯕꯤꯌꯦ, ꯇꯥꯃꯣꯆꯧ꯫ ꯃꯗꯨꯅꯤꯅꯦ ꯆꯥꯎꯈꯠꯄ ꯃꯤ꯫ ꯌꯦꯡꯉꯨ, ꯄꯤꯛꯈ꯭ꯔꯕ ꯃꯅꯤꯄꯨꯔ ꯑꯁꯤꯗ ꯑꯆꯧꯕ ꯏꯟꯗꯁꯇ꯭ꯔꯤ ꯑꯃ ꯂꯤꯡꯈꯠꯂꯒ ꯃꯄꯥꯟ ꯂꯝꯗ ꯄꯣꯠ ꯊꯥꯗꯣꯛ ꯊꯥꯖꯤꯟ ꯇꯧꯔꯤꯕꯁꯦ ꯌꯥꯝ ꯆꯥꯎꯈꯠꯄ ꯃꯤꯅꯤ ꯍꯥꯏꯅꯤꯡꯉꯤ꯫ ꯑꯗꯣ ꯌꯦꯡꯉꯣꯏ, ꯃꯥꯅ ꯀꯔꯤꯒꯨꯝꯕ ꯃꯅꯤꯄꯨꯔꯗ ꯚꯤꯖꯤꯠ ꯇꯧꯔꯛꯄ ꯇꯥꯔꯒꯗꯤ ꯑꯩꯁꯨ ꯑꯃꯨꯛꯇ ꯎꯅꯍꯧꯒꯦꯀꯣ꯫ ꯑꯍꯣꯏ ꯇꯥꯃꯣꯆꯧ, ꯑꯩ ꯁꯣꯏꯗꯅ ꯍꯥꯏꯖꯒꯦ꯫ ꯁꯛ ꯎꯅꯗ꯭ꯔꯕꯁꯨ ꯁꯥꯔꯗꯨꯅ ꯑꯩꯈꯣꯏ ꯏꯃꯨꯡ ꯃꯅꯨꯡꯒꯤ ꯋꯥꯔꯤꯗꯤ ꯑꯩꯉꯣꯟꯗ ꯐꯣꯟꯗ ꯇꯠꯇꯅ ꯍꯪꯉꯛꯏꯕꯅꯤ꯫ ꯃꯗꯨꯅꯤꯅꯦ ꯃꯤꯑꯣꯏꯕꯒꯤ ꯃꯔꯤ ꯍꯥꯏꯔꯤꯕꯁꯦ꯫ ꯌꯦꯡꯉꯣꯏ, ꯇꯦꯂꯤꯐꯣꯟꯗ ꯊꯝꯃꯤꯕ ꯊꯥꯖꯕꯗꯣ ꯈꯛ ꯃꯥꯡꯍꯟꯒꯅꯨꯀꯣ꯫ ꯏꯍꯦ, ꯑꯩꯗꯤ ꯏꯀꯥꯎꯕꯨ ꯀꯥꯎꯏ꯫ ꯑꯉꯥꯡ ꯆꯥꯛ ꯆꯥꯔꯝꯃꯅꯤ꯫ ꯔꯤꯡꯇꯣꯡ, ꯀꯗꯥꯏꯅꯣ? ꯃꯦꯗꯥꯝ꯫ ꯇꯥꯃꯣꯆꯧꯒ ꯋꯥꯔꯤ ꯁꯥꯔꯝꯃꯣ, ꯑꯩ ꯆꯥ ꯁꯦꯝꯂꯛꯀꯦꯀꯣ꯫ ꯆꯣ, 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 ꯆꯣ꯫ ꯏꯕꯨꯡꯉꯣ, ꯅꯪꯗꯤ ꯌꯥꯝ ꯑꯉꯥꯡ ꯑꯣꯏꯅ ꯎꯏꯗ꯫ ꯅꯪꯕꯨ ꯀꯔꯤ ꯀꯔꯤꯗꯤ ꯍꯩꯌꯥ? ꯑꯩꯅ ꯍꯩꯇꯕ ꯑꯃꯠꯇ ꯂꯩꯇꯦ, ꯇꯥꯃꯣ꯫ ꯇꯥꯃꯣ? ꯁꯣꯔꯤ꯫ ꯑꯩꯁꯦ ꯃꯤꯅ ꯑꯍꯟ ꯃꯥꯟꯅꯕꯅ ꯃꯤꯡꯒꯧꯁꯦ ꯈꯔ ꯂꯤꯅ ꯂꯤꯅ ꯀꯧꯖꯕꯅꯤꯗ, ꯕꯥꯆꯧ꯫ ꯍꯥꯏ, ꯌꯥꯝ ꯅꯨꯡꯉꯥꯏꯗꯣꯔꯤꯅꯤ ꯁꯤꯗꯤ꯫ ꯍꯥꯏ, ꯅꯪꯕꯨ ꯀꯔꯤ ꯀꯔꯤ ꯍꯩꯒꯦ? ꯑꯩꯗꯤ ꯑꯩꯅ ꯍꯩꯇꯕ ꯑꯝꯇ ꯂꯩꯇꯦ꯫ ꯑꯩꯗꯤ ꯂꯣꯏ ꯍꯩ꯫ ꯑꯩꯗꯤ ꯁꯦ, ꯄꯨꯡ ꯌꯩꯕꯁꯨ ꯍꯩ꯫ 1, 2, 3, 4꯫ ꯑꯗꯒꯤ ꯁꯤꯗ ꯅꯠꯇꯦ꯫ ꯍꯧꯖꯤꯛ ꯌꯥꯝ ꯀꯟꯅ ꯆꯠꯅꯔꯤꯕ ꯋꯦꯁꯇꯔꯟ ꯑꯦꯟ ꯐꯣꯔꯦꯟ ꯗꯥꯟꯁꯁꯦ, ꯁꯤꯁꯨ ꯑꯩ ꯌꯥꯝ ꯊꯤꯅ ꯍꯩ꯫ ꯑꯣ, ꯌꯦꯡꯁꯤꯅꯦ, ꯌꯦꯡꯁꯤꯅꯦ꯫ 1, 2, 3, 4꯫ ꯑꯗꯒꯤ ꯁꯤꯗ ꯅꯠꯇꯦ꯫ ꯍꯧꯖꯤꯛ ꯍꯧꯖꯤꯛ ꯌꯥꯝ ꯀꯟꯅ ꯆꯠꯅꯔꯤꯕ ꯑꯩꯈꯣꯏꯒꯤ ꯅꯨꯄꯥꯒ ꯅꯨꯄꯤꯒ ꯈꯨꯠ ꯄꯥꯏꯔꯒ ꯆꯣꯡꯕ ꯊꯥꯕꯜꯁꯦ꯫ ꯑꯣ꯫ ꯁꯤꯃꯁꯨ ꯑꯩꯗꯤ ꯐꯥꯔꯁ ꯀ꯭ꯂꯥꯁꯅꯤ, ꯑꯣ, ꯐꯥꯔꯁ ꯀ꯭ꯂꯥꯁ꯫ ꯑꯩꯈꯣꯏ ꯃꯩꯇꯩꯒꯤ ꯊꯥꯕꯜ ꯆꯣꯡꯕꯁꯦ꯫ ꯃꯩꯇꯩꯒꯤꯁꯦ꯫ ꯑꯣ꯫ 1, 2, 3, 4꯫ ꯌꯥꯔꯦ, ꯌꯥꯔꯦ, ꯌꯥꯔꯦ꯫ ꯌꯥꯝ ꯍꯩꯔꯦ, ꯌꯥꯝ ꯍꯩꯔꯦ꯫ ꯁꯤ ꯉꯥꯛꯇꯅꯦ ꯑꯩꯅ ꯍꯩꯔꯤꯁꯦ꯫ ꯑꯗꯣ, ꯏꯕꯨꯡꯉꯣꯗꯤ ꯒꯥꯔꯤ ꯄꯥꯏꯕꯁꯤ ꯀꯌꯥꯝ ꯀꯨꯏꯔꯦ? ꯒꯥꯔꯤꯒꯤ ꯄꯥꯏꯕꯗꯤ ꯑꯩꯗꯤ ꯑꯉꯥꯡ ꯑꯣꯏꯔꯤꯉꯩꯗꯒꯤ ꯄꯥꯏꯔꯦ꯫ ꯃꯤꯒꯤ ꯒꯥꯔꯤ ꯎꯕ ꯌꯥꯗꯦ, ꯑꯩꯗꯤ ꯇꯥꯞ ꯇꯥ ꯍꯦꯛꯇ ꯄꯥꯏꯕꯖꯥꯠꯅꯤ꯫ ꯀ꯭ꯔꯤꯁꯅ ꯖꯔꯃ ꯊꯧꯔꯥꯅꯤ ꯖꯔꯃꯅ ꯌꯣꯟꯕ ꯒꯥꯔꯤꯒꯁꯦ ꯑꯩꯗꯤ ꯇꯥꯞ ꯇꯥꯞ ꯄꯥꯏ ꯁꯥꯟꯅꯔꯦ꯫ ꯍꯥꯏ, ꯍꯥꯏ, ꯍꯥꯏ꯫ ꯑꯩꯅ ꯍꯪꯕꯗꯤ ꯑꯗꯨ ꯅꯠꯇꯦꯅꯦ꯫ ꯌꯦꯡꯉꯣꯏ, ꯅꯪ ꯒꯥꯔꯤ ꯊꯧꯕꯁꯦ ꯀꯌꯥꯝ ꯀꯨꯏꯔꯒꯦ ꯍꯩꯕ ꯍꯥꯏꯕ? ꯁꯤꯗꯤ ꯑꯩꯅ ꯍꯦꯛ ꯍꯩꯔꯛꯄꯗꯒꯤ ꯊꯧꯔꯦ꯫ ꯁꯤ꯫ ꯅꯪ ꯂꯥꯏꯁꯦꯟꯁꯇꯤ ꯄꯥꯏꯔꯕ꯭ꯔꯥ? ꯂꯥꯏꯁꯦꯟꯁꯀꯤ ꯋꯥꯗꯤ ꯄꯥꯏꯕꯒꯤ ꯆꯍꯤꯕꯨꯗꯤ ꯁꯨꯗ꯭ꯔꯤ, ꯑꯗꯨꯒ ꯄꯥꯏꯕꯒꯤ ꯃꯇꯝꯗꯤ ꯂꯣꯏꯔꯦ꯫ ꯀꯩꯅꯣꯅꯦ ꯍꯥꯏꯁꯤꯕꯣ? ꯑꯩ ꯒ꯭ꯌꯥꯟ ꯑꯃ ꯇꯥꯗ꯭ꯔꯦ꯫ ꯅꯉꯣꯟꯗꯕꯨ ꯀꯅꯥꯅ ꯂꯥꯏꯁꯦꯟꯁ ꯄꯤꯔꯤꯅꯣꯅꯦ? ꯂꯥꯏꯁꯦꯟꯁꯁꯦ ꯑꯩꯈꯣꯏꯒꯤ ꯗꯥꯏꯔꯦꯛꯇꯔ ꯃꯣꯇꯣꯔ ꯚꯦꯍꯤꯀꯜ ꯑꯇꯩꯗꯤ ꯀꯔꯤꯝ ꯂꯧꯗ꯭ꯔꯦ꯫ ꯑꯩꯅ ꯂꯧꯔꯤꯁꯤ ꯑꯩꯈꯣꯏ ꯀꯝꯄ꯭ꯌꯨꯇꯔꯗ ꯂꯧꯔꯦ꯫ ꯀꯔꯤꯅꯣ ꯍꯥꯏꯁꯤꯕꯨ? ꯁꯨꯞꯅꯇꯒꯤ ꯂꯨꯄꯥ 30ꯈꯛ ꯄꯤꯊꯣꯛꯑꯒ ꯂꯧꯔꯦ꯫ ꯃꯤꯡ ꯁꯠ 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 ꯂꯥꯏ ꯑꯣꯟꯊꯣꯛꯄ ꯌꯥꯔꯦ꯫ ꯑꯩꯈꯣꯏ ꯕꯥꯆꯧꯒꯤꯁꯨ ꯚꯦꯂꯤꯗ ꯂꯣꯏꯔꯒꯗꯤ ꯑꯩꯉꯣꯟꯗ ꯍꯥꯏꯕꯤꯔꯛꯑꯣ, ꯑꯩ ꯂꯧꯊꯣꯛꯆꯒꯦ꯫ ꯌꯥꯔꯦ, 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 ꯌꯥꯔꯦ꯫ ꯌꯦꯡꯉꯣ, ꯅꯪ ꯂꯥꯏꯔꯤꯛ ꯂꯥꯏꯁꯨꯗꯤ ꯀꯌꯥꯝ ꯇꯝꯃꯕ ꯌꯥ? ꯂꯥꯏꯔꯤꯛꯀꯤ ꯋꯥꯗꯤ ꯁꯝꯅ ꯍꯥꯏꯔꯕꯗ ꯑꯩꯗꯤ ꯑꯪꯒꯟꯋꯥꯗꯤꯗ ꯃꯥꯁꯇꯔ ꯂꯣꯏꯔꯕ ꯅꯨꯄꯥꯅꯤ꯫ Suppose, love is diamond, but money is nothing. Control of city police, nearby the Nimla Hotel, opposite Gandhi Avenue Road, Ukko Hotel, control of society in Manipur. ꯌꯥꯔꯦ, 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 ꯌꯥꯔꯦ꯫ ꯌꯥꯝ ꯍꯩꯔꯦ, ꯌꯥꯝ ꯍꯩꯔꯦ꯫ ꯌꯦꯡꯉꯣꯏ, ꯅꯪꯕꯨ ꯖꯒꯣꯏ ꯇꯝꯕꯤꯕ ꯍꯩ ꯍꯥꯏꯕ ꯅꯠꯇ꯭ꯔꯣ? ꯖꯒꯣꯏꯗꯤ ꯑꯩꯗꯤ ꯐꯥꯔꯁ ꯀ꯭ꯂꯥꯁꯅꯦ꯫ ꯑꯩꯗꯤ ꯖꯒꯣꯏꯁꯦ ꯍꯧꯖꯤꯛ ꯍꯧꯖꯤꯛꯁꯨ ꯑꯉꯥꯡ ꯑꯅꯤ ꯏꯆꯝ ꯆꯝꯅ ꯀꯟꯇ꯭ꯔꯣꯜꯗ ꯖꯒꯣꯏ ꯇꯝꯕꯤꯔꯤ꯫ ꯀꯟꯇ꯭ꯔꯣꯜꯗ? ꯀꯟꯇ꯭ꯔꯣꯜꯗ, ꯀꯟꯇ꯭ꯔꯣꯜꯗ꯫ ꯑꯣ, ꯍꯣ, ꯍꯣ, ꯍꯣ꯫ ꯌꯦꯡꯉꯣꯏ, ꯑꯩꯒꯤ ꯏꯆꯥꯅꯨꯄꯤ ꯑꯃ ꯂꯩ꯫ ꯃꯥꯒꯤ ꯇꯤꯆꯔ ꯗꯦꯗ ꯖꯒꯣꯏ ꯁꯥꯅꯤ ꯍꯥꯏ꯫ ꯑꯗꯣ ꯅꯪꯅ ꯁꯨꯇꯤ ꯂꯩꯕ ꯃꯇꯝꯗ ꯑꯩꯒꯤ ꯏꯆꯥꯗꯣ ꯖꯒꯣꯏ ꯈꯔ ꯈꯔ ꯇꯝꯕꯤꯌꯨꯅꯦꯀꯣ꯫ Yes, why not? ꯀꯔꯤꯒꯤ ꯌꯥꯔꯣꯏ? ꯁꯦ, ꯑꯩꯅ ꯍꯦꯛꯇ ꯇꯝꯊꯣꯛꯑ ꯂꯣꯏꯔꯦ ꯀꯩꯅꯣ꯫ ꯍꯧꯖꯤꯛ ꯂꯩꯕ꯭ꯔꯣ? ꯂꯩ, ꯂꯩ꯫ ꯀꯔꯤ? ꯉꯁꯥꯏ ꯅꯣꯏ ꯃꯦꯗꯥꯝꯅ ꯀꯧꯈꯤꯕ ꯅꯪꯒꯤ ꯃꯤꯡꯗꯨꯕꯨ? ꯑꯣ, ꯔꯤꯡꯇꯣꯟ꯫ ꯔꯤꯡꯇꯣꯟ꯫ ꯑꯁꯤ ꯏꯪꯂꯤꯁꯇ ꯍꯥꯏꯔꯒꯅ ꯇꯦꯅꯅꯦꯡ ꯇꯦꯡ, ꯇꯦꯅꯅꯦꯡ ꯇꯦꯡ, ꯇꯦꯅꯅꯦꯡ ꯇꯦꯡ꯫ ꯀꯩꯅꯣꯅꯦ ꯔꯤꯡꯇꯣꯟ ꯀꯥꯏꯅ? ꯁꯨꯃꯥꯏꯅ ꯇꯧꯕꯅꯦ ꯑꯩꯁꯦ꯫ ꯑꯩꯁꯦ ꯃꯣꯕꯥꯏꯜꯒꯤ ꯔꯤꯡꯇꯣꯟꯗ ꯈꯔ ꯉꯥꯎꯖꯕ꯫ ꯃꯤꯒꯤ ꯔꯤꯡꯇꯣꯟ ꯂꯥꯛꯄ ꯑꯩꯈꯣꯏ ꯊꯥꯕ ꯌꯥꯗꯦ꯫ ꯑꯩꯅ ꯆꯪꯖꯟ ꯆꯪꯖꯟ ꯁꯨꯝ ꯇꯥꯕ꯫ ꯑꯗꯨꯗ ꯃꯤꯌꯥꯝꯅ ꯑꯩꯁꯦ ꯔꯤꯡꯇꯣꯟꯗ ꯈꯔ ꯉꯥꯎꯏ, ꯔꯤꯡꯇꯣꯟꯗ ꯈꯤꯇꯪ ꯆꯣꯞꯆꯩꯌꯦꯅ ꯑꯩꯒꯤ ꯃꯤꯡꯁꯦ ꯔꯤꯡꯇꯣꯟ ꯍꯥꯏꯅ ꯈꯪꯅꯕ꯫ ꯑꯗꯣ ꯕꯥꯆꯧ, ꯑꯁꯦꯡꯕꯒꯤꯗꯤ ꯑꯩꯒꯤ ꯃꯤꯡꯁꯦ ꯈꯣꯃꯩ ꯀꯧꯋꯦ, ꯈꯣꯃꯩ꯫ ꯑꯗꯣ ꯐꯔꯦ, ꯐꯔꯦ꯫ ꯌꯦꯡꯉꯣꯏ, ꯅꯪꯒꯤ ꯃꯦꯗꯥꯝꯅ ꯅꯉꯣꯟꯗ ꯔꯤꯡꯇꯣꯟ ꯑꯅ ꯀꯧꯕ ꯑꯗꯨꯃꯥꯏꯅ ꯑꯩꯁꯨ ꯔꯤꯡꯇꯣꯟ ꯑꯅ ꯀꯧꯔꯒꯦꯀꯣ꯫ Yes, you are calling me my name, half pant and long pant, underpant. Yes, okay, okay, okay. Yeah, yes, okay. ꯌꯥꯝ ꯅꯨꯡꯉꯥꯏꯔꯦ ꯁꯤꯗꯤ꯫ Okay, okay. ꯑꯩ ꯏꯆꯥꯅꯨꯄꯤꯗꯣ ꯑꯩꯈꯣꯏꯒꯤ ꯀꯜꯆꯔꯗ ꯕꯦꯁ ꯇꯧꯕ, ꯕꯦꯁ ꯇꯧꯕ꯫ ꯌꯥꯝ ꯊꯛꯁꯤ ꯈꯥꯁꯤ ꯅꯥꯏꯅ ꯖꯒꯣꯏꯁꯦ ꯅꯤꯡꯊꯤꯅ ꯇꯝꯕꯤꯒꯗꯕꯅꯤꯀꯣ꯫ ꯅꯤꯡꯊꯤ ꯇꯝꯕꯤꯕ ꯍꯥꯏꯕꯨ ꯑꯩꯗꯤ ꯕꯥꯆꯧ ꯊꯥꯖꯗꯕ ꯋꯥꯅꯦ꯫ ꯑꯩꯁꯦ ꯑꯣꯜ ꯏꯟꯗꯤꯌꯥ ꯔꯦꯗꯤꯑꯣꯒꯤ ꯑꯦꯄ꯭ꯔꯨꯞ ꯑꯥꯔꯇꯤꯁꯅꯦ ꯖꯒꯣꯏꯒꯤꯗꯃꯛꯇ꯫ ꯑꯣ, ꯍꯣ, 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 ꯍꯣ꯫ ꯂꯩꯖꯔꯝꯒꯦ ꯌꯥꯅꯤ꯫ ꯄꯨꯔꯥ ꯉꯥꯎꯔꯦ꯫ ꯉꯥꯎꯕꯕꯨ ꯑꯣꯏꯅ ꯂꯣꯟꯖꯟꯕ ꯏꯪꯂꯤꯁꯇꯨꯗ ꯃꯥ ꯄꯨꯔꯥ ꯉꯥꯎꯔꯦ꯫ ꯃꯥꯗꯤ ꯇꯣꯛꯊꯣꯛꯈ꯭ꯔꯣ, ꯑꯩ ꯂꯣꯟꯈ꯭ꯔꯤꯗꯣ ꯑꯩ ꯀꯩꯅꯣ ꯒ꯭ꯌꯥꯟ ꯃꯦꯟ ꯇꯥꯗꯦ ꯏꯊꯟꯗ꯫ ꯑꯁꯤ ꯑꯩ ꯀꯔꯤꯅꯣ? ꯑꯩ ꯈꯪꯗꯦ꯫ ꯍꯟꯗꯛꯀ ꯊꯣꯛꯂꯛꯑꯗꯤ ꯑꯩꯅ ꯍꯥꯏꯗꯣꯏꯁꯦ, Armed Forces Special Power Act dedicated to Luwang ꯁꯃꯨꯡ ꯀꯥꯏꯅ ꯍꯥꯏꯖꯤꯜꯂꯅꯦꯕ ꯑꯩꯗꯤ ꯍꯦꯛꯇ꯫ ꯁꯦ, ꯁꯦ꯫ ꯄꯣꯠꯇꯤ, ꯃꯊꯛ ꯊꯣꯛꯂꯛꯏ꯫ ꯀꯥꯏ ꯆꯠꯈ꯭ꯔꯖꯥꯠꯅꯣ ꯈꯪꯗꯦ ꯋꯥꯅꯤ꯫ ꯑꯩꯅ ꯍꯥꯏꯔꯦ, ꯁꯝ ꯋꯥꯟ ꯐꯣꯔ ꯕꯥꯆꯧ! ꯀꯅꯥꯅꯣ ꯃꯤ ꯑꯃ ꯂꯥꯛꯑꯦ ꯍꯥꯏꯗꯣ? ꯆꯞ ꯌꯨꯡꯗꯅ꯫ ꯂꯥꯛꯑꯣ, ꯆꯪꯉꯁꯦ꯫ ꯂꯥꯛꯑꯣꯍꯦ! ꯂꯥꯛꯑꯣ! ꯅꯨꯡꯁꯥꯁꯤꯅ ꯃꯔꯣꯟ ꯑꯃ ꯁꯥꯕꯅꯦ꯫ ꯍꯩꯃꯥ, ꯀꯩꯅꯣ ꯇꯧꯔꯤꯁꯤꯗꯤ ꯄꯥꯟ ꯗꯨꯀꯥꯟ ꯃꯃꯥꯡ ꯃꯌꯥꯝꯁꯤꯗ? ꯇꯂꯞ ꯆꯥꯔꯦ, ꯆꯨꯔꯨꯞ ꯊꯛꯑꯦ, ꯀ꯭ꯋꯥ ꯆꯥꯔꯦ, ꯂꯩꯔꯤꯕ ꯗꯁꯕꯤꯟꯁꯤꯗ ꯂꯪꯁꯤꯟꯕ ꯀꯩꯗꯧꯒꯦꯕ? ꯄꯥꯟ ꯗꯨꯀꯥꯟ ꯃꯃꯥꯡꯁꯤꯗ ꯄꯨꯡꯆꯥꯏ ꯍꯦꯛꯇ ꯆꯈꯥꯏꯔꯝꯕ꯫ ꯍꯧꯖꯤꯛꯀꯥꯟꯒꯤ ꯑꯉꯥꯡ ꯅꯨꯄꯥ ꯃꯆꯥꯁꯤꯡꯁꯤꯅ ꯃꯔꯣꯟ ꯑꯃꯅꯦ ꯃꯊꯣꯡ ꯆꯥꯈꯤꯗꯕꯁꯤꯅ꯫ ꯅꯣꯡꯃꯒꯤ ꯆꯔꯥ ꯇꯥꯔꯗꯤ ꯍꯤꯡꯖꯕ ꯁꯤꯗꯅꯦ꯫ ꯄꯦꯜꯂꯕꯅꯤꯗ꯫ ꯑꯁ, ꯇꯧꯔꯤꯕ ꯃꯌꯥꯝꯁꯦ ꯂꯣꯏ ꯆꯈꯥꯏꯔꯝꯃꯤꯕꯁꯤꯕꯨ꯫ ꯅꯃꯥꯟꯅꯕꯤꯕꯨ ꯆꯥꯟꯕꯤꯌꯨꯀꯣ꯫ ꯅꯥꯄꯒꯤ ꯅꯥꯆꯣꯝꯁꯨ ꯍꯦꯟꯗꯦ, ꯃꯦꯃꯤꯁꯥꯒꯤ ꯃꯥꯏꯊꯣꯡꯅꯁꯨ ꯋꯥꯠꯇꯦ꯫ ꯃꯣꯕꯥꯏꯜꯗ ꯇꯥꯕ ꯈꯣꯟꯖꯦꯜꯅꯒ ꯐꯖꯕꯁꯤꯗꯤ ꯀꯔꯤꯗ ꯆꯥꯡꯗꯝꯅꯔꯨꯅꯤ, ꯍꯥ? ꯑꯁ, ꯀꯗꯥꯏꯗꯒꯤ, ꯀꯗꯥꯏꯗꯒꯤ ꯇꯥꯃꯣꯅ ꯄꯪꯊꯥ ꯊꯥꯒꯠꯄꯤꯔꯦ꯫ ꯅꯥꯆꯣꯝꯗ ꯇꯥꯡꯖꯕꯤ ꯏꯇꯧꯅꯦ꯫ ꯏꯃꯥꯏꯁꯤꯗꯤ ꯄꯨꯕ ꯏꯀꯥꯏꯗꯕꯒꯤ ꯄꯨꯗꯨꯅ ꯆꯠꯂꯤꯕꯗꯨꯅꯤꯗ, ꯇꯥꯃꯣ꯫ ꯐꯖꯕꯤꯅ ꯐꯖꯗꯕꯤ ꯁꯥꯕꯁꯤꯗꯤ ꯎꯔꯤꯕ ꯃꯤꯁꯨ ꯑꯗꯨꯝ ꯏꯀꯥꯏꯖꯩ꯫ ꯋꯥꯊꯤ ꯉꯥꯡꯗꯅ ꯂꯩꯔꯅꯣ꯫ ꯀ꯭ꯋꯥ ꯃꯇꯞ ꯀꯌꯥ ꯁꯦꯝꯖꯔꯛꯑꯣ ꯍꯥꯏꯅꯣ? ꯍꯥ? ꯀ꯭ꯋꯥ ꯁꯦꯝꯃꯛꯑꯒꯦꯀꯣ꯫ ꯁꯪꯕꯥꯟ ꯃꯆꯨꯒꯤ ꯏꯁꯤꯡꯅ ꯆꯣꯠꯂꯕ ꯄ꯭ꯔꯦꯛ ꯄ꯭ꯔꯦꯛ ꯂꯥꯎꯕ ꯊꯥ ꯊꯥ ꯂꯥꯎꯕ꯫ ꯁꯪꯕꯥꯟ ꯃꯆꯨꯒꯤ ꯏꯁꯤꯡꯅ ꯆꯣꯠꯂꯕ ꯄ꯭ꯔꯦꯛ ꯄ꯭ꯔꯦꯛ ꯂꯥꯎꯕ ꯊꯥ ꯊꯥ ꯂꯥꯎꯕ ꯏꯕꯦꯝꯃꯒꯤ ꯃꯥꯏꯊꯣꯡ ꯃꯥꯟꯕ, ꯏꯕꯦꯝꯃꯒꯤ ꯃꯥꯏꯊꯣꯡ ꯃꯥꯟꯕ ꯃꯤꯠꯊꯥ ꯃꯅꯥ ꯅꯧꯔꯤꯕꯤ ꯈꯨꯠꯁꯥꯅ ꯇꯩꯔꯤꯕꯁꯨꯅꯨ꯫ ꯉꯥꯏ ꯉꯝꯗ꯭ꯔꯦ ꯊꯃꯣꯏꯁꯦ ꯈꯧꯔꯥꯡꯂ ꯃꯍꯥꯎ, ꯉꯥꯏ ꯉꯝꯗ꯭ꯔꯦ ꯊꯃꯣꯏꯁꯦ ꯈꯧꯔꯥꯡꯂ ꯃꯍꯥꯎ꯫ ꯁꯪꯕꯥꯟ ꯃꯆꯨꯒꯤ ꯏꯁꯤꯡꯅ ꯆꯣꯠꯂꯕ ꯄ꯭ꯔꯦꯛ ꯄ꯭ꯔꯦꯛ ꯂꯥꯎꯕ ꯊꯥ ꯊꯥ ꯂꯥꯎꯕ꯫ ꯃꯤꯠꯊꯥ ꯃꯅꯥ ꯅꯠꯆꯗꯦ, ꯃꯩꯇꯩ ꯃꯅꯥꯅꯤ ꯌꯣꯟꯖꯔꯤꯕ꯫ ꯃꯤꯠꯊꯥ ꯃꯅꯥ ꯅꯠꯆꯗꯦ, ꯃꯩꯇꯩ ꯃꯅꯥꯅꯤ ꯌꯣꯟꯖꯔꯤꯕ꯫ ꯖꯗꯥ ꯌꯣꯟꯕ ꯇꯣꯛꯆꯔꯦ, ꯖꯗꯥ ꯌꯣꯟꯕ ꯇꯣꯛꯆꯔꯦ, ꯃꯩꯇꯩ ꯃꯅꯥꯅꯤ ꯍꯥꯞꯆꯔꯤꯕ, ꯃꯩꯇꯩ ꯃꯅꯥꯅꯤ ꯍꯥꯞꯆꯔꯤꯕ꯫ ꯅꯆꯥ ꯃꯄꯥꯟ ꯇꯥꯡꯗꯨꯅ ꯍꯤꯡꯗ ꯌꯥꯗ ꯌꯣꯟꯖꯕꯅꯤ, ꯍꯤꯡꯗ ꯌꯥꯗ ꯌꯣꯟꯖꯕꯅꯤ꯫ ꯐꯨꯔꯤꯠ ꯈꯥꯎꯗꯤ ꯂꯨꯄꯥꯅ ꯆꯣꯡꯊꯈ꯭ꯔꯦ ꯅꯅꯥꯛꯇ, ꯐꯨꯔꯤꯠ ꯈꯥꯎꯗꯤ ꯂꯨꯄꯥꯅ ꯆꯣꯡꯊꯈ꯭ꯔꯦ ꯅꯅꯥꯛꯇ꯫ ꯏꯪꯈꯪ ꯀꯦꯜꯂꯕꯤ ꯂꯩꯔꯥꯡꯅꯤ ꯈꯟꯖꯔꯦ꯫ ꯂꯨꯄꯥꯅ ꯆꯣꯡꯊꯈ꯭ꯔꯦ ꯅꯅꯥꯛꯇ꯫ ꯇꯤꯡꯈꯪ ꯀꯦꯜꯂꯕꯤ ꯂꯩꯔꯥꯡꯅꯤ ꯈꯟꯖꯔꯦ꯫ ꯏꯕꯨꯡꯉꯣ ꯃꯃꯥꯅꯤ ꯈꯟꯕꯗ ꯆꯥꯛꯆꯩꯗꯣ, ꯏꯕꯨꯡꯉꯣ ꯃꯃꯥꯅꯤ ꯈꯟꯕꯗ ꯆꯥꯛꯆꯩꯗꯣ꯫ ꯂꯩꯅꯝꯗꯤ ꯂꯧꯕꯤꯈꯣ, ꯂꯩꯍꯤꯗꯤ ꯄꯤꯖꯔꯣꯏ꯫ ꯇꯥꯏꯕꯪꯒꯤ ꯃꯤꯅꯣ ꯉꯥꯛꯆꯕ ꯉꯝꯖꯔꯣꯏ꯫ ꯂꯩꯅꯝꯗꯤ ꯂꯧꯕꯤꯈꯣ, ꯂꯩꯍꯤꯗꯤ ꯄꯤꯖꯔꯣꯏ꯫ ꯇꯥꯏꯕꯪꯒꯤ ꯃꯤꯅꯣ ꯉꯥꯛꯆꯕ ꯉꯝꯖꯔꯣꯏ꯫ ꯂꯩꯍꯤ ꯀꯪꯂꯕ, ꯑꯣ ꯂꯩꯔꯥꯡꯅꯤ, ꯑꯣ ꯂꯩꯔꯥꯡꯅꯤ꯫ ꯂꯩꯇꯦꯡꯕ ꯌꯥꯎꯗꯅ ꯐꯖꯕꯤ ꯅꯍꯥꯛꯁꯦ, ꯂꯩꯇꯦꯡꯕ ꯌꯥꯎꯗꯅ ꯐꯖꯕꯤ ꯅꯍꯥꯛꯁꯦ, ꯅꯥꯄꯜꯒꯤ ꯁꯝꯕꯜ ꯆꯦꯠꯅ ꯈꯥꯕꯤꯅꯨ, ꯅꯥꯄꯜꯒꯤ ꯁꯝꯕꯜ ꯆꯦꯠꯅ ꯈꯥꯕꯤꯅꯨ, ꯊꯃꯣꯏꯕꯨ ꯁꯦꯡꯂꯕ ꯀꯨꯟꯗꯣꯗꯤ ꯂꯣꯏ ꯅꯥꯏꯗꯦ, ꯑꯣ ꯂꯣꯏ ꯅꯥꯏꯗꯦ, ꯑꯣ ꯂꯣꯏ ꯅꯥꯏꯗꯦ, ꯑꯣ ꯂꯣꯏ ꯅꯥꯏꯗꯦ꯫ ꯊꯝꯃꯣꯅ ꯁꯣꯝꯗ ꯃꯣꯟꯗꯥ ꯅꯨꯡꯉꯥꯏꯔꯤꯉꯩꯗꯅꯦ, ꯍꯣꯔꯦꯟ ꯌꯨꯝꯗ ꯏꯆꯦꯅ ꯑꯃꯨꯛ ꯊꯣꯡ ꯍꯥꯡꯉꯣꯏꯀꯣ꯫ ꯈꯪꯖꯗ ꯏꯕꯦꯝꯃ, ꯏꯆꯥ ꯆꯥꯎꯔꯦꯅ ꯀꯧꯏ꯫ ꯏꯟꯖꯤꯅꯤꯌꯥꯔ ꯆꯦꯛ ꯏꯔꯛꯇꯕꯒꯤ ꯁꯥꯎꯒꯦꯅ ꯈꯜꯂꯨꯏ꯫ ꯅꯪꯒꯤ ꯅꯣꯛꯐꯦꯠ ꯅꯣꯛꯐꯦꯠꯇ ꯑꯩꯒꯤ ꯊꯃꯣꯏꯁꯦ ꯎꯟ ꯃꯇꯨꯝ ꯇꯥꯕꯗꯧꯅ ꯁꯔ ꯂꯥꯎꯅ ꯏꯪꯊꯈꯤ꯫ ꯑꯣ, ꯅꯨꯡꯁꯥꯒꯤ ꯃꯩꯁꯥꯁꯦ ꯗꯤꯜꯂꯤ ꯕꯣꯝꯕꯦꯒ ꯆꯞ ꯃꯥꯟꯅꯔꯕꯅꯤꯀꯣ꯫ ꯅꯨꯡꯁꯥꯒꯤ ꯃꯩꯁꯥꯗ ꯅꯠꯇꯤꯌꯦ, ꯅꯪꯒꯤ ꯄꯥꯟ ꯗꯨꯀꯥꯟ ꯃꯃꯥꯡꯁꯦ ꯗꯦꯜꯂꯤꯒꯤ ꯅꯦꯍꯔꯨ ꯄꯥꯔꯛꯀ ꯆꯞ ꯃꯥꯟꯅꯅ ꯎꯔꯤꯕꯅꯤ, ꯈꯪꯕ꯭ꯔꯥ? ꯀꯩꯅꯣ, ꯈꯨꯠꯇ ꯂꯩ ꯐꯖꯕ ꯑꯃ ꯄꯥꯏꯗꯨꯃꯛꯇꯗ ꯂꯥꯏꯗ ꯀꯠꯅꯅꯕ ꯑꯅꯧꯕ ꯁꯤꯡꯉꯦꯜ ꯑꯃꯨꯛ ꯊꯤꯕꯤꯔꯤꯗꯤ? ꯋꯥꯔꯤ ꯑꯣꯏꯅ ꯁꯨꯝ ꯅꯨꯡꯉꯥꯏꯕꯗꯤ ꯌꯥꯏ, ꯊꯕꯛꯇꯤ ꯄꯥꯎꯁꯦ ꯌꯧꯅꯈꯤꯅꯤ꯫ ꯏꯀꯥꯏꯖꯗ꯭ꯔꯣ? ꯃꯦꯝꯃꯅ ꯃꯦꯝꯃꯅꯤ, ꯏꯕꯦꯝꯃꯅ ꯏꯕꯦꯝꯃꯅꯤ꯫ ꯏꯆꯦꯒ ꯏꯅꯥꯎꯒ ꯀꯥ ꯄꯨꯟꯗ꯭ꯔꯕꯁꯨ ꯍꯤꯡꯃꯤꯟꯅꯕꯗꯤ ꯑꯄꯨꯟꯕꯒꯤ ꯃꯁꯛꯅꯤ꯫ ꯅꯨꯡꯕꯨ ꯅꯨꯡꯁꯤꯅꯔꯕꯗꯤ ꯍꯨꯏꯒ ꯍꯧꯗꯣꯡ ꯐꯥꯎꯕ ꯃꯔꯨꯞ ꯑꯣꯏꯔꯤꯗꯨꯗꯤ꯫ ꯑꯁ, ꯇꯥꯃꯣꯒꯤꯁꯤꯗꯤ ꯑꯋꯣꯏ ꯇꯥꯅꯀꯤ ꯒꯤꯔꯤ ꯒꯤꯔꯤ ꯍꯦꯛꯇ ꯇꯛꯁꯜꯂꯛꯏꯀꯣ꯫ ꯑꯁ, ꯍꯟꯅ ꯇꯛꯂ ꯐꯥꯎꯕꯗ ꯃꯆꯨ ꯁꯦꯡꯉꯨ ꯌꯥꯗ꯭ꯔꯕ ꯏꯕꯦꯝꯃꯒꯤ ꯊꯃꯣꯏ ꯆꯀ꯭ꯔꯤꯗꯨꯕꯨ ꯑꯈꯥꯡ ꯀꯟꯕꯤ ꯇꯥꯎꯊꯕꯤ ꯐꯧ ꯑꯣꯏꯗꯨꯅ ꯇꯧꯔꯤꯕ ꯖꯥꯠꯂꯥ, ꯅꯠꯇ꯭ꯔꯒꯅ ꯃꯌꯥ ꯀꯨꯝꯗꯨꯅ ꯇꯧꯔꯤꯕ ꯖꯥꯠꯂꯣ? ꯑꯣ, ꯄꯥꯟ ꯗꯨꯀꯥꯟꯁꯦ ꯃꯩ ꯃꯝꯍꯟꯕ ꯉꯥꯜꯍꯟꯕ ꯌꯥꯕ ꯔꯦꯁꯇꯨꯔꯦꯟꯃꯛꯇꯤ ꯅꯠꯇ꯭ꯔꯕꯅꯤꯅ꯫ ꯑꯁ꯫ ꯑꯣ, ꯅꯨꯃꯤꯠ ꯇꯥꯕ ꯍꯦꯛ ꯉꯥꯏꯔꯣ꯫ ꯕꯦꯕꯤꯆꯥ, ꯅꯪꯁꯤꯗꯤ ꯍꯨꯟꯕꯗ ꯋꯥꯠꯇꯕ ꯂꯩꯇꯨꯝꯒꯨꯝꯕꯅꯦꯍꯦ꯫ ꯑꯣ, ꯇꯥꯃꯣꯅ ꯍꯨꯜꯂꯛꯏꯗꯨꯅ ꯂꯩꯇꯨꯝ꯫ ꯅꯆꯟꯅ ꯂꯪꯖꯔꯤꯗꯨꯅ ꯀꯣꯝꯂꯥꯅꯤ꯫ ꯕꯦꯕꯤꯆꯥ, ꯕꯦꯕꯤꯆꯥ, ꯕꯦꯕꯤꯆꯥ꯫ ꯀꯩꯅꯣ? ꯁꯤ ꯂꯥꯎꯅꯦ꯫ ꯀꯩꯅꯣ ꯁꯨꯝ ꯍꯥꯏꯌꯨꯍꯦ꯫ ꯁꯤꯗ ꯂꯥꯛꯑꯣ, ꯑꯝꯇ ꯍꯥꯏꯒꯦ ꯂꯥꯛꯑꯣꯕ꯫ ꯑꯁ, ꯀꯩꯅꯣꯕ? ꯑꯁ, ꯂꯥꯛꯑꯣ, ꯑꯝꯇ ꯍꯥꯏꯒꯦ ꯂꯥꯛꯑꯣ ꯍꯥꯏꯕꯅꯦ꯫ ꯀꯩꯅꯣꯗꯤ? ꯀꯩꯅꯣꯕ? ꯁꯤ, ꯇꯥꯃꯣ꯫ ꯑꯁ, ꯑꯝꯇ ꯉꯥꯏꯈꯣꯕ꯫ ꯀꯩꯅꯣ ꯁꯤ ꯍꯥꯏꯌꯣꯕ꯫ ꯑꯗꯣ ꯉꯥꯏꯈꯣꯕ, ꯅꯣꯏꯒꯤ ꯑꯃꯗꯨꯕꯨ ꯍꯜꯂꯛꯈꯤꯗ꯭ꯔꯕ ꯅꯠꯇ꯭ꯔꯣ? ꯇꯥꯃꯣ, ꯑꯩꯅ ꯏꯄꯥꯝꯁꯤꯗ ꯂꯩꯔꯕꯅꯤꯅ ꯃꯥꯅ ꯌꯨꯝꯗ ꯍꯜꯂꯛꯏ ꯍꯜꯂꯛꯇꯦ ꯍꯥꯏꯕꯗꯨꯗꯤ ꯑꯩ ꯀꯨꯞꯅ ꯈꯪꯗ꯭ꯔꯦꯗ꯫ ꯑꯗꯣ ꯃꯥꯅ ꯀꯔꯤꯒꯨꯝꯕ ꯅꯪꯒꯤ ꯅꯅꯥꯛꯇ ꯁꯨꯡꯂꯥꯛꯄꯨ ꯂꯥꯛꯈꯤꯗ꯭ꯔꯗꯤ ꯀꯩꯗꯧꯕ ꯇꯥꯕ? ꯂꯥꯛꯇꯧ ꯃꯥꯟꯗꯦ꯫ ꯃꯥꯒꯤ ꯆꯨꯝꯅ ꯂꯥꯛꯈꯤꯕ ꯄꯨꯟꯁꯤ ꯈꯣꯡꯆꯠ ꯑꯩꯈꯣꯏꯅ ꯂꯥꯜꯍꯟꯈꯤ꯫ ꯏꯀꯥꯏ ꯉꯥꯛꯇꯒꯤ ꯑꯩ ꯌꯨꯝ ꯑꯗꯨ ꯊꯥꯗꯣꯔꯛꯈꯤ꯫ ꯄꯤꯛꯂꯤꯕ ꯏꯆꯥꯕꯨ ꯄꯨꯗꯨꯅ ꯂꯥꯛꯂꯤꯕꯁꯤꯅ ꯑꯩ ꯃꯉꯣꯟꯗꯒꯤ ꯄꯨꯟꯁꯤ ꯆꯨꯞꯄꯒꯤ ꯂꯥꯞꯅꯔꯒꯦ ꯍꯥꯏꯅ ꯈꯟꯈꯤꯕꯗꯤ ꯅꯠꯇꯦ, ꯇꯥꯃꯣ꯫ ꯑꯗꯣ ꯕꯦꯕꯤꯆꯥ, ꯀꯔꯤꯒꯨꯝꯕ ꯃꯥꯅ ꯅꯪꯒꯤ ꯅꯥꯛꯇ ꯁꯨꯡꯂꯥꯛ ꯂꯥꯛꯈꯤꯗ꯭ꯔꯗꯤ ꯅꯪꯗꯤ ꯀꯝꯗꯧ ꯇꯥꯕ? ꯃꯥ ꯅꯨꯄꯥꯅꯦ꯫ ꯍꯤꯡꯕ ꯀꯧꯕ ꯂꯥꯟꯕꯨꯡꯗꯨꯗꯒꯤ ꯃꯥ ꯅꯣꯡꯃꯗꯤ ꯁꯣꯏꯗꯅ ꯃꯥꯏ ꯄꯥꯛꯇꯨꯅ ꯍꯜꯂꯛꯄ꯭ꯔꯥ ꯍꯥꯏꯗꯨꯅ ꯑꯩ ꯉꯁꯤꯁꯨ ꯉꯥꯏꯔꯤꯌꯦ, ꯇꯥꯃꯣ꯫ ꯑꯁ, ꯂꯪꯊꯣꯛꯈ꯭ꯔꯣꯗ, ꯀꯩ ꯀꯥꯟꯅꯕ ꯕꯦꯕꯤꯆꯥ, ꯑꯃꯟꯕ ꯆꯔꯩꯗꯨꯕꯣ? ꯀꯩꯗꯧꯅꯗꯣꯏꯅꯣ? ꯁꯦ, ꯇꯅꯧ ꯇꯅꯧꯔꯕꯤ, ꯐꯖꯔꯕꯤ ꯅꯪꯒꯤ ꯃꯥꯏꯊꯣꯡꯗ ꯆꯍꯤꯅ ꯅꯝꯕ ꯄꯣꯗꯨꯅ ꯆꯠꯈꯤꯅꯤ, ꯄꯥꯝꯃꯨꯗ꯭ꯔꯣ? ꯁꯦ, ꯀꯥꯔꯕꯣꯠꯇ ꯁꯦ, ꯄꯩꯁꯥ, ꯁꯦ, ꯄꯩꯁꯥ꯫ ꯁꯦ, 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 ꯁꯦ ꯄꯥꯏꯁꯜꯂꯣ꯫ ꯈꯨꯂꯥꯡꯈꯥꯡꯁꯤꯗ ꯑꯁꯣꯏꯕꯒ ꯑꯝꯇ ꯌꯥꯎꯗꯦꯗ꯫ ꯁꯦ꯫ ꯑꯩꯅꯕꯨ ꯅꯉꯣꯟꯗ ꯄꯩꯁꯥ ꯑꯁꯣꯏꯕ ꯍꯜꯂꯛꯇꯕ ꯌꯥꯗꯦ ꯑꯣ, ꯇꯥꯃꯣꯅꯅꯦ, ꯃꯄꯥꯛ ꯃꯄꯥꯛ ꯍꯦꯛꯇ ꯊꯥꯗꯔꯛꯄꯁꯤꯗ ꯅꯆꯟꯗꯤ ꯀꯔꯤ ꯍꯥꯏꯗꯧꯅꯣ ꯍꯥꯏꯐꯝ ꯑꯝꯇ ꯈꯪꯗ꯭ꯔꯦꯗ꯫ ꯑꯁ, ꯑꯗꯨꯒꯤ ꯋꯥꯕꯨꯗꯤ ꯕꯦꯕꯤꯆꯥ, ꯑꯩꯒꯤꯁꯦ ꯅꯪꯁꯦ, ꯑꯩꯒꯤ ꯄꯩꯁꯥ ꯃꯌꯥꯝꯁꯤꯅꯅꯦ, ꯅꯪꯁꯦ ꯄꯨꯂꯞ ꯑꯃꯨꯛꯇ ꯀꯨꯞꯀꯦꯅ ꯈꯜꯂꯤꯕꯅꯤ꯫ ꯅꯪꯅ ꯁꯝꯕꯟꯁꯦ ꯄꯪꯀꯥꯗ ꯀꯥꯕꯁꯦ ꯈꯣꯡꯁꯦ ꯊꯥꯡꯖꯤꯟ ꯌꯥꯗ ꯇꯧꯔꯤꯃꯤꯅꯦ꯫ ꯌꯥꯝ ꯃꯥꯜꯂꯤꯀꯣ꯫ ꯁꯦ, ꯀꯔꯝꯕꯗ ꯁꯤ? ꯁꯦ, ꯁꯤ ꯄꯨꯂꯞ ꯄꯥꯏꯁꯦ, ꯁꯦ, ꯁꯦ꯫ ꯌꯥꯔꯅꯦꯕ, ꯇꯥꯃꯣ, ꯁꯦ꯫ ꯑꯁ, ꯁꯦ, ꯅꯪ ꯌꯥꯗ꯭ꯔꯦ, ꯁꯤ ꯄꯨꯂꯞ꯫ ꯇꯥꯃꯣ, ꯑꯁ, ꯌꯥꯔꯅꯦꯕ꯫ ꯄꯥꯏꯁꯜꯂꯨ, ꯁꯦ꯫ ꯑꯗꯨꯃꯥꯏꯅꯗꯤ ꯇꯧꯅꯨ꯫ ꯂꯝꯕꯤꯗ ꯆꯠꯂꯤꯕ ꯃꯤꯅ ꯎꯔꯒ ꯑꯩꯕꯨ ꯀꯔꯤ ꯍꯥꯏꯅꯅꯤ? ꯍꯤꯡꯅꯕꯒꯤ ꯁꯨꯝ ꯌꯥꯅ ꯌꯥꯅꯕ ꯇꯤꯟꯅꯕꯒꯤ ꯋꯥꯅꯤ꯫ ꯑꯩ ꯑꯅꯧꯕ ꯀꯥꯏꯗꯣꯡ ꯄꯥꯝꯖꯕꯗꯤ ꯅꯠꯆꯗꯦ꯫ ꯅꯆꯟꯃꯛꯅꯤ ꯈꯜꯂꯨ, ꯀꯩꯗꯧꯒꯦ? ꯑꯁ, ꯃꯦꯝꯆꯥ, ꯅꯪꯒꯤ ꯃꯣꯕꯥꯏꯜꯒꯤ ꯃꯦꯁꯦꯖꯇ ꯑꯍꯤꯡ ꯇꯨꯝꯍꯟꯗ꯭ꯔꯕ ꯑꯩꯁꯤ ꯈꯣꯏ ꯍꯥꯞꯇꯅ ꯊꯥꯔꯛꯄ ꯈꯣꯏꯆꯥꯛꯇꯤ ꯑꯣꯏꯍꯟꯒꯅꯨꯗ, ꯃꯦꯝꯆꯥ꯫ ꯏꯃꯥ, ꯀꯩꯅꯣ ꯇꯧꯏꯁꯤꯗꯤ? ꯇꯥꯃꯣ, ꯕꯖꯥꯔꯁꯤꯗꯤ ꯕꯣꯝ ꯄꯣꯈꯥꯏꯕ ꯃꯥꯜꯂꯦ꯫ ꯃꯤ ꯄꯨꯝꯅꯃꯛ ꯗꯨꯀꯥꯟ ꯊꯣꯡ ꯂꯣꯏ ꯂꯣꯟꯅꯈ꯭ꯔꯦ, ꯇꯥꯃꯣ꯫ ꯀꯃꯥꯏ ꯇꯧꯅꯤ? ꯇꯥꯃꯣ, ꯑꯩ ꯗꯨꯀꯥꯟꯁꯦ ꯊꯣꯡ ꯂꯣꯟꯁꯤꯜꯂꯒꯦ꯫ ꯁꯦ, ꯅꯪ ꯂꯣꯟꯁꯤꯜꯂꯣ꯫ ꯅꯪ ꯗꯨꯀꯥꯟ ꯂꯣꯟꯁꯤꯜꯂꯣ, ꯑꯩ ꯆꯠꯂꯒꯦꯀꯣ꯫ ꯑꯩ ꯆꯠꯂꯦ, ꯑꯩ ꯆꯠꯂꯦ, ꯑꯩ ꯆꯠꯂꯦ꯫ ꯕꯖꯥꯔꯗ ꯕꯣꯝ ꯄꯣꯈꯥꯏꯔꯦ, ꯕꯣꯝ ꯄꯣꯈꯥꯏꯔꯦ꯫ ꯑꯁ, ꯀꯃꯥꯏ ꯇꯧꯅꯤ ꯇꯧꯏꯁꯤꯗꯤ? ꯍꯥꯏ, ꯕꯦꯝꯆꯥ, ꯑꯩ ꯍꯣꯔꯦꯟ, ꯁꯦ, ꯇꯨ, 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 ꯁꯦ, ꯑꯩ ꯍꯣꯔꯦꯟ ꯑꯍꯤꯡꯗꯣ ꯑꯩ ꯃꯦꯁꯦꯖ ꯊꯥꯔꯛꯀꯦꯀꯣ, ꯃꯦꯁꯦꯖ꯫ ꯑꯩ ꯆꯠꯂꯦ, ꯑꯩ ꯆꯠꯂꯦ꯫ ꯍꯣꯏ, ꯇꯥꯃꯣ꯫ ꯇꯥꯃꯣ꯫ ꯇꯥꯃꯣꯅ ꯍꯣꯔꯦꯟ ꯃꯦꯁꯦꯖ ꯊꯥꯔꯛꯑꯕ ꯇꯥꯃꯣꯕꯨ ꯅꯣꯡꯃꯩꯅ ꯄꯥꯟꯗ꯭ꯔꯦ ꯍꯥꯏꯅ ꯂꯧꯗꯣꯏꯅꯤꯀꯣ꯫ ꯀꯔꯤꯒꯨꯝꯕ ꯅꯆꯟꯅ ꯃꯦꯁꯦꯖꯇꯣ ꯍꯦꯛ ꯍꯜꯂꯛꯑꯕ, ꯅꯆꯟꯁꯨ ꯅꯣꯡꯃꯩꯅ ꯄꯥꯟꯗ꯭ꯔꯦ ꯍꯥꯏꯅ ꯂꯧꯀꯣ꯫ ꯆꯦꯜꯂꯣ꯫ ꯕꯣꯝ ꯄꯣꯈꯥꯏꯔꯤꯕꯅꯤ, ꯃꯤ ꯌꯥꯝ ꯁꯤꯔꯤꯕꯅꯤ꯫ ꯀꯅꯥ ꯀꯅꯥ ꯂꯩꯒꯦ? ꯕꯣꯝ ꯄꯣꯈꯥꯏꯔꯤꯕꯅꯤ꯫ ꯏꯃꯥ, ꯃꯤ ꯌꯥꯝ ꯁꯤꯔꯦ, ꯀꯃꯥꯏꯅ ꯇꯧꯗꯣꯏꯅꯣ ꯑꯩꯕꯣ? ꯏꯃꯥ, ꯕꯣꯝ ꯄꯣꯈꯥꯏꯔꯦ, ꯕꯣꯝ ꯄꯣꯈꯥꯏꯔꯦ! ꯍꯣꯏ! ꯀꯩꯅꯣ ꯑꯣꯐꯤꯁꯇ ꯍꯨꯏ ꯌꯧ ꯌꯧ ꯂꯥꯡꯉꯤꯗꯣ ꯀꯩꯒꯤꯅꯣ ꯃꯤ? ꯕꯣꯝ ꯄꯣꯈꯥꯏꯔꯦ! ꯍꯥ? ꯍꯩ, ꯍꯩ, ꯀꯥꯏ ꯄꯣꯈꯥꯏ ꯕꯣꯝꯅꯣ? ꯅꯣꯏ ꯅꯌꯨꯝꯗꯔꯅꯦ, ꯍꯩ? ꯅꯠꯇꯦꯍꯦ! ꯀꯩꯊꯦꯜꯗ, ꯀꯩꯊꯦꯜꯗ! ꯍꯩ! ꯑꯗꯨꯁꯨꯅꯦ, ꯏꯕꯨꯡꯉꯣ꯫ ꯀꯩꯊꯦꯜꯗ ꯕꯣꯝ ꯄꯣꯈꯥꯏꯒꯅ ꯅꯪ ꯑꯣꯐꯤꯁꯇ ꯍꯨꯏ ꯌꯧ ꯌꯧ ꯂꯥꯡꯉꯤ ꯀꯩꯒꯤꯅꯣ? ꯑꯗꯨꯁꯨꯅꯦ, ꯏꯕꯨꯡꯉꯣ, ꯈꯣꯂꯥꯗꯅꯦ ꯊꯕꯛ ꯃꯌꯥꯝ ꯋꯥꯅ ꯁꯨꯖꯔꯒ ꯅꯨꯡꯉꯥꯏꯅ ꯇꯨꯝꯖꯔꯤꯕꯁꯤꯡꯗꯨꯗꯅꯦ ꯕꯣꯝ ꯂꯪꯁꯤꯜꯂꯒꯅꯦ ꯄꯣꯈꯥꯏꯍꯜꯂꯤꯕ꯫ ꯑꯩꯈꯣꯏ ꯂꯝꯗꯝꯁꯤꯒꯤ ꯕꯣꯝ ꯂꯪꯁꯤꯟꯕꯁꯤꯡꯁꯦ ꯃꯈꯨꯠ ꯆꯝꯗ꯭ꯔꯣ? ꯑꯩ, ꯕꯣꯝ ꯂꯪꯁꯤꯟꯕ, ꯅꯣꯡꯃꯩ ꯀꯥꯞꯁꯤꯟꯕ ꯍꯥꯏꯕꯗꯨꯗꯤ ꯂꯝꯗꯝ ꯑꯁꯤꯒꯤ ꯀꯜꯆꯔꯅꯤꯅꯦ, ꯁꯣꯅꯣ! ꯑꯩꯅ ꯁꯣꯅꯣ ꯑꯣꯏꯔꯗꯤ ꯅꯪꯅ ꯐꯣꯅꯣ ꯅꯠꯇ꯭ꯔꯣ? ꯀꯔꯤꯕ? ꯍꯥ? ꯑꯩ ꯅꯪꯅ ꯀꯔꯤꯅꯣ? ꯑꯩꯅ ꯋꯥ ꯈꯨꯗꯤꯡ ꯅꯪꯅ ꯑꯁꯨꯃꯥꯏꯅ ꯀꯥꯎꯟꯇꯔ ꯇꯧꯔꯤꯁꯤ ꯀꯩꯒꯤꯅꯣ? ꯍꯥ? ꯀꯩꯒꯤꯅꯣ ꯅꯪꯅ ꯀꯥꯎꯟꯇꯔ ꯇꯧꯔꯤꯁꯤꯕꯣ? ꯅꯪ ꯑꯣꯐꯤꯁꯇ ꯀꯔꯤ ꯑꯣꯏꯔꯤꯒꯦ? ꯍꯥ? ꯑꯣꯐꯤꯁꯀꯤ ꯀꯥ ꯑꯃꯗ ꯐꯝꯃ ꯊꯕꯛ ꯁꯨꯕꯁꯨ ꯅꯠꯇꯕ, ꯁ꯭ꯇꯥꯐ ꯑꯃꯒꯤ ꯃꯅꯥꯛꯇ ꯑꯃꯨꯛ ꯆꯪ, ꯆꯒꯠ ꯆꯒꯠ ꯉꯥꯡ, ꯑꯃꯒꯤ ꯃꯅꯥꯛꯇ ꯑꯃꯨꯛ ꯆꯪ, ꯆꯒꯠ ꯉꯥꯡ꯫ ꯍꯣꯏ꯫ ꯐꯛꯂꯥꯡꯁꯦ ꯉꯥꯏꯍꯥꯛ ꯀꯥꯞꯊꯣꯛꯎꯔꯣ ꯅꯪ, ꯍꯥ? ꯐꯛꯂꯥꯡꯁꯦ ꯀꯥꯞꯊꯣꯛꯎꯔꯣ! ꯏꯁ, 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 ꯑꯩꯈꯣꯏ ꯁꯣꯝ ꯁꯥꯔꯅ ꯑꯣꯐꯤꯁꯁꯤꯗ ꯄꯥꯏꯕꯤꯔꯤꯕ ꯄꯣꯁꯁꯤꯕꯨ ꯀꯥꯞꯊꯣꯛ ꯀꯥꯞꯁꯤꯟꯒꯤ ꯄꯣꯁ ꯑꯣꯏꯕꯤꯔꯕ꯭ꯔꯣ? ꯀꯔꯤꯕ? ꯑꯩꯈꯣꯏ ꯁꯣꯝ ꯁꯥꯔꯁꯤ ꯁꯨꯝ ꯌꯦꯡꯕꯗ ꯃꯥꯟꯁꯤꯜꯂꯛꯑꯦꯕꯣ꯫ ꯈꯣꯂꯥꯗꯅꯦ ꯊꯕꯛ ꯃꯌꯥꯝ ꯑꯃ ꯋꯥꯅ ꯁꯨꯖꯔꯒ ꯇꯨꯝꯖꯔꯤꯕ ꯃꯌꯥꯝꯗꯨꯗ ꯕꯣꯝ ꯂꯪꯁꯤꯟꯗꯨꯅ ꯍꯥꯠꯄ ꯃꯤꯁꯤꯡꯗꯨꯒꯤ ꯑꯣꯖꯥ ꯑꯣꯏꯔꯝꯗꯧ ꯃꯥꯟꯁꯤꯜꯂꯛꯑꯦꯕ꯫ ꯀꯅꯥꯅꯣ? ꯀꯅꯥꯅꯣ? ꯍꯥ? ꯍꯥꯠꯇꯣꯔꯣ? ꯊꯕꯛꯇꯣ ꯀꯣꯂꯣꯝ ꯄꯥꯏꯕ ꯌꯥꯝ ꯇꯟꯕꯤꯔꯒꯅꯦ, ꯅꯣꯡꯃꯩ ꯀꯥꯞꯄꯒꯤ ꯁꯤꯟꯐꯝꯗꯣ ꯌꯥꯝ ꯄꯥꯏꯅꯤꯡꯉꯒꯅꯅꯦ, ꯀꯣꯂꯣꯝ ꯄꯥꯏꯕꯗꯣ ꯇꯣꯛꯄꯤꯔꯣ꯫ ꯀꯩꯗꯧꯗꯣꯏꯕ? ꯅꯣꯡꯃꯩ ꯀꯥꯞꯄ ꯑꯣꯏꯅ ꯆꯠꯄꯤꯔꯣ꯫ ꯀꯧꯕꯣꯏ ꯐꯤꯂꯝꯒ ꯀꯨꯝꯕꯤꯔꯣ, ꯐꯖꯔꯅꯤ꯫ ꯁꯨꯃꯥꯏꯅ ꯇꯧꯗ꯭ꯔꯥ? ꯀꯨꯝꯕꯤꯔꯣ, ꯀꯨꯝꯕꯤꯔꯣ꯫ ꯌꯥꯗ꯭ꯔꯥ? ꯀꯥꯁꯇꯤꯡꯅ ꯃꯔꯥꯏ ꯍꯥꯠꯇꯣꯛꯆꯈ꯭ꯔꯅꯤ꯫ ꯀꯔꯤꯕ? ꯅꯠꯇꯦ, ꯀꯥꯁꯇꯤꯡꯅ ꯑꯗꯨꯝ ꯇꯧꯊꯣꯛꯆꯔꯅꯦꯕ꯫ ꯅꯠꯇ꯭ꯔꯒꯅꯦ, ꯁꯦ, ꯅꯣꯡꯃꯩ ꯑꯁꯥꯡꯕ ꯑꯁꯥꯡꯕꯗꯣ꯫ ꯍꯥꯏ, ꯑꯁꯥꯡꯕꯗꯣ? ꯑꯗꯨꯃ ꯄꯥꯏꯔꯒꯅꯦ, ꯆꯠꯄꯤꯔꯣ꯫ ꯀꯥꯏꯗ? ꯖꯪꯒꯜꯗ꯫ ꯀꯩꯗꯧꯗꯣꯏꯕ ꯑꯗꯨꯗꯤ? ꯎꯃꯪꯗ ꯁꯥ ꯇꯥꯟꯕ ꯆꯠꯄꯤꯔꯣ꯫ ꯃꯥꯅꯤ, ꯃꯥꯅꯤ, ꯈꯨꯠꯁꯨ ꯆꯨꯝꯅꯤꯕ, ꯅꯃꯤꯠꯇꯨ ꯈꯨꯠꯇꯣꯡ ꯆꯨꯝꯗꯦꯕ꯫ ꯂꯨꯋꯥꯡ ꯁꯪꯕꯨꯡꯒꯤ ꯀꯩꯊꯦꯜꯒꯤ ꯌꯣꯡꯆꯥꯛ ꯃꯔꯨꯃꯨꯛ ꯇꯣꯡꯉꯦꯕ꯫ ꯑꯣ, ꯑꯩ ꯁꯤꯔꯁꯤ ꯊꯕꯛꯇ ꯅꯠꯇ ꯅꯪ ꯍꯥꯟꯅ꯫ ꯍꯦ, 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 ꯍꯣꯏ! ꯅꯣꯗ ꯍꯥꯏꯁꯦ꯫ ꯍꯦ, ꯑꯩꯉꯣꯟꯗ ꯀꯟꯕꯤꯌꯨ꯫ ꯍꯣꯏ! ꯍꯥꯠꯇꯣꯛ꯫ ꯅꯨꯄꯥꯗ ꯀꯔꯥꯝꯕ ꯂꯨꯄꯥ ꯍꯣꯏ! ꯅꯣꯗ ꯍꯥꯏꯁꯦ ꯍꯥꯠꯇꯣꯛ꯫ ꯑꯩꯉꯣꯟꯗ ꯀꯟꯕꯤꯌꯨ꯫ ꯍꯣꯏ, ꯇꯨꯃꯤꯟ! ꯍꯥꯠꯇꯣꯛ, ꯑꯩ ꯅꯉꯣꯟꯗ ꯍꯥꯏꯁꯤꯅꯤ꯫ ꯍꯣꯏ, ꯍꯥꯠꯇꯣꯛ꯫ ꯑꯩꯅ ꯅꯉꯣꯟꯗꯅꯤ꯫ ꯃꯁꯦ ꯑꯣꯐꯤꯁꯅꯤ꯫ ꯀꯔꯤ? ꯀꯩꯅꯣ ꯑꯣꯐꯤꯁꯅꯦꯗꯤ? ꯍꯥ? ꯀꯩꯅꯣ ꯑꯣꯐꯤꯁꯅꯦꯕꯣ? ꯑꯩꯈꯣꯏ ꯊꯕꯛ ꯆꯤꯟꯃꯤꯟꯅꯁꯤ꯫ ꯈꯠꯅ ꯆꯩꯅꯕ ꯍꯥꯏꯕꯁꯤꯗꯤ ꯃꯇꯝ ꯃꯥꯡꯍꯟꯕꯅꯤ꯫ Good, very good. ꯒ꯭ꯌꯥꯟ ꯌꯥꯝ ꯇꯥꯏ ꯃꯑꯣꯡꯅꯤꯅꯦ꯫ ꯀꯩꯅꯣ ꯅꯪ ꯇꯧꯔꯤꯗꯨꯅ? ꯍꯥ? ꯀꯔꯤꯒꯤꯅꯣ ꯅꯪ ꯐꯣꯟ ꯊꯝꯃꯤꯗꯣ? ꯍꯣꯏ꯫ ꯇꯨꯝ ꯂꯩꯌꯣ꯫ ꯍꯧ ꯌꯥꯜꯂꯛꯀꯅꯤꯀꯣ꯫ ꯍꯣꯏ ꯏꯕꯨꯡꯉꯣ, ꯊꯕꯛ ꯐꯕꯧ꯫ ꯅꯪꯅꯅꯦ ꯊꯕꯛ ꯁꯨꯔꯤꯉꯩꯗ ꯅꯅꯥꯛꯇ ꯀꯥꯡ ꯑꯍꯤꯡ ꯍꯨꯝꯅꯕ ꯃꯤ ꯑꯃ ꯅꯦꯛꯑꯒ ꯊꯝꯃꯤꯗꯨꯕꯨ ꯇꯣꯂꯣꯞ ꯀꯌꯥꯗ ꯅꯦꯛꯑꯒ ꯊꯝꯃꯤꯅꯣ? ꯑꯩꯈꯣꯏꯗꯧꯅ ꯇꯒꯠ ꯇꯒꯠ ꯇꯦꯛꯄꯤ, ꯇꯅꯥꯞ ꯇꯅꯥꯞꯄꯤ ꯑꯃ ꯊꯝꯒꯦꯗꯤ ꯂꯩꯇ꯭ꯔꯒ, ꯃꯤꯁꯇꯤ ꯍꯧꯕꯅ ꯍꯩꯇꯕ ꯂꯥꯟ ꯃꯣꯍꯣꯔ ꯑꯀꯥꯕ ꯃꯥꯟꯕ ꯑꯃ ꯊꯝꯃꯤꯗꯨ ꯏꯀꯥꯏꯗ꯭ꯔꯣ? ꯅꯪ ꯀꯥꯗ꯭ꯔꯣ? ꯍꯥ? ꯅꯪ ꯀꯥꯗ꯭ꯔꯣ? ꯅꯪ ꯍꯥꯠꯇꯣꯛꯎꯔꯣ? ꯍꯥ? ꯅꯪ ꯍꯥꯠꯇꯣꯛꯎꯔꯣ? ꯄꯨꯟꯅ ꯁꯤꯃꯤꯟꯅ ꯇꯥꯕ꯫ ꯑꯣ, ꯅꯪ ꯊꯕꯛ ꯊꯥꯗꯠꯂꯣ ꯍꯥꯏꯕ꯭ꯔꯣ? ꯑꯩꯈꯣꯏꯅꯤ ꯄꯨꯟꯅ ꯇꯟꯃꯤꯟꯅ ꯇꯥꯕ꯫ ꯑꯦ, ꯍꯧꯖꯤꯛ ꯌꯥꯗ꯭ꯔꯣꯅꯦ? ꯑꯩꯅ ꯋꯥ ꯑꯃ ꯉꯥꯡꯕꯅꯤ, ꯃꯔꯝ ꯑꯃ ꯈꯨꯝꯃꯤꯅꯦ꯫ ꯍꯣꯏ! ꯅꯪ ꯇꯧꯅꯨꯀꯣ, ꯅꯪ꯫ ꯊꯣꯛꯂꯛꯑꯣ! ꯊꯣꯛꯂꯛꯑꯣ! ꯅꯪ, ꯍꯦ, ꯊꯣꯛꯂꯛꯑꯣꯅꯦ ꯍꯥꯏꯁꯦ! ꯃꯁꯦ ꯑꯣꯐꯤꯁꯅꯤ꯫ ꯈꯔ ꯈꯔ ꯒ꯭ꯌꯥꯟ ꯇꯥꯅ ꯐꯩ꯫ ꯍꯣꯏ! ꯑꯩ ꯅꯉꯣꯟꯗ ꯉꯁꯥꯏ ꯍꯥꯏꯈ꯭ꯔꯦ꯫ ꯅꯉꯣꯟꯗ ꯋꯥ ꯇꯥꯅꯤꯡꯗꯦ꯫ ꯅꯪ ꯇꯨꯃꯤꯟ ꯂꯩꯌꯣ! ꯑꯣ, ꯐꯩ, ꯐꯩ꯫ ꯉꯁꯤꯗꯤ ꯅꯪ ꯑꯩꯒ ꯏꯁꯣꯔ ꯇꯥꯟꯖꯥꯗꯨ ꯄꯤꯔꯔꯦ꯫ ꯐꯩ! ꯅꯪ ꯑꯩꯒꯗꯤ ꯁꯦ ꯆꯞ ꯆꯥ ꯋꯥꯔꯤ ꯑꯃ ꯁꯥꯟꯅꯕ ꯇꯥꯔꯦ꯫ ꯀꯔꯤꯒꯤꯅꯣ? ꯆꯍꯤ 2ꯐꯥꯎꯒꯤ ꯑꯦꯀꯥꯎꯟ ꯁ꯭ꯇꯦꯠꯃꯦꯟ ꯅꯪꯅ 1 ꯀ꯭ꯔꯣꯔ ꯗꯤꯐꯤꯁꯤꯠ ꯇꯥꯏ ꯅꯪꯅ ꯁ꯭ꯇꯦꯠꯃꯦꯟ ꯂꯧꯔꯤꯁꯤ꯫ ꯅꯪ ꯀꯌꯥꯝ ꯍꯩꯃꯤꯅꯣ? ꯍꯨꯔꯥꯟꯕ ꯁꯤꯟꯐꯝꯗ ꯆꯪꯉꯒ ꯅꯪ ꯀꯌꯥꯝ ꯍꯩꯃꯤꯅꯣ? ꯍꯥ? ꯃꯁꯦ ꯑꯣꯐꯤꯁꯅꯤ꯫ ꯇꯞꯅ ꯈꯟꯅꯁꯤ꯫ ꯔꯦꯀꯣꯔꯗꯇ ꯂꯩꯔꯝꯕ ꯀꯥꯜꯀꯨꯂꯦꯁꯟꯅꯤ, ꯀꯝꯄ꯭ꯌꯨꯇꯔꯒꯤ ꯔꯤꯖꯜꯅꯤ꯫ ꯕꯣꯟꯙꯨ, ꯀꯥꯜꯀꯨꯂꯦꯁꯟ ꯍꯥꯏꯕꯁꯤꯗꯤ ꯈꯨꯠꯅ ꯍꯣꯠꯄꯒ ꯀꯝꯄ꯭ꯌꯨꯇꯔꯅ ꯍꯣꯠꯄꯒ ꯈꯦꯠꯅꯕꯒꯤ ꯃꯇꯨꯡ ꯏꯟꯅ ꯄꯣꯏꯟꯠꯇ ꯅꯠꯇ꯭ꯔꯒꯅ ꯁꯩꯅꯣꯗ ꯆꯤꯊꯈꯤꯕ, ꯅꯥꯟꯊꯈꯤꯕ ꯌꯥꯏ꯫ ꯈꯪꯁꯨ ꯈꯪꯗꯅ ꯈꯪ ꯁꯥꯅꯨꯅꯦ꯫ ꯄꯩꯁꯥꯒꯤ ꯍꯤꯁꯥꯞꯄꯨ ꯀꯔꯝꯅ ꯖꯦꯔꯣ ꯆꯦꯟꯅꯕ ꯌꯥꯗꯣꯏꯅꯣ? ꯑꯗꯣꯝ ꯃꯅꯤꯡ ꯊꯣꯡꯗꯩ ꯆꯪꯂꯛꯄ ꯑꯦꯀꯥꯎꯟꯇꯦꯟꯂꯥ? ꯀꯔꯤ? ꯅꯪꯗꯤ ꯍꯨꯔꯥꯟꯕ ꯂꯝꯕꯤꯗ ꯆꯪꯉꯛꯄ ꯍꯨꯔꯥꯟꯕ ꯅꯠꯇ꯭ꯔꯣ? ꯁꯣ ꯑꯟꯁꯤꯚꯤꯂꯥꯏꯖ꯫ ꯀꯔꯤ? ꯑꯩ ꯑꯟꯁꯤꯚꯤꯂꯥꯏꯖ? ꯑꯣ, ꯏꯔꯤꯟ ꯇꯨꯔꯦꯟ, ꯊꯦꯡꯅ ꯈꯣꯏꯅ ꯆꯤꯡꯖꯥꯎ ꯂꯥꯟꯅ ꯅꯪꯅ ꯇꯞꯅ ꯆꯦꯜꯂꯛꯄꯕꯨ ꯀꯔꯤ ꯄꯥꯎꯕꯨ ꯍꯥꯏꯅꯤꯡꯂꯤꯕ? Shut up! ꯅꯪ ꯇꯧꯏꯁꯦ ꯀꯩꯅꯣ? ꯍꯥ? ꯅꯪ ꯇꯧꯏꯁꯦ ꯀꯩꯅꯣ? ꯃꯦꯗꯥꯝ! ꯃꯦꯗꯥꯝꯒꯤ ꯂꯨꯄꯥ ꯂꯥꯈ 50 ꯀꯜꯂꯤꯕ, ꯑꯗꯨꯒꯤꯁꯨ ꯃꯊꯛꯇ ꯀꯦꯟꯗ꯭ꯔ ꯑꯃꯒꯤ MLA ꯈꯨꯠꯊꯥꯡꯗ ꯀꯦꯁꯤꯌꯔ ꯀꯝ ꯑꯦꯀꯥꯎꯟꯇꯦꯟ ꯑꯩ ꯑꯃ ꯂꯩꯅꯅ, ꯑꯩ ꯑꯃ ꯂꯩꯅꯅ ꯍꯨꯔꯥꯟꯕꯁꯤꯕꯨ ꯑꯩꯒꯤ ꯃꯍꯨꯠꯇ ꯀꯦꯁꯤꯌꯔ ꯑꯣꯏꯅ ꯍꯥꯠꯂꯤꯕꯁꯤꯕꯨ ꯃꯦꯗꯥꯝꯒꯤ ꯂꯨꯄꯥ ꯂꯥꯈ 50 ꯀꯜꯂꯨꯕꯒꯤ ꯃꯍꯩꯅꯅꯦ, ꯃꯦꯗꯥꯝ! ꯃꯁꯦ ꯄ꯭ꯔꯣꯄꯥꯏꯇꯔꯒꯤ ꯌꯥꯊꯪ꯫ ꯃꯥꯕꯨ ꯄꯣꯁ ꯑꯁꯤꯗ ꯍꯥꯞꯂꯤꯕꯁꯦ ꯅꯪꯅ ꯏꯪꯛ ꯔꯤꯃꯨꯚꯔ ꯁꯤꯖꯤꯟꯅꯗꯨꯅ ꯖꯤꯔꯣ ꯆꯤꯊꯟꯕ ꯀꯥꯜꯀꯨꯂꯦꯁꯟ ꯑꯗꯨ ꯊꯤꯒꯠꯅꯕ꯫ ꯍꯨꯃꯥꯡ ꯇꯥꯅ ꯁꯨꯖꯔꯤꯕ ꯁꯤꯟꯃꯤꯁꯤꯡꯒꯤ ꯈꯨꯠꯁꯨꯃꯟ ꯀ꯭ꯔꯣꯔ ꯀ꯭ꯔꯣꯔ ꯀꯟꯅꯅꯕꯅꯤ꯫ ꯃꯦꯗꯥꯝ, ꯃꯦꯗꯥꯝꯅ ꯑꯩꯁꯤ ꯍꯧꯖꯤꯛ ꯍꯧꯖꯤꯛ ꯁꯛꯇꯤ ꯄꯥꯏꯔꯕ ꯏꯃꯣꯏꯅꯨ ꯍꯥꯏꯁꯤ ꯈꯪꯗ꯭ꯔ ꯃꯥꯜꯂꯦꯅꯦ, ꯃꯦꯗꯥꯝ꯫ ꯅꯨꯄꯥꯖꯥꯎ, ꯃꯐꯝꯁꯦ ꯒꯃꯦꯟꯒꯤ ꯑꯣꯐꯤꯁ ꯅꯠꯇꯦ꯫ ꯑꯔꯥꯟꯕ ꯅꯤꯇꯤ ꯅꯤꯌꯣꯝ ꯐꯅ ꯇꯧꯔꯕꯁꯨ ꯃꯤꯆꯪ ꯁꯪꯒꯅ ꯀꯟꯈꯠꯅꯕ ꯒꯃꯦꯟꯒꯤ ꯅꯤꯇꯤ ꯂꯅꯥꯏ ꯐꯥꯝ ꯑꯁꯤꯗ ꯌꯥꯗꯦ꯫ ꯅꯍꯥꯛ ꯐꯅ ꯂꯥꯏꯅ ꯊꯥꯔꯛꯄ ꯃꯤ ꯑꯣꯏꯖꯔꯕꯁꯨ ꯑꯔꯥꯟꯕ ꯃꯤꯁꯛꯅꯤ꯫ ꯅꯪꯅ ꯆꯍꯤ 2ꯗ ꯂꯨꯄꯥ ꯀ꯭ꯔꯣꯔ ꯃꯥꯡꯍꯟꯕ ꯀꯥꯜꯀꯨꯂꯦꯁꯟ ꯑꯗꯨꯅꯤ꯫ ꯑꯣꯐꯤꯁ ꯀꯥ ꯃꯅꯨꯡꯁꯤꯗ ꯂꯥꯏꯁꯦꯟꯁ ꯒꯟ ꯄꯨꯊꯣꯛꯇꯨꯅ ꯁꯤꯖꯤꯟꯅꯕꯁꯨ ꯑꯥꯎꯠ ꯑꯣꯐ ꯂꯣꯅꯤ꯫ ꯅꯪꯗꯤ ꯃꯤ ꯅꯠꯇꯦ꯫ So, this sentence is issued by the proprietor that you are under suspension from today. Hey! ꯇꯞꯅ ꯉꯥꯡꯉꯨ꯫ ꯅꯨꯄꯥꯖꯥꯎꯕꯨ ꯁꯁꯄꯦꯟ꯫ ꯅꯨꯄꯥꯖꯥꯎꯕꯨ ꯁꯁꯄꯦꯟ! ꯃꯦꯗꯥꯝ, ꯃꯁꯤꯒꯤ ꯃꯇꯨꯡ ꯇꯥꯛꯄꯅꯤ꯫ Be careful. Take care, all of you! Hey, you! Get out! Madam, ꯃꯁꯤ ꯃꯇꯥ ꯑꯃꯅꯦ꯫ ꯁꯤ ꯃꯥꯅ ꯄꯥꯏꯔꯤꯕ ꯅꯣꯡꯃꯩꯁꯤꯅꯅꯦ, ꯃꯇꯣꯝꯗꯒ ꯀꯥꯞꯁꯤꯟꯗꯅ ꯁꯤꯈꯤꯅꯤꯀꯣ꯫ ꯃꯁꯤ ꯁꯦꯀ꯭ꯌꯨꯔꯤꯇꯤ ꯏꯆꯤꯟ ꯏꯅꯥꯎꯁꯤꯡꯗ ꯍꯥꯏꯔꯒꯅꯦ, ꯃꯥꯕꯨ ꯃꯌꯨꯝ ꯐꯥꯎꯕꯗ ꯑꯝꯇꯪ ꯊꯤꯜꯍꯟꯖꯔꯨꯈꯤꯒꯦ, ꯃꯦꯗꯥꯝ꯫ ꯃꯣꯏꯗꯥ, ꯃꯣꯏꯗꯥꯅ ꯑꯩꯒꯤ ꯊꯋꯥꯏ ꯀꯟꯕꯤꯕꯒꯤꯗꯃꯛꯇ ꯅꯪ very thanks. Sorry, madam, sorry. ꯑꯣꯐꯤꯁꯁꯤꯅ ꯂꯝꯗꯝꯁꯤꯒꯤ ꯒꯣꯜ ꯃꯦꯗꯥꯂꯤꯁ ꯑꯃꯗ ꯊꯝꯈꯤꯕ ꯊꯥꯖꯕꯗꯣ ꯉꯁꯤꯗꯤ ꯐꯪꯕ ꯍꯧꯔꯦ꯫ ꯍꯧꯖꯤꯛꯇꯤ ꯄ꯭ꯔꯣꯕ꯭ꯂꯦꯝ ꯂꯩꯇ꯭ꯔꯕ ꯅꯠꯇ꯭ꯔꯣ? ꯍꯣꯏ, ꯑꯃꯠꯇ ꯂꯩꯇ꯭ꯔꯦ ꯍꯥꯏꯕ ꯇꯥꯔꯦ꯫ ꯑꯁꯨꯛ ꯆꯥꯎꯈ꯭ꯔꯕ ꯊꯕꯛ ꯑꯁꯤꯒꯤ ꯂꯃꯟ ꯑꯩꯅ ꯀꯔꯤ ꯇꯧꯔꯒ ꯁꯤꯡꯕ ꯉꯝꯒꯅꯤ, ꯃꯦꯗꯥꯝ? ꯑꯔꯥꯟꯕ ꯀꯥꯜꯀꯨꯂꯦꯁꯟ ꯑꯃ ꯄꯨꯊꯣꯛꯇꯨꯅ ꯂꯨꯄꯥ ꯀ꯭ꯔꯣꯔ 1 ꯃꯥꯡꯂꯝꯒꯗꯕꯗꯒꯤ ꯀꯟꯕ ꯉꯝꯒꯗꯧꯔꯤꯕꯁꯦ ꯑꯣꯐꯤꯁꯅ ꯅꯉꯣꯟꯗ ꯄꯥꯡꯈꯤꯕ ꯑꯦꯃꯥꯎꯟꯗꯨꯗꯒꯤ ꯍꯦꯜꯂꯕꯅꯤ꯫ ꯀꯦꯁ ꯑꯃ ꯔꯦꯖꯤꯁꯇꯥꯔ ꯇꯧꯈ꯭ꯔꯦ꯫ ꯃꯥꯒꯤ ꯄ꯭ꯔꯣꯄꯔꯇꯤ ꯑꯃꯠꯇ ꯑꯣꯏꯕ ꯌꯥꯏ꯫ ꯁꯦꯟꯐꯝꯁꯤꯒ ꯆꯥꯟꯅꯕ ꯔꯤꯀꯣꯚꯔ ꯇꯧꯒꯅꯤ꯫ Sincerity, sacrifice and systematic management will bring our development. ꯇꯣꯝꯊꯤꯟꯕꯨ ꯑꯩꯈꯣꯏꯒꯤ ꯐꯥꯝꯅ ꯇꯧꯕꯤꯃꯟ ꯎꯠꯄꯒ ꯂꯣꯏꯅꯅ ꯍꯥꯏꯅꯤꯡꯉꯥꯏ ꯂꯩꯇꯅ ꯊꯥꯒꯠꯆꯔꯤ꯫ Thank you. Thank you very much. Thank you, madam. ꯀꯥꯟꯇꯤꯟꯂꯣꯝ ꯆꯪꯂꯒ ꯀꯣꯐꯤ ꯀꯞ ꯑꯃ ꯄꯥꯏꯃꯤꯟꯅꯔꯨꯁꯤꯔꯥ? ꯂꯥꯛꯑꯣ꯫ ꯍꯪꯒꯣꯏꯅꯒꯨꯝꯁꯤꯀꯣ꯫ ꯂꯥꯛꯑꯣ, ꯆꯠꯁꯦ꯫ ꯑꯩꯅ ꯉꯁꯥꯏꯗꯒꯤ ꯆꯠꯄ ꯌꯥꯕ ꯀꯣꯏꯌꯧ ꯌꯧꯔꯨꯔꯦ꯫ ꯑꯗꯣ ꯑꯩꯈꯣꯏ ꯏꯃꯨꯡꯁꯤꯗꯤ ꯂꯦꯡꯈꯠꯅꯗ꯭ꯔꯤ ꯃꯥꯜꯂꯦ ꯇꯧꯔꯤꯁꯦ꯫ ꯑꯣꯟꯊꯣꯛꯄꯒꯤ ꯃꯧꯅꯤꯗꯨꯒ ꯃꯁꯤ ꯃꯤ꯫ ꯍꯧꯖꯤꯛ ꯐꯥꯎꯕ ꯍꯧꯒꯠꯇ꯭ꯔꯤꯅꯦꯁꯦ꯫ ꯇꯟꯕꯒꯤ ꯖꯥꯠꯇꯁꯨ ꯑꯃꯨꯛꯇ ꯑꯣꯏꯅ ꯇꯟꯈ꯭ꯔꯕ꯫ ꯃꯃꯥꯡꯗꯣꯡꯗ ꯂꯩꯔꯤꯕ, ꯀꯩꯅꯣ, ꯃꯃꯥꯡꯒꯤ ꯑꯩꯈꯣꯏ ꯁꯪꯒꯣꯏꯗ ꯂꯩꯔꯤꯕ ꯁꯤꯟꯇꯦꯛꯁ ꯑꯁꯤ ꯐꯥꯎꯕ ꯏꯁꯤꯡ ꯕꯥꯇꯤꯜ ꯑꯃ ꯁꯣꯛꯑꯒ ꯏꯔꯨꯅꯤꯡꯗꯦ꯫ ꯅꯣꯡꯆꯨꯞꯂꯣꯝꯗ ꯃꯍꯩ ꯇꯝꯕ ꯊꯥꯔꯨꯔꯦ, ꯑꯗꯨꯒ ꯔꯣꯃꯥꯟꯁ ꯇꯝꯕ ꯍꯜꯂꯛꯑꯦꯅ ꯇꯧꯔꯤ꯫ ꯀꯩꯅꯣ, ꯃꯤꯠꯁꯦ ꯑꯁꯨꯛ ꯌꯥꯝ ꯄꯥꯡꯅꯤꯡꯗ꯭ꯔꯤꯕꯁꯤꯕꯨ ꯇꯨꯝꯁꯤꯠ ꯐꯥꯗ꯭ꯔꯤꯕ ꯖꯥꯠꯂꯅꯦ ꯑꯩꯕꯣ? ꯍꯩꯃꯥ, ꯅꯨꯃꯤꯠ ꯊꯣꯛꯑꯦ! ꯉꯁꯤꯗꯤ ꯅꯨꯃꯤꯠꯁꯦ ꯑꯦꯗꯚꯥꯟꯁ ꯑꯣꯏꯅ ꯉꯟꯇꯥ ꯊꯣꯛꯑꯦꯗ꯫ ꯉꯁꯤꯁꯤꯕꯨ ꯄꯨꯡ ꯀꯌꯥ ꯇꯥꯔꯕꯖꯥꯠꯅꯣꯅꯦ? 8 ꯇꯥꯔꯦ꯫ ꯍꯩꯃꯥ, ꯌꯥꯝ ꯉꯜꯂꯤꯌꯦ꯫ ꯑꯩꯈꯣꯏ ꯗꯤꯜꯂꯤꯗꯗꯤ ꯄꯨꯡ 8 ꯍꯥꯏꯕꯁꯤ ꯅꯣꯡꯉꯥꯟꯕꯗ ꯉꯥꯏꯔꯤꯕ ꯃꯇꯝꯅꯦ꯫ ꯏꯅꯝꯃ, ꯑꯩꯗꯤ ꯑꯁꯣꯝꯗ ꯀꯣꯏꯊꯤ ꯊꯤꯔꯨꯔꯤ꯫ ꯏꯅꯝꯃꯗꯤ ꯁꯣꯝ ꯂꯩꯔꯝꯃꯦꯗꯅ꯫ ꯆꯥꯁꯨ ꯂꯣꯏꯔꯦ, ꯏꯁꯤꯡꯁꯨ ꯁꯥꯔꯦ꯫ ꯆꯥ ꯍꯥꯟꯅ ꯊꯛꯀꯗ꯭ꯔꯥ, ꯏꯔꯨ ꯍꯥꯟꯅ ꯂꯨꯒꯗ꯭ꯔꯥ, ꯏꯅꯝꯃ? ꯆꯥ ꯂꯣꯏꯔꯗꯤ ꯆꯥ ꯍꯥꯟꯅ ꯊꯛꯇꯣꯏꯅꯤ ꯀꯩꯅꯣ꯫ ꯏꯆꯟ ꯑꯐꯕꯁꯤꯗꯤ ꯚꯥꯞ ꯇꯥꯕꯅ꯫ ꯆꯍꯤ ꯃꯇꯥꯡꯁꯨ ꯌꯥꯔꯦ ꯅꯪꯒꯤꯁꯨ꯫ ꯅꯪꯒꯤ ꯇꯥꯃꯣ ꯆꯥꯗꯧꯅ ꯅꯨꯄꯤ ꯑꯉꯥꯡ ꯂꯨꯅ ꯆꯥꯟꯅ ꯇꯧꯕ ꯅꯤꯄꯥ ꯏꯅꯝꯃꯅ ꯊꯤꯔꯤꯌꯦ꯫ ꯑꯁ, ꯑꯩꯈꯣꯏ ꯏꯅꯝꯃ ꯍꯧꯅꯕꯤ ꯇꯧꯔꯦ꯫ ꯏꯕꯦꯝꯃ, ꯁꯤ ꯅꯪꯅ ꯍꯧꯗꯣꯛꯎꯔꯤꯕ꯭ꯔꯥ? ꯍꯥ? ꯏꯇꯩ! ꯅꯪꯅ ꯍꯧꯗꯣꯛꯎꯔꯤꯔꯣ? ꯑꯩꯗꯤ ꯉꯁꯥꯏ ꯍꯥꯏꯐꯦꯠ ꯑꯩꯈꯣꯏ ꯏꯇꯩ ꯑꯣꯏꯔꯦ꯫ ꯑꯩꯈꯣꯏ ꯏꯇꯩꯅ ꯚꯥꯞ ꯇꯥꯕꯁꯤꯗꯤ ꯐꯕꯅ꯫ ꯑꯩꯒꯤ ꯑꯐꯕ ꯏꯇꯩ ꯁꯤꯒꯨꯝꯕ ꯅꯪꯒꯤꯁꯨ ꯅꯇꯩ ꯏꯅꯝꯃꯅ ꯊꯤꯔꯤ꯫ ꯑꯁ, ꯑꯩꯈꯣꯏ ꯏꯅꯝꯃꯁꯤꯗꯤ ꯀꯩꯅꯣꯅꯦ꯫ ꯏꯕꯦꯝꯃ, ꯁꯤꯕꯨ ꯅꯪ ꯃꯥꯏ ꯃꯃꯤꯠꯀ ꯇꯥꯊꯣꯛꯄꯤꯔꯕꯣ? ꯃꯆꯤꯟ ꯃꯌꯥꯒ ꯁꯦꯡꯕꯤꯔꯕ꯭ꯔꯕ? ꯀꯩꯅꯣ ꯅꯪꯅ ꯁꯤꯒ ꯑꯣꯟꯁꯤꯟꯅꯩꯗꯨꯕꯨ ꯅꯪꯕꯨ ꯇꯟꯗ꯭ꯔꯣ? ꯏꯇꯩ, ꯄꯨꯔꯥꯁꯦ ꯃꯄꯥꯟꯂꯣꯝꯗꯗꯤ ꯆꯥꯛꯆꯥ ꯇꯣꯛꯑ ꯃꯇꯨꯡ ꯇꯨꯝꯃꯝꯗꯥꯏꯗ ꯑꯣꯏꯅ ꯄꯥꯏꯅꯔꯦ꯫ ꯃꯇꯝ ꯃꯥꯡꯍꯟꯅꯗ꯭ꯔꯦ꯫ ꯅꯣꯡ ꯍꯦꯛ ꯉꯥꯟꯕ ꯊꯕꯛ ꯁꯠ ꯇꯧ ꯌꯥꯅꯕ꯫ ꯁꯅꯥ ꯏꯕꯦꯝꯃꯅ ꯉꯔꯥꯡ ꯆꯥꯈꯤꯕ ꯀ꯭ꯋꯥꯗꯨꯗꯤ ꯕ꯭ꯔꯁ ꯃꯇꯨꯡꯗ ꯑꯣꯏꯔꯝꯒꯅꯤꯗ꯫ ꯍꯩꯃꯥ, ꯀꯥꯎꯋꯦ! ꯑꯩꯅ ꯉꯔꯥꯡ ꯁꯥꯏꯕ ꯉꯝꯗꯕ ꯀ꯭ꯋꯥ ꯃꯔꯨ ꯑꯃ ꯊꯩꯖꯜꯂ ꯊꯝꯈꯤꯕꯅꯤꯅꯦ꯫ ꯀꯥꯏ ꯆꯥꯗꯣꯏꯅꯣ? ꯑꯣꯏꯅꯝꯅ ꯍꯥꯎꯕꯖꯥꯠꯅꯤꯍꯦ꯫ ꯌꯥ ꯌꯥꯗꯕ ꯏꯇꯩ ꯈꯣꯏꯁꯨꯗꯤ ꯇꯨꯝꯃꯝꯗꯥꯏꯗ ꯀ꯭ꯋꯥ ꯃꯇꯨꯝ ꯑꯃ ꯁꯝꯕꯤꯔꯝꯃꯣ꯫ ꯏꯁ, ꯆꯤꯠꯁꯦ ꯃꯃꯥꯡꯗ ꯁꯥꯏꯕꯒꯤ ꯃꯍꯥꯎꯁꯤꯗꯤ ꯂꯩꯇ꯭ꯔꯕꯤ ꯖꯥꯠꯅꯤ꯫ ꯆꯨꯝꯃꯦ! ꯃꯃꯥ ꯍꯥꯏ ꯊꯥꯖꯤꯜꯂꯛꯇꯅ꯫ ꯀꯩꯅꯣ ꯑꯩꯈꯣꯏ ꯃꯁꯤꯕꯨ ꯐꯅꯁꯨ ꯊꯤꯅ ꯉꯥꯡꯉꯤ, ꯐꯅꯁꯨ ꯊꯦꯝꯗꯅ ꯑꯃꯨꯛ ꯌꯦꯡꯉꯤ꯫ ꯀꯔꯤꯅꯣ ꯃꯁꯤꯕꯨ ꯒ꯭ꯌꯥꯟ ꯁꯨꯛꯇꯥ ꯇꯥꯕ ꯀꯧꯕ ꯂꯩꯇꯦꯅꯦ꯫ ꯏꯇꯩꯅ ꯐꯅ ꯆꯥꯎꯔꯕꯁꯨ, ꯊꯤꯅ ꯊꯤꯅ ꯉꯥꯡꯉꯕꯁꯨ, ꯑꯩꯗꯤ ꯋꯥꯔꯧꯖꯕ ꯂꯩꯖꯗꯦ꯫ ꯀꯩꯅꯣ ꯍꯥꯏꯕꯕꯨ, ꯃꯇꯩꯅ ꯃꯅꯥꯎꯄꯤ ꯐꯨꯗꯈ꯭ꯔꯦ ꯍꯥꯏꯕꯁꯦ ꯑꯩ ꯁꯨꯛꯇꯥ ꯇꯥꯖꯗꯦ꯫ ꯑꯩ, ꯏꯇꯩ ꯑꯣꯔꯛꯄ ꯈꯨꯝꯖꯔꯤꯕ ꯑꯁꯤꯗꯤ꯫ ꯏꯇꯩ, ꯕꯦꯕꯥꯔ ꯁꯨꯝ ꯏꯪꯒꯤꯠꯇ ꯈꯔ ꯈꯪꯅꯁꯤꯗ꯫ ꯏꯕꯦꯝꯃ꯫ ꯑꯁꯨꯛ ꯌꯥꯝꯅ ꯂꯨꯝꯕ ꯀꯩꯅꯣꯁꯦ, ꯑꯁ, ꯍꯧꯖꯤꯛ ꯂꯥꯏꯅꯥ ꯄꯨꯅꯥ ꯌꯥꯝ ꯊꯣꯛꯄꯁꯤꯗ ꯑꯩꯗꯤ ꯏꯕꯦꯝꯃ, ꯅꯪꯁꯦ ꯅꯆꯥꯅꯨꯄꯤ ꯂꯩꯁꯥꯕꯤ ꯐꯥꯖꯤꯜꯂꯕꯅꯤ꯫ ꯒ꯭ꯌꯥꯟ ꯇꯥꯕ ꯃꯇꯝ ꯑꯣꯏꯔꯕꯅꯤ꯫ ꯅꯆꯟꯅꯨꯄꯤ ꯑꯁꯤꯅ ꯃꯌꯨꯝ ꯄꯥꯟꯈ꯭ꯔꯀꯥꯟꯗ ꯅꯪꯅ ꯊꯣꯡꯕ ꯆꯥꯛꯇꯣ ꯆꯥꯅꯤ ꯈꯟꯕꯗ ꯑꯩꯗꯤ ꯍꯧꯖꯤꯛꯇꯤ ꯍꯧꯅ ꯑꯣꯅꯤꯡꯉꯦ ꯁꯩ꯫ ꯏꯇꯩ, ꯑꯩꯈꯣꯏ ꯏꯃꯨꯡꯗ ꯂꯩꯔꯤꯕ ꯃꯤꯑꯣꯏꯁꯤꯡꯁꯦ ꯑꯃꯗ ꯑꯃꯗ ꯌꯦꯡꯁꯤꯟꯅꯗꯨꯅ ꯃꯥꯅ ꯃꯥꯅ ꯄꯥꯝꯕ ꯃꯑꯣꯡꯗ ꯅꯨꯡꯉꯥꯏ ꯅꯨꯡꯉꯥꯏ ꯂꯩꯅꯁꯤ꯫ ꯁꯦꯜ ꯋꯥꯠꯄ ꯏꯃꯨꯡꯁꯨ ꯅꯠꯇꯦ꯫ ꯑꯩꯗꯤ ꯁꯤꯗꯧ ꯊꯋꯥꯏꯅꯤ ꯄꯪꯆꯥꯗ ꯆꯥꯁꯟꯅꯤ ꯍꯥꯏꯔꯤꯁꯤꯅꯤ꯫ ꯁꯤꯕꯨ ꯀꯃꯥꯏ ꯉꯥꯡꯅꯗꯣꯏꯅꯣ ꯁꯤꯕꯨ? ꯁꯤꯕꯨ ꯀꯃꯥꯏ ꯉꯥꯡꯅꯗꯣꯏꯅꯣꯕ? ꯃꯁꯤ ꯑꯣꯟꯁꯤꯟꯅꯕ ꯍꯧꯅꯗꯦꯗ꯫ ꯑꯩꯈꯣꯏ ꯏꯃꯨꯡꯗ ꯂꯩꯔꯤꯕ ꯃꯤꯑꯣꯏ ꯈꯨꯗꯤꯡꯃꯛꯁꯦ ꯃꯕꯨꯛ ꯂꯣꯏꯅ ꯐꯩ꯫ ꯂꯥꯏ ꯏꯕꯨꯡꯉꯣ, ꯑꯩꯅ ꯅꯨꯡꯁꯤꯕ ꯄꯨꯝꯅꯃꯛꯅ ꯂꯩꯕ ꯌꯨꯝ ꯑꯁꯤꯗ ꯈꯣꯌꯥ ꯇꯨꯁꯤꯟ ꯂꯩꯕ ꯐꯪꯍꯟꯕꯤꯌꯨꯀꯣ꯫ ꯃꯉꯥꯎ ꯊꯤꯕ ꯏꯄꯨꯔꯣꯏꯕꯅ ꯅꯨꯄꯤ ꯑꯇꯣꯝꯕꯤ ꯑꯃ ꯄꯨꯁꯜꯂꯕꯁꯨ ꯏꯄꯥꯝꯗ ꯁꯣꯜꯂꯦ ꯍꯟꯕꯤꯔꯣꯏ꯫ ꯑꯇꯣꯝꯕꯤ ꯁꯦꯕꯥ ꯈꯣꯌꯥ ꯇꯨꯁꯤꯟꯗ ꯂꯩꯊꯣꯛꯀꯦ꯫ ꯐꯣꯟ ꯂꯥꯛꯏ ꯃꯥ꯫ ꯍꯜꯂꯣ꯫ ꯍꯩꯃꯥ, ꯗꯥꯛꯇꯔ, ꯑꯩꯅꯤ꯫ ꯃꯤꯁ ꯀꯣꯜ ꯂꯩꯔꯝꯃꯤꯗꯣ ꯑꯩꯅ ꯇꯧꯕꯅꯤ꯫ ꯑꯗ ꯁꯨꯡꯐꯪ ꯍꯦꯛ ꯐꯪꯗꯕ꯫ ꯑꯩ ꯍꯛꯆꯥꯡꯁꯦ ꯌꯥꯝꯅ ꯅꯨꯡꯉꯥꯏꯇꯕ, ꯑꯃꯨꯛꯇ ꯌꯦꯡꯊꯣꯛꯀꯦ ꯇꯧꯕꯅꯤ꯫ ꯀꯃꯥꯏ ꯂꯥꯛꯇꯣꯏꯅꯣꯍꯦ? ꯂꯥꯛꯄꯕꯨ ꯇꯟꯗ꯭ꯔꯕꯗꯤ ꯅꯪꯉꯣꯟ ꯅꯠꯇ꯭ꯔꯕꯁꯨ ꯑꯇꯣꯞꯄ ꯍꯣꯁꯄꯤꯇꯥꯜ ꯑꯝꯇ ꯌꯦꯡꯊꯣꯛꯄ ꯌꯥꯏꯅꯦ꯫ ꯑꯗꯨꯅꯦꯕ꯫ ꯏꯃꯥꯟꯅꯕꯤ ꯑꯣꯏꯕꯩ ꯍꯥꯏꯕꯅꯤ꯫ ꯍꯣꯏ, ꯑꯩ ꯑꯅꯥꯕꯗꯣ ꯐꯣꯟꯗ ꯍꯥꯏꯔꯛꯀꯦ꯫ ꯆꯥꯟꯅꯒꯗꯕꯅꯤ ꯇꯥꯇꯣꯟ, ꯅꯪ ꯍꯥꯏꯔꯣ, ꯏꯁꯟꯒꯦꯕ꯫ ꯍꯣꯏ, ꯍꯣꯏ, ꯍꯣꯏ꯫ ꯍꯣꯏ, ꯅꯪ ꯍꯥꯏꯔꯣꯕ ꯐꯣꯟꯗ꯫ ꯑꯅꯥꯕ ꯐꯣꯟꯗ ꯍꯥꯏꯔꯛꯀꯦ꯫ ꯑꯣ, ꯑꯗ꯭ꯋꯥꯏꯗꯣ, ꯑꯗ꯭ꯋꯥꯏꯗꯣ, ꯑꯗ꯭ꯋꯥꯏꯗꯣ꯫ ꯈꯤꯇꯪꯒ ꯆꯪꯁꯤꯜꯂꯣ, ꯈꯤꯇꯪ, ꯈꯤꯇꯪꯒ꯫ ꯄꯦꯠ, ꯄꯦꯠ, ꯑꯃꯨꯛꯇꯪ ꯇꯣꯈꯥꯏꯔꯣ꯫ ꯑꯣ, ꯈꯤꯇꯪꯒ, ꯈꯤꯇꯪꯒ꯫ ꯑꯣ, ꯈꯤꯇꯪꯒ ꯆꯪꯁꯤꯜꯂꯣ, ꯈꯤꯇꯪ꯫ ꯁꯤꯡꯂꯤꯅꯤ ꯂꯣꯠꯁꯟꯅꯔꯕ ꯈꯪꯗꯦꯕ꯫ ꯄꯦꯠ, ꯄꯦꯠ, ꯑꯃꯨꯛꯇ ꯇꯣꯈꯥꯏꯔꯣ, ꯀꯩꯗꯧꯕꯒꯦ? ꯏꯁ! ꯋꯥ! ꯅꯨꯡꯉꯥꯏꯕ꯭ꯔꯣ? ꯅꯨꯡꯉꯥꯏꯌꯦ꯫ ꯁꯤꯗꯤ ꯅꯨꯡꯉꯥꯏꯕ꯭ꯔꯣ? ꯚꯨꯠ! ꯚꯨꯠ! ꯋꯥꯏ! ꯚꯨꯠ ꯆꯪꯍꯜꯂꯛꯀꯦ! ꯑꯩ ꯚꯨꯠ ꯅꯠꯇꯦ! ꯚꯨꯠ! ꯑꯩ ꯔꯤꯡꯇꯣꯟꯅꯦ, ꯔꯤꯡꯇꯣꯟ! ꯇꯦꯅ ꯅꯪ ꯇꯦꯛ, ꯇꯦꯅ ꯅꯪ ꯇꯦꯛ! ꯑꯩ ꯔꯤꯡꯇꯣꯟꯅꯦ! ꯚꯨꯠ! ꯋꯥ, ꯚꯨꯠ ꯆꯪꯉꯦ! ꯚꯨꯠ! ꯚꯨꯠ! ꯑꯩ ꯚꯨꯠ ꯅꯠꯇꯦ! ꯀꯩꯗꯧꯔꯒꯦꯕ? ꯑꯩ ꯚꯨꯠꯅꯦ, ꯚꯨꯠꯅꯦ, ꯑꯩ ꯚꯨꯠ ꯅꯠꯇꯦ! ꯚꯨꯠ! ꯏꯅꯝꯃ, ꯀꯩꯗꯧꯔꯒꯦ? ꯏꯃꯥ, ꯔꯤꯡꯇꯣꯟ, ꯀꯩꯗꯧꯔꯒꯦ? ꯀꯩꯗꯧꯔꯒꯦ ꯍꯥꯏꯕꯅꯦ? ꯃꯦꯗꯥꯝ, ꯑꯩꯗꯤ ꯑꯩꯈꯣꯏꯒꯤ ꯊꯣꯏꯕꯤꯒꯤ ꯖꯒꯣꯏꯁꯦ ꯇꯝꯕ ꯂꯣꯏꯁꯟꯒꯦꯗꯅ ꯑꯣꯖꯥꯒꯤ ꯐꯤꯖꯣꯜꯁꯦ ꯁꯦꯠꯂꯒ ꯂꯥꯛꯆꯕ꯫ ꯑꯩꯈꯣꯏꯒꯤ ꯃꯦꯗꯥꯝ, ꯑꯩꯈꯣꯏꯒꯤ ꯊꯣꯏꯕꯤꯒꯤ ꯃꯃꯥꯁꯤꯅ ꯀꯩꯅꯣ ꯈꯪꯗꯦ, ꯑꯩꯁꯦ ꯚꯨꯠꯅꯦ, ꯚꯨꯠꯅꯦ ꯍꯥꯏꯔꯦ꯫ ꯃꯁꯤ ꯆꯠꯂꯝꯗꯥꯏꯒꯤ ꯄꯦꯡ ꯆꯣꯏꯕ ꯍꯧꯔꯦ꯫ ꯁꯤ ꯀꯩꯅꯣꯝ ꯇꯧꯔꯦ ꯁꯦ꯫ ꯑꯁꯦ꯫ ꯏꯅꯝꯃ, ꯃꯥꯗꯤ ꯚꯨꯠ ꯅꯠꯇꯤꯌꯦ꯫ ꯑꯩꯈꯣꯏꯒꯤ ꯗ꯭ꯔꯥꯏꯚꯔ ꯔꯤꯡꯇꯣꯟꯅꯦꯕ꯫ ꯃꯥꯅꯦ, ꯃꯥꯅꯦ, ꯑꯩ ꯔꯤꯡꯇꯣꯟꯅꯦ꯫ ꯅꯦꯅꯦ, ꯍꯥꯏꯌꯣ꯫ ꯑꯩꯈꯣꯏ ꯃꯥꯁꯦ ꯑꯣꯖꯥꯅ ꯅꯍꯥꯟꯈꯩ ꯑꯩꯕꯨ ꯖꯒꯣꯏ ꯇꯝꯕꯗ ꯁꯨꯛꯊꯦꯡ ꯊꯦꯡꯅꯗꯕꯅꯦ꯫ ꯑꯣ, ꯁꯨꯛꯊꯦꯡ ꯊꯦꯡꯅꯗꯕ꯭ꯔꯣ? ꯑꯗꯨꯗ ꯈꯪꯉꯤ ꯑꯣꯏꯅꯤ꯫ ꯏꯕꯦꯝꯃ, ꯑꯩ ꯅꯅꯝꯃꯁꯦ ꯃꯥꯏ ꯀꯥꯗ ꯄꯨꯁꯜꯂꯒ ꯏꯟꯊꯤꯅ ꯄꯣꯊꯥꯍꯜꯂꯨ꯫ ꯁꯦ, ꯇꯨꯝꯁꯤꯠ ꯐꯥꯗꯕꯩ ꯂꯥꯏꯅꯥꯅꯤ꯫ ꯑꯩ ꯑꯃꯨꯛꯇ ꯄꯨꯁꯟꯈ꯭ꯔꯣ, ꯆꯠꯂꯣ꯫ ꯅꯃꯥ, ꯆꯪꯁꯤꯜꯂꯛꯑꯣꯁꯦ꯫ ꯑꯩ ꯈꯔ ꯊꯨꯅ ꯄꯨꯁꯟꯈꯣꯅꯦ, ꯃꯁꯛꯁꯤ ꯌꯦꯡꯅꯤꯡꯗꯦꯅꯦ꯫ ꯔꯤꯡꯇꯣꯟꯅꯦꯕꯁꯦ꯫ ꯂꯥꯛꯑꯣ, ꯂꯥꯛꯑꯣ, ꯀꯩꯗꯧꯔꯒꯦ? ꯀꯩꯅꯣ? ꯑꯁ, ꯁꯤ ꯃꯑꯣꯡ ꯑꯃꯅꯤꯁꯦ꯫ ꯑꯩ ꯔꯤꯡꯇꯣꯟ꯫ ꯕꯥꯆꯧ꯫ ꯌꯦꯡꯉꯣ, ꯅꯪꯒꯤ ꯁꯥꯇ꯭ꯔꯤꯒꯤ ꯃꯃꯥꯁꯦ ꯑꯇꯟꯕꯒ ꯀꯤꯒꯟꯕꯒ ꯑꯅꯤꯁꯤ ꯄꯨꯟꯁꯤꯜꯂꯒ ꯁꯦꯝꯃꯛꯄ ꯖꯥꯠꯅꯤ꯫ ꯑꯣ, ꯑꯅꯤꯁꯦ ꯀꯝꯄ꯭ꯔꯣꯃꯥꯏꯁ ꯇꯧꯁꯜꯂꯒ꯫ ꯐꯔꯦ꯫ ꯃꯥꯏ ꯋꯥꯁꯤ ꯀꯥꯟꯗꯦ꯫ ꯌꯦꯡꯉꯣ, ꯑꯩ ꯅꯪꯒꯤ ꯁꯨꯇꯤ ꯃꯇꯝꯁꯦ ꯂꯣꯏꯔꯦꯅ ꯅꯣꯏ ꯃꯦꯗꯥꯝꯅ ꯍꯥꯏ꯫ ꯃꯄꯥꯟꯗꯒꯤ ꯑꯦꯖꯦꯟꯁꯤ ꯈꯔꯁꯨ ꯊꯨꯡꯉꯩ, ꯊꯕꯛ ꯌꯥꯝ ꯆꯤꯜꯂꯦꯅ ꯍꯥꯏ꯫ ꯑꯗꯣ ꯅꯪ ꯉꯁꯤꯁꯦ ꯑꯩꯒꯤ ꯏꯆꯥꯅꯨꯄꯤꯁꯤ ꯖꯒꯣꯏ ꯇꯝꯕꯤꯕꯁꯦ ꯉꯁꯤꯃꯛ ꯂꯣꯏꯁꯤꯟꯒꯗꯕꯅꯤ꯫ ꯌꯦꯁ꯫ ꯌꯦꯡꯉꯣ, ꯌꯥꯝꯅ ꯑꯩꯈꯣꯏꯒꯤ ꯀꯜꯆꯔꯒꯤ ꯑꯣꯏꯕꯗꯅꯦ, ꯊꯛꯁꯤ ꯈꯥꯁꯤ ꯈꯪꯅ ꯊꯧꯒꯜꯂꯣꯟ ꯕꯦꯕꯥꯔ ꯐꯖꯅ ꯇꯝꯕꯤꯒꯗꯕꯅꯤꯀꯣ꯫ Okay, okay, yes, yes. Okay, okay, okay. Nonsense. ꯅꯠꯇꯦ꯫ ꯑꯩꯅ ꯍꯥꯏꯕꯗꯤ ꯂꯝꯁꯦꯟ ꯍꯥꯏꯕ꯫ ꯕꯥꯆꯧꯅ ꯑꯍꯟ ꯑꯣꯏꯁꯜꯂꯛꯄꯒꯤ ꯖꯥꯠ ꯖꯥꯠ ꯇꯥꯕ ꯋꯥꯅꯤ꯫ ꯂꯝꯁꯦꯟ ꯃꯤꯟꯁ ꯂꯝ ꯌꯣꯟꯊꯣꯛꯑꯒ ꯁꯦꯟ ꯑꯣꯟꯕ ꯌꯥꯏ ꯁꯤꯅꯤ, ꯂꯝꯁꯦꯟ꯫ ꯑꯁ, ꯁꯝꯅꯥꯗ ꯂꯤꯠꯂꯤꯗ꯫ ꯅꯠꯇꯦ, ꯑꯁꯤꯒꯤ ꯑꯩꯈꯣꯏ ꯕꯥꯆꯧꯁꯤꯁꯨ ꯄꯨꯔꯥ ꯚꯦꯂꯤꯗꯤꯇꯤ ꯂꯣꯏꯁꯤꯜꯂꯦ꯫ ꯃꯥꯏ ꯃꯅꯥꯎꯄꯥꯁꯤꯁꯨ ꯃꯦꯃꯣꯔꯤ ꯐꯨꯜ ꯑꯣꯏꯔꯦ꯫ ꯑꯩꯒꯤ ꯃꯅꯥꯎꯅꯨꯄꯤꯁꯤꯁꯨ ꯁꯤ ꯅꯦꯠꯋꯥꯛ ꯌꯥꯗ꯭ꯔꯦ꯫ ꯑꯩꯈꯣꯏ ꯃꯦꯗꯥꯝ ꯈꯛꯇꯅꯤ ꯂꯥꯏꯐ ꯇꯥꯏꯝ ꯑꯣꯏꯔꯤꯕ꯫ ꯑꯩꯒꯤ ꯃꯆꯥꯅꯨꯄꯤ ꯑꯃ ꯑꯦꯛꯇꯤꯚꯦꯠ ꯇꯧꯕꯕꯨ ꯀꯌꯥꯝ ꯀꯨꯏꯅꯦꯒꯦꯅꯦ? ꯑꯩꯅ ꯁꯦꯀꯦꯟ 4-5ꯗ ꯕꯦꯠ, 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 ꯕꯦꯠ ꯇꯧꯊꯣꯛꯑ ꯂꯣꯏꯔꯦ ꯀꯩꯅꯣ꯫ ꯀꯩꯅꯣ ꯑꯣꯖꯥ? ꯕꯦꯠ, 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 ꯕꯦꯠꯄꯨ ꯀꯩꯅꯣ? ꯕꯦꯠ, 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 ꯕꯦꯠ ꯃꯤꯟꯁ ꯁꯤꯅꯤ꯫ ꯖꯒꯣꯏ ꯁꯥꯕ ꯃꯇꯝꯗ ꯅꯪꯒꯤ ꯅꯈ꯭ꯋꯥꯡꯗꯣ ꯌꯥꯝ ꯂꯤꯡꯉꯗꯤ ꯖꯒꯣꯏ ꯁꯥꯕ ꯌꯥꯔꯣꯏ꯫ ꯑꯗꯨꯅ ꯅꯪꯒꯤ ꯅꯈ꯭ꯋꯥꯡꯗꯣ ꯈꯔ ꯄꯦꯠꯍꯟꯕ, ꯕꯦꯠ, ꯕꯦꯠ, ꯕꯦꯠ ꯇꯧꯕ ꯈꯔ ꯗꯔꯀꯥꯔ ꯑꯣꯏ ꯁꯤꯅꯤ꯫ ꯑꯣ, ꯕꯦꯠ, ꯕꯦꯠ, ꯕꯦꯠ ꯇꯧꯍꯟꯗꯣꯏꯕ? ꯕꯦꯠ, ꯕꯦꯠ, ꯕꯦꯠ ꯇꯧꯍꯟꯗꯣꯏꯅꯦ꯫ ꯑꯗꯣ, ꯊꯣꯏꯕꯤ, ꯑꯁꯦ ꯅꯣꯏ ꯏꯃꯥꯁꯤꯕꯨ ꯁꯣꯅꯣ ꯈꯔ ꯈꯔ ꯆꯨꯕ꯭ꯔꯥ, ꯊꯣꯏꯕꯤ? ꯁꯣꯅꯣ ꯍꯥꯏꯗꯤ ꯀꯩꯅꯣ, ꯑꯣꯖꯥ? ꯑꯁ, ꯁꯣꯅꯣ ꯍꯥꯏꯗꯤꯅꯦ, ꯂꯥꯏꯔꯤꯛ ꯇꯝꯍꯧꯕ꯭ꯔꯥ ꯍꯥꯏꯕ꯫ ꯇꯝꯃꯤꯍꯦ꯫ ꯑꯉꯥꯡ ꯄꯤꯛꯇ꯭ꯔꯨ ꯑꯣꯏꯅ ꯑꯩ ꯗꯤꯜꯂꯤꯗ ꯑꯗꯨꯝ ꯂꯩꯔꯛꯑꯦ ꯍꯥꯏꯅꯤ꯫ ꯑꯣ, ꯑꯗꯨꯗꯤ ꯅꯪꯁꯨ ꯗꯤꯜꯂꯤꯗ ꯇꯝꯅꯤꯡꯗ꯭ꯔꯣ? ꯇꯝꯃꯨꯔꯣ, ꯑꯣꯖꯥ? ꯑꯣꯖꯥꯒꯤꯗꯤ ꯑꯩ ꯋꯥꯛ ꯑꯣꯚꯔ ꯄꯤꯔꯤ꯫ ꯀꯩꯁꯨ ꯀꯥꯏꯗꯦ, ꯅꯃꯥꯗꯧꯅ ꯁꯣꯅꯣ ꯆꯨꯅꯤꯡꯉꯗꯤ ꯇꯝꯃꯨ, ꯀꯩꯁꯨ ꯀꯥꯏꯗꯦ꯫ ꯑꯣ, ꯁꯣꯅꯣ ꯍꯥꯏꯗꯤ ꯂꯥꯏꯔꯤꯛ ꯌꯥꯝ ꯍꯩꯅꯤꯡꯉꯗꯤ ꯇꯝꯃꯨ ꯍꯥꯏꯔꯣ? ꯍꯣꯏ, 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 ꯍꯣꯏ꯫ ꯑꯩꯅ ꯍꯥꯏꯔꯤꯁꯤꯒ ꯅꯪ ꯍꯥꯏꯔꯤꯁꯤꯒ ꯍꯥꯏꯐꯦꯠ ꯃꯥꯟꯅꯩ꯫ ꯆꯠꯊꯣꯍꯦ꯫ ꯑꯩꯗꯤ ꯑꯩꯈꯣꯏ ꯅꯦꯅꯦꯅ ꯃꯤꯒꯤ ꯂꯝꯗ ꯂꯥꯏꯔꯤꯛ ꯇꯝꯒꯦ ꯌꯥꯗꯦ꯫ ꯑꯩꯈꯣꯏ ꯅꯦꯅꯦꯁꯦ ꯃꯅꯤꯄꯨꯔ ꯌꯨꯅꯤꯚꯔꯁꯤꯇꯤꯗ ꯗꯣꯛꯇꯔꯦꯠ ꯐꯪꯉꯤꯅꯦ, ꯑꯄꯪ꯫ ꯍꯥꯏ! ꯀꯔꯤ? ꯅꯪ ꯂꯥꯁꯀꯤ ꯑꯦꯟꯗꯤꯡꯒꯤ ꯋꯥꯔꯗꯇꯣ ꯀꯩꯅꯣ ꯑꯩꯉꯣꯟꯗ ꯍꯥꯏꯔꯤꯗꯣ? ꯁꯣꯔꯤ ꯑꯣꯖꯥ, ꯑꯣꯖꯥꯗ ꯊꯧꯒꯜ ꯎꯠꯄꯁꯨ ꯀꯥꯎꯏ꯫ ꯌꯥꯔꯦ, ꯌꯥꯔꯦ, get up, get up, up. Okay, ꯌꯥꯔꯦ꯫ ꯅꯪꯅ ꯍꯧꯖꯤꯛ ꯑꯩꯉꯣꯟꯗ ꯎꯠꯂꯤꯕ ꯊꯧꯒꯜꯂꯣꯟꯗꯨꯗꯤ ꯌꯥꯝ ꯊꯤꯅ ꯑꯣꯜ ꯁ꯭ꯇꯣꯛ ꯑꯣꯏꯕ, ꯁ꯭ꯇꯣꯟ ꯑꯦꯖꯀꯤ ꯃꯇꯝꯗ ꯁꯤꯖꯤꯟꯅꯈ꯭ꯔꯕ ꯊꯧꯒꯜꯂꯣꯟꯅꯤ꯫ ꯍꯧꯖꯤꯛ ꯍꯧꯖꯤꯛꯀꯤ ꯑꯣꯏꯕ ꯑꯞ ꯇꯨ ꯗꯦꯠꯀꯤ ꯑꯣꯏꯕ ꯊꯧꯒꯜꯂꯣꯟ ꯅꯪ ꯁꯤꯖꯤꯟꯅꯕ ꯗꯔꯀꯥꯔ ꯑꯣꯏ꯫ ꯑꯗꯨꯗꯤ ꯀꯃꯥꯏꯅ? ꯑꯗꯨꯗꯤ ꯅꯪ ꯍꯥꯟꯅ ꯃꯥꯡꯖꯧꯅꯅ ꯍꯪꯒꯗꯕꯅꯤ ꯑꯣꯖꯥꯗ꯫ ꯑꯣꯖꯥꯁꯦ, ꯑꯣꯖꯥ, ꯅꯪꯒꯤꯗꯃꯛ ꯑꯗꯣ, ꯑꯣꯖꯥ, ꯀꯃꯥꯏꯅꯅꯣ ꯍꯥꯏꯕ? ꯑꯁ, ꯑꯩ ꯍꯥꯏꯒꯦ ꯃꯨꯟꯅ ꯇꯥꯎ꯫ ꯑꯣꯖꯥꯁꯦ ꯅꯪꯒꯤꯗꯃꯛꯇꯤ ꯂꯥꯏꯐ ꯇꯥꯏꯝ ꯑꯣꯏꯔꯕꯅꯤ꯫ ꯑꯗꯨꯅ ꯒ꯭ꯌꯥꯟ ꯇꯥꯎ, ꯚꯥꯞ ꯇꯥꯎ꯫ ꯅꯪꯅ ꯇꯥꯗ꯭ꯔꯁꯨ ꯑꯩꯁꯨ ꯇꯥꯒꯦ ꯀꯣ꯫ ꯑꯩꯁꯨ ꯇꯥꯒꯦ꯫ ꯑꯣꯖꯥ, ꯑꯗꯣ ꯀꯃꯥꯏꯅꯅꯣ ꯍꯥꯏꯕ? ꯁꯤ ꯁꯨꯃꯥꯏꯅ ꯀꯣ꯫ ꯀꯩꯅꯣ ꯃꯤ ꯑꯃꯨꯛ ꯌꯦꯡꯉꯤꯗꯨꯅ? ꯑꯁꯤ ꯀꯩꯅꯣꯅꯤ, ꯑꯩꯅ ꯅꯉꯣꯟꯗ ꯇꯝꯕꯤꯕ ꯃꯇꯝꯁꯤꯗ ꯑꯁꯤ ꯃꯤ ꯎꯊꯣꯛꯈ꯭ꯔꯗꯤ ꯅꯉꯣꯟꯗ ꯇꯝꯕꯤꯔꯤꯕ ꯄꯣꯠꯇꯣ ꯁꯤ ꯃꯤꯉꯣꯟꯗ ꯆꯪꯈꯤꯗꯣꯏꯕ꯫ ꯑꯗꯨꯅ ꯅꯪ ꯍꯩꯍꯧꯔꯣꯏ꯫ ꯑꯩꯅ ꯌꯦꯡꯊꯣꯛ ꯌꯦꯡꯁꯤꯟ ꯇꯧꯔꯤꯅꯤ ꯑꯩꯅ꯫ ꯑꯣꯖꯥ, ꯑꯗꯨꯗꯤ ꯑꯩ ꯌꯦꯡꯕꯤꯔꯛꯀꯦꯀꯣ꯫ ꯌꯥꯔꯦ, ꯌꯥꯔꯦ, ꯌꯥꯔꯦ꯫ ꯌꯥꯔꯦ, ꯌꯥꯔꯦ꯫ ꯅꯪ ꯁꯤ ꯂꯩꯌꯨ꯫ ꯑꯩ ꯍꯥꯏꯒꯦ꯫ ꯑꯩꯅ ꯂꯣꯏ ꯌꯦꯡꯉꯒꯦ, ꯌꯥꯔꯦ, ꯑꯩ ꯁꯨꯃꯥꯏꯅ꯫ ꯑꯣꯖꯥ, ꯑꯩꯅ ꯍꯥꯏꯔꯤꯁꯤ ꯍꯥꯏꯌꯨꯅꯦ꯫ ꯁꯦ, ꯑꯣꯖꯥ꯫ ꯑꯣꯖꯥ꯫ ꯈꯨꯔꯨꯝꯖꯔꯤ꯫ ꯈꯨꯔꯨꯝꯖꯔꯤ꯫ ꯑꯗꯨꯒ ꯁꯨꯃꯥꯏꯅ ꯆꯦꯟꯁꯤꯜꯂꯦꯗꯅ, ꯊꯥꯛ ꯑꯅ ꯀꯣꯟꯁꯤꯟꯒꯗꯕ ꯁꯨꯃꯥꯏꯅ꯫ ꯀꯩꯅꯣ ꯑꯣꯖꯥ ꯇꯧꯔꯤꯗꯨꯕꯣ? ꯍꯥꯀꯠꯆꯩꯃꯤ꯫ ꯇꯤꯂꯥꯏꯈꯨꯝꯕꯤ ꯆꯨꯔꯕ ꯀꯩꯅꯣꯝ ꯇꯧꯔꯦꯗ꯫ ꯍꯩ! ꯑꯩꯅ ꯍꯧꯖꯤꯛ ꯅꯉꯣꯟꯗ ꯇꯝꯕꯤꯔꯤꯗꯣ ꯑꯇꯩ ꯅꯠꯇꯦꯅꯦ꯫ ꯍꯧꯖꯤꯛ ꯍꯧꯖꯤꯛꯀꯤ ꯑꯣꯏꯕ ꯑꯞ ꯇꯨ ꯗꯦꯠꯀꯤ ꯑꯣꯏꯕ ꯊꯧꯒꯜꯂꯣꯟꯅꯤꯅꯦ꯫ ꯑꯣ꯫ ꯈꯪꯕ꯭ꯔꯥ? ꯑꯗꯣ ꯁꯦ, ꯍꯧꯖꯤꯛ ꯑꯩꯅ ꯅꯉꯣꯟꯗ ꯇꯝꯕꯤꯈꯤꯕ ꯊꯧꯒꯜꯂꯣꯟꯗꯣ, ꯑꯗꯣ ꯆꯞ ꯃꯥꯟꯅꯅ ꯑꯣꯖꯥꯗ ꯇꯝꯃꯣ, ꯍꯩꯕ꯭ꯔꯥ ꯌꯦꯡꯒꯦ꯫ ꯇꯧꯕꯤꯒꯦꯅ꯫ ꯇꯧꯔꯣ꯫ ꯑꯗꯥꯝ ꯂꯥꯏꯕꯗꯨꯕꯣ꯫ ꯇꯧꯔꯣ, ꯇꯧꯔꯣ, ꯑꯣꯖꯥ, ꯇꯧꯔꯣ꯫ ꯑꯧ꯫ ꯊꯥꯒꯠꯆꯔꯤ꯫ Good, very good, very good. ꯅꯪ ꯌꯥꯝ ꯍꯩꯔꯦ꯫ ꯁꯤ ꯑꯩꯅ ꯇꯝꯕꯤꯕꯅ ꯈꯖꯤꯛꯇꯪ, ꯅꯪꯅ ꯍꯩꯕꯅ ꯈꯖꯤꯛꯇꯪ, ꯅꯪ ꯌꯥꯝ ꯍꯩꯔꯦ, ꯅꯪ ꯌꯥꯝ ꯍꯩꯔꯦ꯫ ꯑꯣꯖꯥ, ꯑꯗꯨꯗꯤ ꯆꯞ ꯃꯥꯟꯅꯔꯦ꯫ Same to same for my life. Okay. ꯑꯗꯨ ꯑꯣꯏꯔꯗꯤ ꯊꯣꯏꯕꯤ, ꯍꯧꯖꯤꯛ ꯖꯒꯣꯏ ꯇꯝꯕ ꯍꯧꯔꯁꯤ ꯀꯣ? 1, 2, 3, 4. ꯑꯣꯖꯥ, ꯑꯗꯨꯗꯤ ꯃꯔꯦꯡ ꯃꯔꯦꯡ ꯆꯠꯂꯦ, ꯌꯥꯝ ꯇꯨꯀꯠꯆꯩꯌꯦ꯫ ꯑꯁ! ꯍꯣꯏ, ꯍꯣꯏ, ꯑꯩꯅ ꯅꯉꯣꯟꯗ ꯄꯥꯏꯔꯤꯗꯣ, ꯅꯈ꯭ꯋꯥꯡꯗ ꯄꯥꯏꯔꯤꯗꯣ ꯇꯤꯀꯤ ꯇꯤꯀꯤ ꯍꯣꯠꯄ ꯅꯠꯇꯦ꯫ ꯑꯁꯤ ꯅꯪꯒꯤ ꯅꯈ꯭ꯋꯥꯡꯗꯣ ꯌꯥꯝ ꯂꯤꯡꯉꯤꯅꯦ꯫ ꯑꯩꯈꯣꯏꯒꯤ ꯄꯤꯂꯔ ꯍꯩꯖꯤꯟꯒꯦꯒ ꯆꯞ ꯃꯥꯟꯅꯔꯦ꯫ ꯑꯗꯨꯅ ꯖꯒꯣꯏ ꯁꯥꯕ ꯃꯇꯝꯗꯗꯤ ꯅꯈ꯭ꯋꯥꯡ ꯂꯤꯡꯕ ꯌꯥꯗꯦ꯫ ꯑꯗꯨꯅ ꯑꯩꯅ ꯅꯣꯛꯐꯅꯅꯕꯅꯦ ꯑꯩꯅ ꯅꯉꯣꯟꯗ ꯄꯥꯏꯗꯅ ꯈꯣꯠꯇꯅ ꯇꯧꯔꯤꯗꯣ꯫ ꯁꯦ, ꯁꯨꯃꯥꯏꯅ, ꯁꯨꯃꯥꯏꯅ꯫ ꯑꯁꯣꯝ ꯑꯣꯟꯊꯣꯛ, ꯑꯁꯣꯝ ꯑꯣꯟꯊꯣꯛ꯫ ꯁꯦ, ꯁꯦ, ꯂꯩꯌꯨ, ꯁꯦ꯫ ꯁꯦ, ꯑꯣꯏꯅꯥꯔꯣꯝꯗ ꯁꯦ, 1, 2, 1, 2, ꯁꯦ, 1, 2, 4, 1, 2, 3, 4. ꯍꯣꯏ, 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 ꯍꯣꯏ꯫ ꯀꯩꯅꯣ ꯅꯪ ꯇꯧꯔꯤꯗꯣ? ꯀꯩꯅꯣ, ꯀꯩꯅꯣ? ꯌꯥꯔꯦ, ꯇꯣꯛ꯫ ꯍꯣꯏ꯫ ꯑꯉꯥꯡꯁꯤꯁꯨ ꯖꯒꯣꯏ ꯌꯥꯔꯗ꯭ꯔꯥ? ꯍꯩꯔꯦ, ꯕꯥꯆꯧ꯫ ꯃꯥꯅ ꯍꯥꯏꯔꯦ, ꯍꯩꯔꯦ, ꯂꯣꯏ ꯍꯩꯔꯦ꯫ ꯑꯩ ꯃꯤ ꯃꯃꯥꯡꯗ ꯑꯩ ꯆꯣꯞꯄꯔꯣꯏꯀꯣ꯫ ꯁꯨꯡ ꯆꯣꯞ ꯆꯣꯞꯄꯔꯣꯏ ꯑꯩ꯫ ꯐꯔꯦ, ꯐꯔꯦ꯫ ꯌꯦꯡꯉꯣ, ꯑꯗꯨꯗꯤꯅꯦ, ꯑꯩ ꯃꯥꯡꯁꯤꯗ ꯑꯃꯨꯛꯇ ꯁꯥꯍꯜꯂꯨ꯫ ꯑꯩ ꯌꯦꯡꯒꯦ꯫ ꯊꯣꯏꯕꯤ, ꯁꯤ ꯕꯥꯆꯧꯒꯤ ꯃꯃꯥꯡꯁꯤꯗ ꯐꯖꯅ ꯑꯝꯇ ꯁꯥꯗꯣꯛꯁꯤꯀꯣ꯫ ꯌꯥꯔꯦ, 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 ꯌꯥꯔꯦ꯫ ꯑꯁ, ꯌꯥꯝ ꯐꯖꯔꯦ, ꯌꯥꯝ ꯐꯖꯔꯦ, ꯌꯥꯝ ꯐꯖꯔꯦ꯫ ꯌꯥꯔꯦ, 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 ꯌꯥꯔꯦ꯫ ꯑꯁꯤꯅꯦ ꯑꯩ ꯇꯝꯕꯤꯔꯤꯕ ꯖꯒꯣꯏꯁꯦ, ꯌꯥꯝ ꯐꯖꯈ꯭ꯔꯖꯥꯠꯅꯤ꯫ ꯕꯥꯆꯧ, ꯀꯅꯥꯝꯇꯅ ꯖꯒꯣꯏ ꯍꯩꯕ꯭ꯔꯥ? ꯍꯩ, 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 ꯏꯆꯥ ꯌꯥꯝ ꯍꯩꯔꯦ, ꯌꯥꯝ ꯍꯩꯔꯦ꯫ ꯑꯁ, ꯋꯥꯏꯗ꯫ ꯕꯥꯆꯧ, ꯑꯗꯨꯏꯗꯤ ꯊꯥꯒꯠꯆꯔꯤ꯫ ꯍꯩ, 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 ꯀꯩꯅꯣ? ꯕꯥꯆꯧ! ꯀꯩꯅꯣ ꯅꯪ ꯇꯧꯔꯤꯁꯦ? ꯀꯩꯗꯧꯔꯒꯦ, ꯕꯥꯆꯧ? ꯀꯔꯤꯅꯣ ꯍꯥꯏꯕꯅꯤ ꯅꯪ ꯇꯧꯔꯤꯁꯤꯕꯨ ꯀꯩꯅꯣ? ꯑꯣꯖꯥꯅ ꯇꯝꯕꯤꯕ ꯊꯧꯒꯜꯂꯣꯟꯅꯦ, ꯕꯥꯆꯧ꯫ ꯀꯔꯤꯕꯨ, ꯔꯤꯡꯇꯣꯟꯅ? ꯔꯤꯡꯇꯣꯟ! ꯀꯩꯗꯧꯔꯒꯦ, ꯕꯥꯆꯧ? ꯑꯁ, ꯃꯣꯏ ꯖꯒꯣꯏ ꯇꯝꯃꯣ ꯇꯝꯃꯤꯗꯨꯒ꯫ ꯍꯦ, ꯀꯩꯗꯧꯔꯒꯦꯅꯦ, ꯍꯦ? ꯑꯩ, ꯏꯕꯦꯝꯃ, ꯍꯟꯗꯣꯛ꯫ ꯃꯁꯤ꯫ ꯂꯥꯛꯑꯣ, ꯂꯥꯛꯑꯣ, ꯂꯥꯛꯑꯣ꯫ ꯅꯪꯅ ꯆꯦꯟꯗꯅ ꯀꯌꯥꯝ ꯀꯥꯟꯅꯔꯣꯏ? ꯀꯣꯏ ꯂꯣꯏꯅ ꯀꯩꯅꯣꯅꯤ, ꯆꯦꯄꯟ ꯉꯥꯛꯇꯅꯤ꯫ ꯂꯥꯛꯑꯣ, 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 ꯋꯥꯏ꯫ ꯂꯥꯛꯑꯣꯅꯦ, ꯂꯥꯛꯑꯣꯅꯦ, ꯂꯥꯛꯑꯣꯅꯦ꯫ ꯀꯩꯗꯧꯔꯒꯦꯕ? ꯃꯦꯗꯥꯝ, ꯁꯨꯃꯥꯏꯅ ꯇꯧꯔꯦ꯫ ꯑꯩꯈꯣꯏꯒꯤ ꯕꯥꯆꯧꯁꯦ ꯃꯥꯁꯦ ꯑꯩꯈꯣꯏ ꯄꯦꯡ ꯆꯣꯏꯈꯠꯂꯛꯑꯦ꯫ ꯃꯥ ꯍꯥꯏꯔꯤ, ꯑꯩꯒꯤ ꯄꯨꯌꯣꯁꯦ ꯃꯥ ꯑꯣꯏꯒꯦ, ꯃꯥꯒꯤ ꯄꯨꯌꯣꯁꯦ ꯑꯩ ꯑꯣꯏꯔꯁꯤꯅ꯫ ꯑꯩꯅ, "ꯅꯣ, ꯅꯣ, ꯑꯗꯨꯗꯤ ꯌꯥꯔꯣꯏ꯫ ꯑꯗꯨꯗꯤ ꯌꯥꯔꯣꯏ" ꯁꯤꯅ ꯑꯩꯅ ꯍꯥꯏꯔꯤꯁꯦ꯫ ꯑꯗꯨ ꯑꯩ ꯏꯆꯝ ꯆꯝꯅ ꯍꯥꯏꯔꯨꯕꯩꯅꯤ꯫ ꯃꯥꯅ ꯑꯩꯕꯨ ꯀꯣꯏꯇꯥꯟ ꯇꯥꯟꯅꯔꯤꯁꯦ ꯍꯧꯖꯤꯛ ꯉꯁꯥꯏꯗꯒꯤꯅꯤ꯫ ꯃꯦꯗꯥꯝꯁꯨ, ꯃꯁꯤ꯫ ꯃꯦꯗꯥꯝꯁꯨꯅꯦ, ꯑꯁꯤ ꯇꯥꯟ ꯆꯥꯗ꯭ꯔꯦ, ꯑꯣꯛꯇꯣꯗ ꯂꯤꯁꯨꯗ ꯑꯗꯨꯝ ꯂꯥꯛꯄꯤꯔꯣ꯫ ꯑꯩ ꯒꯥꯔꯤ ꯄꯨꯔ ꯆꯠꯆꯔꯝꯃꯒꯦ꯫ ꯑꯩꯈꯣꯏ ꯕꯥꯆꯧꯁꯦ ꯀꯩꯅꯣ ꯃꯁꯤ? ꯇꯥꯃꯣꯆꯧ, ꯀꯩꯗꯧꯔꯒꯦ? ꯌꯦꯡꯉꯣ, ꯏꯃꯥꯅ ꯑꯉꯥꯡ ꯑꯁꯤ ꯖꯒꯣꯏ ꯇꯝꯕꯤꯌꯣꯅ ꯇꯝꯕꯤꯔꯨꯔꯒ, ꯑꯦꯔꯥ! ꯔꯤꯡꯇꯣꯟ! ꯃꯥ ꯀꯩꯅꯣ ꯇꯧꯔꯤꯁꯤꯕꯣ, ꯍꯩꯃꯥ? ꯅꯪ ꯋꯦꯇꯤꯡ ꯁꯦꯗꯇ ꯒꯥꯔꯤ ꯉꯥꯏꯔꯝꯃꯤꯔꯣ? ꯍꯣꯏ, ꯇꯥꯃꯣ꯫ ꯂꯥꯛꯑꯣ, ꯑꯩ ꯒꯥꯔꯤ ꯌꯥꯎꯔꯤ, ꯁꯤ ꯂꯥꯛꯑꯣ꯫ ꯌꯥꯔꯅꯤꯗ꯫ ꯂꯥꯛꯑꯣ, ꯂꯥꯛꯑꯣ, ꯁꯤ ꯂꯥꯛꯑꯣ, ꯑꯩ ꯒꯥꯔꯤ ꯌꯥꯎꯔꯤ, ꯂꯥꯛꯑꯣꯕ꯫ ꯌꯥꯔꯅꯤ, ꯇꯥꯃꯣ꯫ ꯀꯩꯅꯣ, ꯃꯦꯕꯤꯁꯥ, ꯅꯪ ꯍꯟꯗꯛꯇꯤ ꯗꯨꯀꯥꯟ ꯊꯣꯡ ꯍꯥꯡꯕ ꯎꯗꯦꯅ, ꯀꯩꯗꯧꯔꯦ? ꯇꯥꯃꯣ, ꯕꯖꯥꯔꯗ ꯕꯣꯝ ꯄꯣꯈꯥꯏꯈꯤꯕ, ꯕ꯭ꯂꯦꯡ ꯐꯥꯌꯔꯗ ꯃꯤꯆꯝ ꯁꯣꯛꯍꯟꯈꯤꯕꯗꯒꯤꯅꯦ, ꯅꯨꯃꯤꯠ ꯅꯤꯅꯤꯅꯤ ꯖꯦꯅꯔꯦꯜ ꯁ꯭ꯇ꯭ꯔꯥꯏꯛ ꯂꯩꯈꯤꯕꯗꯒꯤ ꯗꯨꯀꯥꯟ ꯊꯣꯡ ꯑꯃꯠꯇ ꯍꯥꯡꯅꯈꯤꯗ꯭ꯔꯦ꯫ ꯃꯗꯨꯒꯤ ꯃꯈꯥ ꯇꯥꯔꯛꯄꯗ ꯑꯩꯁꯨ ꯉꯁꯤ ꯐꯥꯎꯕ ꯗꯨꯀꯥꯟ ꯊꯣꯛꯎꯗ꯭ꯔꯤꯌꯦ, ꯇꯥꯃꯣ꯫ ꯀꯔꯤ ꯄ꯭ꯔꯣꯕ꯭ꯂꯦꯝ ꯂꯩꯔꯒꯦ? ꯑꯝꯇ ꯍꯥꯏꯌꯨꯅꯦ꯫ ꯇꯥꯃꯣ, ꯃꯁꯤꯗꯤ ꯄꯩꯁꯥꯅ, ꯁꯅꯥꯅ ꯁꯣꯜꯕ ꯇꯧꯕ ꯉꯝꯂꯔꯣꯏꯗꯕ ꯄ꯭ꯔꯣꯕ꯭ꯂꯦꯝꯅꯤ꯫ ꯃꯁꯦ ꯅꯨꯄꯤ ꯑꯣꯏꯕꯤ ꯈꯨꯗꯤꯡꯃꯛꯇ ꯊꯣꯛꯇꯕ ꯑꯣꯏꯁꯅꯨ꯫ ꯃꯦꯕꯤꯁꯥ, ꯑꯩꯒꯨꯝꯕ ꯁꯦꯟꯖꯥꯎ ꯄꯥꯏꯕ ꯃꯤꯁꯛ ꯑꯃꯅ ꯅꯪꯒꯤꯗꯃꯛꯇ ꯂꯦꯞꯄꯦ ꯍꯥꯏꯔꯕꯗꯤ ꯅꯪꯒꯤ ꯄ꯭ꯔꯣꯕ꯭ꯂꯦꯝꯗꯣ ꯁꯣꯜꯕ ꯇꯧꯔꯣꯏꯗ꯭ꯔꯣ? ꯍꯥ? ꯃꯁꯤꯗꯤ ꯅꯪꯒꯤ ꯋꯥꯈꯜꯒꯤ ꯃꯈꯥ ꯄꯣꯜꯂꯤ꯫ ꯑꯩꯒꯤ ꯃꯥꯏꯀꯩꯗꯒꯤꯗꯤ ꯅꯨꯡꯁꯤ ꯆꯥꯟꯅꯅ ꯍꯤꯡꯃꯤꯟꯅꯕꯗ ꯑꯌꯦꯠꯄ ꯑꯝꯇ ꯂꯩꯇꯦ꯫ ꯃꯦꯕꯤꯁꯥ, ꯑꯩꯁꯤ ꯏꯆꯥ ꯄꯤꯕ ꯄꯥꯝꯂꯤꯕ ꯃꯤꯁꯛꯅꯤ, ꯃꯦꯕꯤꯁꯥ꯫ ꯇꯥꯃꯣ! ꯐꯖꯗꯕ꯭ꯔꯣ? ꯉꯥꯡꯕꯤꯔꯤꯕ ꯋꯥꯍꯩ ꯄꯔꯦꯡ ꯑꯗꯨ ꯃꯄꯨꯡ ꯐꯥꯔꯦ꯫ ꯑꯩꯒꯤ ꯏꯐꯝꯗ ꯑꯃꯨꯛ ꯍꯟꯅ ꯃꯈꯥ ꯇꯥꯕꯤꯒꯅꯨ꯫ ꯅꯠꯇꯦ, ꯃꯦꯕꯤꯁꯥ, ꯅꯪꯒꯤ ꯄ꯭ꯔꯣꯕ꯭ꯂꯦꯝꯗꯨ ꯁꯤꯡꯅꯗ꯭ꯔꯦ ꯍꯥꯏꯕꯅꯦ꯫ ꯇꯥꯅꯧꯔꯕꯤ, ꯅꯪꯒꯤ ꯃꯤꯠꯁꯅꯥ ꯑꯅꯤꯗꯒꯤ ꯄꯤꯒꯤ ꯏꯔꯥ ꯆꯦꯟꯊꯕꯗꯣ ꯑꯩ ꯌꯦꯡꯕ ꯅꯨꯡꯉꯥꯏꯇꯦ꯫ ꯍꯥꯏꯌꯣ꯫ ꯇꯥꯃꯣ, ꯑꯩ ꯏꯄꯨꯔꯣꯏꯕ ꯂꯩꯔꯕꯤꯅꯦ꯫ ꯏꯆꯥꯁꯨ ꯂꯩꯔꯕꯤꯅꯦ꯫ ꯀꯥꯏꯅꯈ꯭ꯔꯦꯗꯅ꯫ ꯂꯥꯛꯈ꯭ꯔꯕ ꯅꯠꯇ꯭ꯔꯣ? ꯀꯅꯥꯃꯨꯛ ꯉꯥꯏꯈꯤ ꯍꯥꯏꯅꯣ, ꯃꯦꯕꯤꯁꯥ? ꯇꯥꯃꯣ꯫ ꯍꯥꯏꯌꯣ, ꯀꯅꯥꯃꯨꯛ ꯉꯥꯏꯈꯤ ꯍꯥꯏꯅꯣ? ꯑꯩꯗꯤ ꯃꯥꯒ ꯀꯥꯏꯅꯒꯦ ꯈꯟꯈꯤꯗꯤꯌꯦ꯫ ꯅꯨꯄꯤ ꯑꯣꯏꯕꯒꯤ ꯑꯁꯣꯟꯕ ꯇꯥꯟꯖꯥ ꯑꯃꯗ ꯂꯥꯟꯐꯝꯗꯨꯒꯤ ꯃꯌꯥꯏꯗ ꯈꯨꯠꯂꯥꯏ ꯑꯃꯠꯇ ꯌꯥꯎꯗꯕ ꯃꯥꯕꯨ ꯑꯩꯅ ꯍꯨꯟꯗꯣꯛꯂꯝꯈꯤ꯫ ꯏꯕ ꯇꯨꯡꯒꯤ ꯏꯆꯥꯕꯨ ꯄꯨꯗꯨꯅ ꯂꯥꯛꯈꯤ꯫ ꯅꯣꯡꯃꯗꯤ ꯃꯥ ꯃꯁꯥꯒꯤ ꯈꯣꯡꯒꯨꯜ ꯂꯤꯔꯛꯈꯤꯅꯤ ꯍꯥꯏꯗꯨꯅ ꯑꯩ ꯉꯁꯤꯁꯨ ꯉꯥꯏꯔꯤꯌꯦ, ꯇꯥꯃꯣ꯫ ꯑꯗꯨꯕꯨ ꯉꯁꯤꯗꯤ ꯃꯥ ꯂꯦꯡꯕ ꯉꯝꯂꯔꯣꯏꯗꯕ ꯃꯑꯣꯡ ꯃꯇꯧꯗ ꯃꯈꯣꯡ ꯃꯈꯨꯠ ꯆꯦꯠꯅ ꯄꯨꯟꯗꯨꯅ ꯐꯥꯖꯤꯟꯕꯤꯈ꯭ꯔꯦ, ꯇꯥꯃꯣ꯫ ꯀꯅꯥꯅ? ꯑꯇꯩ ꯀꯅꯥꯁꯨ ꯅꯠꯇꯦ, ꯀꯪꯂꯩ ꯏꯟꯗꯁꯇ꯭ꯔꯤꯒꯤ ꯃꯦꯅꯦꯖꯤꯡ ꯗꯤꯔꯦꯛꯇꯔ, ꯇꯥꯃꯣꯒꯤ ꯏꯆꯟꯅꯨꯄꯤ, ꯇꯥꯃꯣꯒꯤ ꯏꯆꯟꯅꯨꯄꯤ ꯂꯩꯅꯥ! ꯑꯩꯒꯤ ꯏꯆꯟ ꯂꯩꯅꯥꯅ ꯅꯪꯒꯤ ꯅꯄꯨꯔꯣꯏꯕ ꯐꯥꯅꯕ ꯍꯣꯠꯅꯔꯤꯕ? ꯊꯋꯥꯏ ꯍꯛꯆꯥꯡ ꯈꯛꯇ ꯅꯠꯇꯅ ꯋꯥꯈꯜ ꯂꯧꯁꯤꯡ ꯄꯨꯝꯅꯃꯛ ꯐꯥꯖꯤꯟꯕꯤꯈ꯭ꯔꯦ, ꯇꯥꯃꯣ꯫ ꯑꯩꯕꯨ ꯂꯝꯂꯥꯟꯕꯤ ꯁꯛ ꯈꯪꯗꯕꯤ ꯑꯃꯒꯨꯝ ꯑꯩꯒꯤ ꯏꯐꯝꯗꯒꯤ ꯂꯥꯞꯅ ꯂꯩꯈ꯭ꯔꯦ, ꯇꯥꯃꯣ꯫ ꯃꯦꯝꯆꯥ! ꯁꯅꯥꯒꯤ ꯃꯊꯛꯇ ꯇꯝꯐꯥ ꯌꯥꯏꯅ ꯉꯥꯜꯂꯤꯕ ꯑꯩꯒꯤ ꯏꯆꯟꯗ ꯅꯍꯥꯛꯅ ꯃꯤꯡꯆꯠ ꯊꯦꯟꯕ ꯌꯥꯕ꯭ꯔꯥ? ꯍꯩ! ꯍꯥꯏꯌꯨ! ꯅꯪꯒꯤ ꯅꯄꯨꯔꯣꯏꯕ ꯃꯃꯤꯡ ꯀꯔꯤ ꯀꯧꯏ? ꯍꯩ! ꯍꯥꯏꯌꯨ! ꯅꯪꯒꯤ ꯅꯄꯨꯔꯣꯏꯕ ꯃꯃꯤꯡ ꯀꯔꯤ ꯀꯧꯏ? ꯑꯩꯒꯤ ꯄꯨꯔꯣꯏꯕꯒꯤ ꯃꯤꯡꯗꯤ, ꯑꯩꯒꯤ ꯄꯨꯔꯣꯏꯕꯒꯤ ꯃꯤꯡꯗꯤ ꯇꯣꯝꯊꯦꯟ꯫ ꯇꯣꯝꯊꯦꯟ, ꯆꯪꯉꯣ꯫ ꯍꯪꯒꯣꯏꯔꯨꯅꯨ, ꯍꯦꯛꯇ ꯐꯝꯃꯣ꯫ ꯀꯣꯐꯤ ꯀꯞ ꯑꯃ ꯄꯥꯏꯃꯤꯟꯅꯁꯤ꯫ ꯅꯪꯁꯦ ꯌꯥꯝ ꯍꯪꯒꯣꯏꯒꯜꯂꯤꯗ꯫ ꯌꯥꯅꯤ, ꯃꯦꯗꯥꯝ꯫ ꯃꯍꯥꯛ ꯃꯇꯤꯛ ꯃꯒꯨꯟ ꯂꯩꯕꯤ ꯅꯨꯄꯤꯅꯦ꯫ ꯒꯃꯦꯜꯒ ꯁꯤꯡꯅꯕꯗ ꯒꯃꯦꯜ ꯐꯥꯎꯕ ꯃꯥꯏꯊꯤꯈ꯭ꯔꯤꯕꯅꯦ꯫ ꯂꯩꯃꯥꯏ ꯑꯁꯤꯒꯤ ꯄꯣꯠꯊꯣꯛ ꯃꯄꯥꯟꯂꯣꯝꯗ ꯊꯥꯗꯣꯛꯄꯗ ꯃꯥꯏ ꯄꯥꯛꯂꯕꯤ ꯁꯤꯟꯃꯤ ꯂꯤꯁꯤꯡ ꯂꯤꯁꯤꯡ ꯍꯦꯟꯕꯒꯤ ꯂꯨꯆꯤꯡꯕꯅꯦ ꯃꯍꯥꯛ꯫ ꯑꯗꯨꯕꯨ ꯇꯥꯃꯣ, ꯃꯥ ꯂꯩꯁꯥꯕꯤꯅꯦ꯫ ꯀꯔꯤꯒꯤꯅꯣ ꯃꯥꯅ ꯅꯨꯄꯤ ꯑꯉꯥꯡ ꯂꯩꯔꯕ ꯅꯨꯄꯥ ꯑꯃꯕꯨ ꯑꯗꯨꯛ ꯈꯣꯏꯗꯥꯔꯨꯔꯤꯕ ꯀꯔꯤꯒꯤꯅꯣ? ꯍꯣꯏ! ꯅꯪꯅ ꯈꯜꯂꯤꯕ ꯑꯗꯨꯒꯨꯝꯅ ꯑꯩꯒꯤ ꯏꯆꯟꯅꯨꯄꯤꯅ ꯈꯜꯂꯝꯕ ꯇꯥꯔꯒꯗꯤ ꯑꯩꯒꯤ ꯏꯆꯟꯂꯣꯝꯁꯨ ꯂꯦꯝꯅ ꯈꯛ ꯊꯥꯔꯣꯏ꯫ ꯃꯗꯨ ꯅꯠꯇꯗꯅ ꯅꯪꯒꯤ ꯅꯄꯨꯔꯣꯏꯕ ꯇꯣꯝꯊꯤꯟꯅ ꯃꯥꯒꯤ ꯈꯨꯗꯣꯡꯆꯥꯕ ꯂꯧꯅꯕ ꯅꯪꯉꯣꯟꯗ ꯐꯠꯇꯕ ꯇꯧꯉꯥ ꯁꯟꯗꯣꯛꯄ ꯇꯥꯔꯕꯗꯤ ꯅꯪꯒꯤ ꯅꯄꯨꯔꯣꯏꯕ ꯇꯣꯝꯊꯤꯟ ꯍꯤꯡꯅ ꯐꯪꯗ꯭ꯔꯦꯅ ꯈꯜꯂꯨ꯫ ꯍꯩ! ꯑꯩ ꯐꯩꯖꯥꯎꯅꯤ! ꯑꯩꯒꯤ ꯏꯆꯟꯒꯤ ꯃꯤꯡꯆꯠ ꯊꯦꯟꯅꯔꯣꯏ! ꯍꯩ! ꯅꯪ ꯈꯪꯉꯣ, ꯑꯩ ꯐꯩꯖꯥꯎꯅꯤ! ꯑꯩꯒꯤ ꯏꯆꯟꯒꯤ ꯃꯤꯡꯆꯠ ꯊꯦꯟꯅꯔꯣꯏ, ꯅꯪ ꯈꯪꯉꯣ! ꯇꯥꯃꯣ! ꯑꯩꯒꯤ ꯋꯥꯁꯦ ꯑꯁꯦꯡꯕꯅꯦ! ꯑꯩ ꯏꯄꯨꯔꯣꯏꯕꯕꯨ ꯅꯨꯡꯁꯤꯌꯦ꯫ ꯖꯒꯠ ꯁꯪꯁꯥꯔꯁꯤꯗ ꯂꯩꯔꯤꯕ ꯅꯨꯄꯤ ꯈꯨꯗꯤꯡꯃꯛ ꯃꯥꯒꯤ ꯃꯥꯒꯤ ꯃꯄꯨꯔꯣꯏꯕ ꯅꯨꯡꯁꯤꯗꯕ ꯀꯅꯥꯁꯨ ꯂꯩꯔꯝꯃꯣꯏꯌꯦ꯫ ꯃꯥ ꯑꯩ ꯅꯨꯡꯁꯤꯅꯅ ꯏꯃꯤꯠꯇ ꯏꯆꯥ ꯑꯣꯏꯃꯤꯟꯅꯔꯕꯅꯦ꯫ ꯏꯆꯥ ꯂꯩꯔꯕ ꯑꯩꯈꯣꯏꯕꯨ ꯗꯥꯏꯚꯣꯔꯁ ꯇꯧꯔꯦ, ꯈꯥꯏꯅꯔꯦ ꯍꯥꯏꯕꯁꯤ ꯍꯦꯛꯇ ꯆꯠꯅꯕ ꯌꯥꯔꯒꯗ꯭ꯔꯣ? ꯌꯥꯔꯣꯏ꯫ ꯑꯩ ꯆꯠꯀꯅꯤ꯫ ꯑꯩ ꯗꯥ ꯇꯣꯝꯊꯤꯟꯕꯨ ꯁꯣꯏꯗꯅ ꯐꯪꯅꯕ ꯊꯤꯒꯅꯤ꯫ ꯑꯩ ꯃꯥꯕꯨ ꯁꯣꯏꯗꯅ ꯊꯤꯒꯅꯤ꯫ ꯑꯩ ꯆꯠꯀꯅꯤ꯫ ꯑꯩꯒꯤ ꯃꯄꯣꯛꯇ ꯁꯤꯒꯨꯝꯕ ꯇꯥꯏꯕꯪ ꯑꯃ ꯊꯦꯡꯅꯔꯛꯀꯅꯤ ꯍꯥꯏꯕꯁꯦ ꯑꯩ ꯈꯛ ꯊꯥꯖꯔꯨꯗꯦ꯫ ꯁꯤꯟꯃꯤꯁꯤꯡ ꯑꯁꯤꯅ ꯁꯤꯟꯊꯥ ꯏꯁꯩ ꯁꯛꯂꯤ, ꯃꯦꯆꯤꯜꯒꯤ ꯃꯈꯣꯜꯅ ꯇꯥꯟꯊꯥ ꯑꯣꯏꯔꯤ꯫ ꯃꯅꯤꯄꯨꯔꯒꯤ ꯆꯤꯡꯃꯥꯏꯗ ꯃꯤꯔꯩꯕꯥꯛꯀꯤ ꯂꯂꯣꯟꯕꯁꯤꯡꯅ ꯗꯣꯂꯔ, ꯌꯦꯟ, ꯄꯥꯎꯟ ꯄꯨꯗꯨꯅ ꯂꯥꯛꯂꯤ꯫ ꯑꯩꯅ ꯃꯪꯒꯤ ꯂꯩꯕꯥꯛ ꯑꯃꯗ ꯂꯦꯞꯂꯤ꯫ More than 1000 labours working here. ꯃꯐꯝꯁꯤꯗ ꯃꯤꯑꯣꯏ 1000 ꯍꯦꯟꯕꯅ ꯊꯕꯛ ꯁꯨꯔꯤ꯫ No work, no pay. ꯁꯨꯗ꯭ꯔꯕꯗꯤ ꯐꯪꯗꯦ꯫ More work, more pay. ꯍꯦꯟꯅ ꯁꯨꯔꯒ ꯍꯦꯟꯅ ꯐꯪꯉꯤ꯫ ꯀꯩꯗꯧꯕꯒꯤ ꯑꯩꯈꯣꯏ ꯍꯛꯆꯥꯡꯗ ꯍꯨꯃꯥꯡꯅ ꯀꯦꯀꯨ ꯂꯣꯜꯍꯟꯗꯣꯏꯅꯣ? ꯑꯅꯦꯛꯄ ꯉꯥꯛꯇꯅ ꯅꯨꯡꯉꯥꯏꯕꯅꯦꯅ ꯈꯟꯕꯗꯨꯅꯤ ꯃꯤꯈꯥ ꯄꯣꯟꯕ꯫ ꯇꯣꯂꯣꯞꯇ ꯍꯤꯡꯕꯁꯤꯡ ꯃꯄꯨ ꯅꯠꯇꯦ꯫ ꯄꯦꯟꯁꯟ ꯁꯤꯁꯇꯦꯝ ꯌꯥꯝ ꯐꯩ, ꯑꯗꯨꯕꯨ ꯑꯩꯈꯣꯏ ꯂꯝꯗꯝꯁꯤꯗꯗꯤ ꯁꯨꯅꯤꯡꯗꯅꯕ, ꯀꯔꯞꯁꯟ ꯇꯧꯅꯤꯡꯅꯕ ꯁꯤꯁꯇꯦꯝ ꯑꯣꯏꯍꯜꯂꯤ꯫ ꯁꯥꯔꯚꯤꯁꯇ ꯔꯤꯒꯨꯂꯔ ꯁꯤꯁꯇꯦꯝ ꯃꯨꯊꯠꯀꯗꯕꯅꯤ꯫ ꯂꯥꯏꯔꯤꯛ ꯀꯟꯅ ꯄꯥꯕ ꯉꯝꯃꯣꯏꯗꯕ ꯑꯣꯖꯥꯗ ꯁꯥꯇ꯭ꯔ ꯇꯝꯍꯜꯂꯣꯏꯗꯕꯅꯤ꯫ ꯆꯥꯎꯈꯠꯄꯗꯤ ꯃꯤꯆꯝꯗ ꯊꯤꯀꯥ ꯄꯤꯗ꯭ꯔꯕ ꯀꯥꯟꯗ ꯂꯥꯛꯀꯅꯤ꯫ ꯌꯦꯡꯉꯨꯅꯦ, ꯌꯨꯝꯂꯩ ꯀꯩꯔꯩꯗ ꯑꯅꯦꯝ ꯑꯋꯥꯡ ꯈꯦꯠꯅꯔꯤꯕꯁꯦ ꯊꯤꯀꯥꯗꯥꯔꯒ ꯃꯤꯆꯝꯒ ꯌꯨꯝ ꯊꯪꯅꯕꯒꯤ ꯈꯨꯗꯝꯅꯤ꯫ ꯃꯁꯤꯅ ꯑꯣꯏꯕ ꯇꯥꯏ, ꯑꯀꯨꯠꯄꯗ ꯂꯩꯇꯧꯕ, ꯑꯊꯣꯡꯕꯗ ꯂꯩꯊꯣꯟꯕ ꯍꯥꯏꯕꯗꯣ꯫ Yes, you are right. ꯅꯪ ꯈꯜꯂꯤꯗꯣ ꯌꯥꯝ ꯆꯨꯝꯃꯤ꯫ ꯑꯀꯨꯠꯄꯗ ꯂꯩꯇꯧꯕ, ꯑꯇꯣꯡꯕꯗ ꯂꯩꯊꯣꯟꯕ ꯁꯤꯁꯇꯦꯝ ꯑꯁꯤ ꯃꯨꯊꯠꯄꯗ ꯆꯨꯝꯗ꯭ꯔꯅꯦ? ꯀꯔꯝꯅ ꯃꯨꯊꯠꯀꯅꯤ? ꯈꯜꯂꯣ, ꯈꯪꯂꯛꯀꯅꯤ꯫ After all, you are a gold medalist. ꯑꯩ ꯏꯀꯥꯏꯖꯕ ꯑꯃ ꯄꯣꯛꯂꯦ꯫ ꯄ꯭ꯔꯥꯏꯚꯦꯠ ꯕꯦꯡꯛꯀꯤ ꯃꯦꯅꯦꯖꯤꯡ ꯗꯤꯔꯦꯛꯇꯔꯒꯤ ꯄꯣꯁꯠ ꯑꯗꯣ ꯒꯚꯔꯟꯃꯦꯟꯠꯀꯤ ꯊꯕꯛ ꯐꯪꯗꯕꯒꯤ ꯃꯤꯡꯗ ꯑꯩꯅ ꯇꯧꯈꯤꯕꯅꯤ꯫ ꯏꯂꯤꯒꯦꯜ ꯏꯟꯇꯔꯦꯁꯇ ꯃꯤꯒꯤ ꯏ ꯆꯨꯞꯂꯤ ꯍꯥꯏꯕꯗꯨ ꯐꯅꯃꯛ ꯌꯥꯅꯤꯡꯗ꯭ꯔꯒꯁꯨ ꯇꯣꯂꯣꯞꯇꯨꯒꯤ ꯈꯜꯂꯒ ꯑꯩꯅ ꯈꯥꯡꯈꯤ꯫ ꯍꯨꯔꯥꯟꯕꯁꯤꯡ ꯑꯗꯨꯒ ꯗꯤꯄꯣꯖꯤꯇꯔ ꯈꯨꯗꯤꯡꯃꯛꯀ ꯑꯩꯒ ꯅꯟ ꯖꯨꯗꯤꯁꯤꯌꯦꯜ ꯁ꯭ꯇꯥꯝ ꯑꯃꯒꯤ ꯃꯊꯛꯇ did of agreement ꯏꯅꯍꯟꯈꯤ꯫ Hey! Relax. Past is past. ꯍꯧꯈ꯭ꯔꯗꯤ ꯍꯧꯈ꯭ꯔꯦ꯫ History never repeat itself. ꯍꯧꯈꯤꯕꯁꯤꯡ ꯑꯃꯨꯛ ꯍꯜꯂꯛꯇꯦ꯫ ꯌꯦꯡꯉꯨꯅꯦ, ꯉꯁꯤ ꯏꯁꯩ ꯁꯛꯂꯒ ꯊꯕꯛ ꯁꯨꯔꯤꯕ ꯁꯤꯃꯤꯁꯤꯡꯁꯦ ꯃꯥꯏꯊꯣꯡ ꯃꯀꯥ ꯂꯥꯝꯗ꯭ꯔꯥ? ꯃꯈꯣꯏꯁꯨ ꯅꯣꯡꯃ ꯅꯪꯒꯨꯝꯅ ꯃꯐꯝ ꯑꯁꯤꯗ ꯀꯞꯅ ꯀꯞꯅ ꯂꯥꯛꯈꯤꯕ ꯉꯥꯛꯇꯅꯤ꯫ ꯑꯩ ꯁꯤꯗꯒꯤ ꯍꯦꯟꯕ ꯑꯉꯛꯄ ꯃꯐꯝ ꯑꯃꯃꯨꯛ ꯄꯥꯝꯗ꯭ꯔꯦ, ꯃꯦꯗꯥꯝ꯫ ꯀꯔꯤ? ꯃꯦꯗꯥꯝ? ꯅꯪꯒꯤ ꯃꯤꯡꯒꯧꯗꯣ ꯂꯦꯞꯃꯤꯟꯅꯔꯤꯕ ꯑꯩꯈꯣꯏꯅꯤꯒꯤ ꯃꯔꯛꯇ ꯌꯥꯝ ꯇꯥꯝꯅꯍꯜꯂꯦ꯫ ꯃꯤꯡ ꯁꯨꯝ ꯀꯧꯅꯕꯗ ꯀꯔꯤꯁꯨ ꯑꯀꯥꯏꯕ ꯂꯩꯇꯦ꯫ ꯊꯃꯣꯏꯗ ꯃꯔꯨꯞꯅꯤ ꯍꯥꯏꯅ ꯈꯟꯕꯗꯨꯅ ꯍꯦꯟꯅ ꯃꯔꯨꯅꯤ꯫ ꯃꯔꯨꯞ꯫ ꯃꯔꯨꯞ꯫ ꯂꯩꯅꯥ, ꯅꯪꯅ ꯑꯩꯕꯨ ꯊꯕꯛ ꯊꯥꯗꯠꯄ ꯉꯝꯕꯒꯨꯝ ꯉꯁꯤꯗꯤ ꯅꯪ ꯑꯣꯏꯅ ꯀꯞꯈꯥꯏꯅ ꯍꯥꯠꯀꯅꯤ꯫ ꯅꯃꯤꯠ ꯇꯥꯗꯨꯅ ꯅꯤꯡꯉꯛꯈꯤꯗꯅ ꯏꯈꯨꯠꯁꯤ ꯄꯦꯟꯅꯕ ꯈꯟ꯫ ꯃꯔꯨꯞ, ꯉꯁꯤꯗꯤ ꯑꯩꯈꯣꯏ ꯂꯝꯗꯝꯁꯦ ꯅꯤꯡꯊꯧꯅ ꯆꯥꯛꯅꯤꯕ ꯑꯣꯏꯅ ꯍꯤꯡꯂꯕ ꯂꯝꯗꯝꯅꯤ꯫ ꯃꯗꯨꯒꯤ ꯋꯥꯍꯟꯊꯣꯛ ꯑꯩꯗꯤ ꯈꯪꯗꯦ꯫ ꯃꯇꯝ ꯈꯔꯒꯤ ꯃꯃꯥꯡꯗ ꯃꯤꯕꯨ ꯀꯤꯍꯟꯗꯨꯅ ꯅꯝꯗꯅ ꯂꯟ ꯊꯨꯝ ꯀꯌꯥ ꯀꯌꯥ ꯃꯨꯟꯕ ꯅꯤꯡꯊꯧ ꯀꯌꯥꯒꯤ ꯃꯤꯡ ꯇꯥꯈꯤꯗ꯭ꯔꯥ? ꯇꯥꯈꯤ꯫ ꯃꯈꯣꯏꯅ ꯃꯃꯤꯠ ꯃꯅꯥ ꯁꯨꯛꯇꯣꯛꯄꯗ ꯉꯁꯤꯗꯤ ꯃꯤꯌꯥꯝꯁꯦ ꯀꯤꯗꯕ ꯍꯧꯔꯛꯂꯦ꯫ ꯃꯤꯕꯨ ꯍꯥꯠꯇꯣꯛꯂꯒ ꯃꯥꯡꯖꯔꯤꯕꯁꯦ ꯍꯥꯠꯄ ꯉꯝꯕ, ꯂꯧꯕ ꯄꯥꯝꯕ ꯃꯈꯣꯏꯒꯤꯁꯨ ꯁꯔꯨꯛ ꯌꯥꯎꯏ꯫ ꯃꯔꯝꯁꯤꯅ ꯉꯁꯤꯗꯤ ꯃꯈꯣꯏ ꯃꯤꯌꯥꯝꯗ ꯆꯥꯛꯅꯤꯕ ꯑꯣꯏꯔꯔꯦ꯫ ꯃꯁꯦ ꯑꯑꯣꯟꯕꯅꯤ꯫ ꯅꯤꯕꯒꯤ ꯃꯍꯨꯠꯇ ꯏꯈꯨꯠꯅ ꯏꯈꯣꯡꯅ ꯍꯣꯠꯅꯔꯒ ꯄꯨꯛ ꯊꯟꯅꯕ ꯍꯣꯠꯅꯔꯛꯈꯤꯅꯤ꯫ ꯃꯁꯦ ꯑꯑꯣꯟꯕ ꯑꯃꯅꯦ, ꯃꯔꯨꯞ꯫ ꯃꯔꯨꯞ, ꯑꯩꯈꯣꯏ ꯂꯩꯉꯥꯛꯂꯣꯟꯕꯨ ꯆꯩꯗꯨꯅ ꯂꯩꯕ ꯆꯨꯝꯗꯦ꯫ ꯂꯩꯉꯥꯛ ꯃꯄꯨ ꯉꯥꯏꯗꯅ ꯆꯥꯎꯈꯠꯆꯔꯕ ꯃꯇꯝꯗꯨꯗ ꯀꯔꯞꯁꯟ ꯂꯩꯔꯣꯏ꯫ ꯄꯣꯁ 100ꯒꯤ ꯀꯥꯔꯗ 10,000 ꯊꯥꯍꯟꯈꯤꯕ ꯃꯗꯨꯅꯦ ꯀꯔꯞꯁꯟ꯫ ꯃꯗꯣ ꯂꯂꯣꯟꯕꯅꯤ, ꯃꯔꯨꯞ꯫ ꯋꯥꯈꯜ ꯃꯥꯟꯅꯔꯛꯂꯦ꯫ ꯉꯁꯤꯗꯤ ꯃꯥꯟꯅꯕ ꯃꯔꯨꯞ ꯑꯃ ꯐꯪꯕꯒꯤ ꯊꯃꯣꯏꯁꯤꯗ ꯍꯥꯏꯅꯤꯡꯉꯥꯏ ꯂꯩꯇꯅ ꯅꯨꯡꯉꯥꯏꯕ ꯄꯣꯛꯏ꯫ ꯁꯥꯔꯇꯤꯐꯤꯀꯦꯠ ꯄꯥꯏꯕ ꯈꯨꯗꯤꯡꯃꯛ ꯇꯣꯂꯣꯞ ꯆꯥꯐꯝ ꯊꯣꯛꯏ ꯍꯥꯏꯕꯁꯦ ꯃꯤꯈꯥ ꯄꯣꯟꯕ ꯄꯥꯝꯃꯦ ꯍꯥꯏꯕꯅꯤ꯫ ꯕꯖꯦꯠꯇ ꯉꯥꯏꯔꯒ ꯍꯤꯡꯂꯤꯕ ꯃꯈꯩ ꯃꯤꯄꯥꯜ ꯇꯥꯡꯈꯤꯅꯤ꯫ ꯒꯥꯔꯤ ꯑꯍꯟꯕꯒ ꯗ꯭ꯔꯥꯏꯚꯔ ꯑꯍꯟꯕꯒ ꯄꯣꯂꯨꯁꯟ ꯊꯣꯛꯍꯜꯂꯤꯕ ꯑꯄꯨꯝꯕ ꯀꯩꯊꯦꯜ ꯑꯒꯤ ꯂꯨꯄꯥ ꯊꯤꯕ ꯊꯣꯛꯀꯗꯕꯅꯤ꯫ ꯁꯅꯥ ꯂꯩꯕꯥꯛ ꯍꯥꯏꯕꯁꯤꯗꯤ ꯄꯣꯠꯊꯣꯛ ꯄꯨꯊꯣꯛꯂꯤꯕ ꯆꯤꯡꯃꯥꯏꯁꯤꯡꯁꯤꯅꯤ꯫ ꯆꯤꯡꯗ ꯂꯩꯔꯤꯕ ꯏꯆꯤꯜ ꯏꯅꯥꯎꯁꯤꯡꯅ ꯁꯥ ꯎꯆꯦꯛꯀ ꯅꯨꯡꯁꯤꯅꯔꯤ꯫ ꯎꯅꯗ꯭ꯔꯕꯅꯤꯅ ꯇꯝꯄꯥꯛꯀꯤ ꯃꯤꯑꯣꯏꯒ ꯀꯥꯏꯅꯕ ꯄꯥꯝꯂꯦ, ꯃꯔꯨꯞ꯫ ꯃꯔꯨꯞ, ꯅꯉꯣꯟꯗ ꯑꯐꯕ ꯋꯥꯈꯜꯂꯣꯟ ꯌꯥꯝ ꯌꯥꯎꯏ ꯍꯥꯏꯕ ꯑꯩ ꯃꯨꯟꯅ ꯈꯪꯏ꯫ ꯑꯩꯈꯣꯏ ꯑꯁꯨꯝꯅ ꯋꯥꯈꯜꯕꯨ ꯃꯥꯟꯅꯔꯕꯗꯤ ꯕ꯭ꯂꯣꯀꯦꯠ ꯑꯣꯏꯕ ꯂꯝꯗꯝꯅꯤ꯫ ꯆꯥꯅꯕ ꯋꯥꯠꯇꯅꯕꯒꯤꯗꯃꯛꯇꯗꯤ ꯑꯦꯔꯣꯄ꯭ꯂꯦꯟ ꯈꯔ ꯂꯩꯁꯜꯂꯒ ꯊꯝꯕꯁꯨ ꯉꯝꯒꯅꯤ, ꯅꯠꯇ꯭ꯔꯅꯦ? ꯃꯔꯨꯞ, ꯕꯟ, ꯖꯦꯅꯦꯔꯦꯜ ꯁ꯭ꯇ꯭ꯔꯥꯏꯛ, ꯏꯚꯟ ꯀꯥꯔꯐ꯭ꯌꯨ ꯐꯥꯎꯕ ꯀꯤꯗꯅ ꯊꯦꯡꯅꯔꯤꯕ ꯀꯩꯊꯦꯜ ꯐꯝꯕꯤ ꯏꯃꯥ ꯏꯕꯦꯜꯁꯤꯡꯒꯤ ꯊꯧꯅꯥ ꯑꯗꯣ ꯑꯩꯈꯣꯏꯅ ꯇꯝꯖꯒꯗꯕꯅꯤ, ꯃꯔꯨꯞ꯫ Yes, right. ꯅꯪꯅ ꯉꯥꯡꯕꯁꯦ ꯀꯛꯅꯤꯡꯉꯥꯏ ꯑꯃꯠꯇ ꯌꯥꯎꯗꯦ꯫ ꯑꯩꯅ ꯌꯥꯅꯤꯡꯕ ꯉꯥꯛ ꯑꯩ ꯀꯪꯂꯩꯄꯥꯛ ꯏꯟꯗꯁꯇ꯭ꯔꯤꯁꯀꯤ ꯄ꯭ꯔꯣꯄꯥꯏꯇꯔꯅꯤ꯫ ꯅꯪꯕꯨ ꯀꯪꯂꯩ ꯏꯟꯗꯁꯇ꯭ꯔꯤꯁꯀꯤ ꯄ꯭ꯔꯣꯄꯥꯏꯇꯔ? ꯃꯥꯅꯤ, ꯑꯩ ꯀꯪꯂꯩ ꯏꯟꯗꯁꯇ꯭ꯔꯤꯁꯀꯤ ꯄ꯭ꯔꯣꯄꯥꯏꯇꯔꯅꯤ꯫ ꯅꯔꯝꯗꯝ ꯀꯪꯂꯩꯄꯥꯛ ꯑꯁꯤ ꯏꯟꯗꯁꯇ꯭ꯔꯤ ꯑꯃꯅ ꯄ꯭ꯔꯤꯊꯤꯕꯤ ꯁꯤꯟꯕ ꯊꯨꯡꯅ ꯁꯛꯈꯪꯅꯔꯛꯄꯁꯤꯗ ꯅꯪ ꯃꯩꯇꯩ ꯃꯆꯥ ꯑꯃ ꯑꯣꯏꯅ ꯆꯥꯎꯊꯣꯛꯆꯕ ꯉꯝꯗ꯭ꯔꯤꯕ ꯀꯔꯤꯒꯤꯅꯣ? ꯅꯪꯗꯤ ꯃꯤ ꯅꯠꯇꯦ, ꯁꯥꯅꯤ, ꯁꯥ꯫ ꯁꯥꯗꯤ ꯃꯤꯔꯛꯇ ꯂꯩꯕ ꯌꯥꯔꯣꯏ, ꯁꯥꯔꯪ ꯃꯅꯨꯡꯗ ꯂꯩꯒꯗꯕ꯫ ꯊꯥꯡꯉꯣ! ꯊꯥꯡꯉꯣ! ꯀꯗꯥꯏ ꯄꯨꯔꯛꯑꯣ? ꯁꯦꯀ꯭ꯌꯨꯔꯤꯇꯤ! Yes, sir. ꯃꯥ ꯒꯥꯔꯤꯗ ꯍꯥꯞꯆꯤꯜꯂꯣ꯫ Yes, sir. Yes, sir. ꯆꯠꯂꯣ꯫ ꯆꯠꯂꯣ, ꯌꯥꯝ ꯊꯨꯅ꯫ ꯂꯩꯅꯥ꯫ ꯁꯥꯔ꯫ Great service. Thank you. ꯑꯩ ꯑꯔꯣꯟꯕ ꯁꯛꯂꯣꯟ ꯑꯁꯤ ꯂꯧꯗꯨꯅ ꯅꯪꯕꯨ ꯃꯇꯝ ꯄꯨꯝꯅꯃꯛꯇ ꯅꯪꯒꯤ ꯊꯕꯛ ꯊꯧꯗꯥꯡ ꯈꯨꯗꯤꯡꯃꯛꯇ ꯑꯩꯅ ꯌꯦꯡꯁꯤꯟꯗꯨꯅ ꯂꯥꯛꯂꯕꯅꯤ꯫ Thank you very much. ꯁꯥꯔ꯫ ꯃꯥꯏ ꯄꯥꯛꯄꯁꯤꯗ ꯈꯨꯖꯤꯟꯒꯤ ꯇꯨꯝ ꯑꯣꯏꯔꯤꯕ ꯃꯍꯥꯛ ꯐꯥꯗꯣꯛ ꯁꯣꯏꯗꯅꯃꯛꯀꯤ ꯇꯥꯍꯟꯒꯅꯤ꯫ ꯂꯩꯅꯥ, ꯇꯣꯝꯊꯤꯜ, ꯁꯥꯔ꯫ ꯑꯩꯈꯣꯏ ꯇꯨꯡꯒꯤ ꯃꯤꯔꯣꯜꯒꯤꯗꯃꯛ, ꯈꯨꯟꯅꯥꯏ ꯑꯁꯤꯒꯤꯗꯃꯛ ꯑꯆꯨꯝꯕ ꯊꯕꯛ ꯈꯔꯗꯤ ꯇꯧꯔꯝꯁꯤꯀꯣ꯫ ꯐꯒꯅꯤ, ꯁꯥꯔ꯫ ꯑꯣꯀꯦ꯫ ꯍꯦ! ꯇꯥꯃꯣ ꯌꯥꯏ! ꯀꯩꯅꯣ ꯇꯧꯔꯤꯗꯨꯕꯣ? ꯀꯩꯗꯧꯔꯒꯦ? ꯅꯪ ꯁꯤ ꯀꯩꯅꯣ? ꯑꯩ ꯀꯩꯗꯧꯔꯒꯦ, ꯇꯥꯃꯣ? ꯍꯦ! ꯅꯪ ꯁꯤ ꯀꯩꯅꯣ? ꯍꯦ! ꯃꯥꯁꯦ ꯃꯍꯥꯛꯁꯦ ꯃꯆꯥ ꯂꯩꯔꯕ, ꯅꯨꯄꯤ ꯂꯩꯔꯕ ꯃꯤꯁꯛꯅꯤꯁꯦ꯫ ꯇꯣꯝꯊꯤꯟ, ꯀꯩꯅꯣ ꯇꯥꯃꯣꯌꯥꯏꯅ ꯍꯥꯏꯁꯦ? ꯈꯨꯝꯃꯣ꯫ ꯀꯩꯅꯣ? ꯀꯩꯅꯣ? ꯀꯩꯅꯣ ꯇꯥꯃꯣꯌꯥꯏꯅ ꯍꯥꯏꯁꯦ? ꯃꯍꯥꯛ ꯑꯩꯒ ꯄꯨꯟꯁꯤꯒꯤ ꯑꯣꯏꯅ ꯗꯥꯏꯚꯣꯔꯁ ꯇꯧꯅꯈ꯭ꯔꯦ꯫ ꯗꯥꯏꯚꯣꯔꯁ! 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 ꯑꯩ! ꯑꯩꯅ ꯅꯪꯕꯨ ꯅꯪꯒꯤ ꯅꯨꯄꯤꯒꯤ ꯃꯅꯥꯛꯇ ꯊꯤꯟꯒꯅꯤ꯫ ꯂꯥꯎ, ꯂꯥꯎ, ꯑꯩ ꯃꯥꯡ ꯊꯥꯔꯣ꯫ ꯍꯦ, ꯂꯥꯎ, ꯑꯩ ꯃꯥꯡ ꯊꯥꯔꯣ꯫ ꯍꯦ, ꯂꯥꯎ ꯍꯥꯏꯕꯅꯦ꯫ ꯍꯦ! ꯇꯥꯃꯣ꯫ ꯀꯔꯤ? ꯗꯥꯏꯚꯣꯔꯁ? ꯑꯗꯨꯒ ꯑꯁꯨꯛ ꯀꯨꯏꯕꯁꯦ ꯑꯩꯉꯣꯟꯗ? ꯅꯣ! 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 ꯀꯔꯤ ꯅꯨꯄꯥꯅꯣ ꯈꯪꯗꯦ ꯃꯤ꯫ ꯃꯤ ꯑꯉꯥꯡ ꯃꯁꯦꯟ ꯅꯨꯡꯁꯤꯅꯖꯕ ꯃꯥꯅ ꯑꯁꯨꯛ ꯌꯥꯝ ꯁꯥꯎꯔꯤꯕꯁꯤꯕꯣ? ꯃꯆꯥꯅꯨꯄꯤꯁꯦ ꯃꯌꯨꯝ ꯄꯥꯜꯂꯔꯣꯏ ꯍꯥꯏꯔꯤꯕ ꯖꯥꯠꯂ ꯍꯥꯏꯕ? ꯐꯔꯕꯁꯤ ꯐꯠꯇꯕꯁꯤ꯫ ꯄ꯭ꯔꯥꯏꯚꯦꯠ ꯐꯥꯔꯝꯒꯤ ꯗꯥꯏꯔꯦꯛꯇꯔ ꯑꯃꯁꯨ ꯑꯣꯏꯔꯦ꯫ ꯐꯣꯔꯦꯟꯗꯒꯤ ꯂꯨꯄꯥ ꯂꯥꯛ ꯂꯥꯛ ꯀꯥꯏꯗꯔꯛꯇꯅ ꯆꯤꯡꯃꯤ ꯇꯝꯃꯤ ꯃꯌꯥꯝꯒꯤ ꯀꯥꯟꯅꯅ ꯍꯣꯠꯅꯔꯤꯉꯩꯗ ꯃꯇꯝ ꯍꯦꯟꯗꯣꯛꯈꯤꯒꯗꯧꯔꯦ꯫ ꯀꯔꯤ ꯃꯥꯅ ꯑꯁꯨꯛ ꯌꯥꯝ ꯁꯥꯎꯕꯤꯔꯤꯕꯁꯤꯕꯣ? ꯑꯉꯥꯡ ꯃꯁꯦꯟ ꯅꯨꯡꯁꯤꯅꯕꯕꯨ ꯅꯪꯅ ꯑꯁꯨꯛ ꯌꯥꯝ ꯁꯥꯎꯔꯤꯕꯗꯨꯕꯨ ꯅꯆꯥꯅꯨꯄꯤꯁꯦ ꯃꯌꯨꯝ ꯄꯥꯜꯂꯔꯣꯏ ꯍꯥꯏꯔꯤꯕ꯭ꯔꯣ? ꯍꯩ! ꯁꯤꯕꯨꯁꯨ ꯕꯦꯔꯥꯅꯤꯁꯦ꯫ ꯍꯩ! ꯅꯨꯄꯥꯁꯤ ꯅꯨꯄꯤ ꯂꯩꯔꯦ, ꯃꯆꯥ ꯂꯩꯔꯦ ꯍꯥꯏꯕꯤ ꯅꯪꯕꯣ? ꯅꯥꯈꯩ ꯁꯦꯡꯅ ꯐꯠꯇ꯭ꯔꯣ? ꯍꯧꯖꯤꯛꯀꯤ ꯃꯇꯝꯗ ꯄꯤꯌꯣꯔ ꯄꯥꯈꯪꯁꯨ ꯂꯩꯁꯨ ꯂꯩꯇ꯭ꯔꯁꯤꯕꯨ꯫ ꯍꯣꯏ, ꯑꯉꯥꯎꯕꯤ! ꯍꯩ, ꯁꯣꯅꯣꯆꯨꯕꯤ! ꯃꯁꯤ ꯅꯨꯄꯤꯁꯤ ꯌꯥꯝ ꯐꯔꯛ ꯌꯥꯝ ꯇꯥꯏ ꯃꯁꯦ꯫ ꯀꯩꯅꯣꯅꯦ? ꯍꯩ, ꯅꯪꯅ ꯉꯥꯡꯗꯤ ꯇꯞꯅ ꯉꯥꯡꯉꯨ ꯍꯥꯏꯕꯅꯦ꯫ ꯇꯥꯃꯣ ꯆꯞ ꯆꯥꯔꯦ, ꯊꯋꯥꯏ ꯅꯨꯡꯉꯥꯏꯔꯦ ꯃꯤꯅꯁꯨ ꯗꯥꯏꯚꯣꯔꯁ ꯇꯧꯖꯔꯦ ꯍꯥꯏꯔꯤꯕꯗꯨꯗꯤ꯫ ꯐꯣꯔꯦꯟꯗꯗꯤ ꯌꯥꯝꯅ ꯆꯠꯅꯩ꯫ ꯂꯩꯃꯤꯟꯅꯕ ꯅꯨꯡꯉꯥꯏꯇ꯭ꯔꯗꯤ ꯗꯥꯏꯚꯣꯔꯁ ꯇꯧꯕꯁꯦ ꯃꯈꯣꯏꯗꯤ ꯀꯜꯆꯔꯅꯦ꯫ ꯗꯥꯏꯚꯣꯔꯁ! ꯃꯁꯤ ꯊꯥꯖꯤꯜꯂꯛꯇ ꯃꯁꯤꯗꯤ ꯐꯔꯛ ꯇꯥꯕ ꯑꯣꯏꯗꯧꯔꯦ꯫ ꯑꯩꯗꯤ ꯐꯨꯕ ꯐꯨꯃꯟꯗꯦ ꯍꯥꯏꯔꯤꯕꯅꯤꯅꯦ꯫ ꯑꯩꯗꯤ ꯅꯨꯄꯥꯅ ꯅꯨꯄꯥ ꯊꯣꯛꯄꯁꯦ ꯉꯥꯎꯖꯕꯅ꯫ ꯃꯃꯥꯏ ꯅꯥꯟꯕ ꯖꯤꯇꯦꯟꯗ꯭ꯔ ꯍꯣꯏ, ꯔꯥꯖꯦꯁ ꯈꯅꯥ ꯈꯣꯏꯗꯒꯤꯗꯤꯅꯦ, ꯑꯣꯝ ꯄꯨꯔꯤ ꯍꯣꯏ, ꯑꯃꯤꯁ ꯄꯨꯔꯤ ꯍꯣꯏꯅ ꯍꯦꯟꯅ ꯆꯥꯛꯆꯕ꯫ ꯀꯔꯤ? ꯃꯃꯥꯏ ꯇꯥꯐꯝ ꯂꯩꯕ ꯁꯇ꯭ꯔꯨꯘ꯭ꯅ ꯁꯤꯟꯍꯥꯗꯣ ꯄꯥꯝꯖꯕꯅ ꯇꯨꯕꯨ ꯆꯨꯡꯉꯤꯗ ꯌꯥꯛꯇꯤ꯫ ꯑꯁ, ꯑꯣ, ꯅꯪꯅ ꯍꯥꯏꯔꯤꯕꯁꯤꯅꯗꯤ ꯐꯤꯂꯝ ꯀꯨꯝꯃꯤꯕ ꯕꯦꯠ ꯃꯌꯥꯝꯗꯨꯒ ꯑꯩꯒ ꯆꯥꯡꯗꯝꯅꯕꯒꯤ ꯋꯥꯅꯦꯕꯀꯣ, ꯍꯥ? ꯅꯪꯅ ꯁꯥꯎꯗꯣꯔꯛꯄꯗꯣ ꯑꯣꯝ ꯄꯨꯔꯤ ꯃꯥꯜꯂꯦ꯫ ꯃꯅꯤꯄꯨꯔꯒꯤ ꯑꯣꯝ ꯄꯨꯔꯤ꯫ ꯌꯥꯔꯕꯣ ꯑꯗꯨꯗꯤ? ꯍꯥ? ꯌꯥꯔꯕꯣ? I love you. ꯃꯁꯤ꯫ ꯑꯣ, ꯀꯥꯏꯗ ꯑꯃꯨꯛ ꯆꯠꯄꯤꯗꯣꯏꯅꯣ? ꯇꯣꯝꯊꯤꯟꯁꯦ, ꯃꯔꯨ ꯇꯣꯝꯊꯤꯟꯁꯦ꯫ ꯃꯔꯣꯟ ꯃꯔꯤ ꯂꯧꯕ ꯌꯥꯗ꯭ꯔꯕ ꯇꯞ ꯇꯞꯅ ꯐꯨꯗꯠꯂꯒꯦ ꯇꯧꯕꯅꯤ꯫ ꯇꯧꯔꯨꯅꯨꯀꯣ ꯅꯨꯄꯥ, ꯅꯁꯦ ꯅꯨꯄꯥ ꯁꯣꯡꯅꯥꯏꯕ ꯑꯃ ꯐꯪꯖꯅꯤ꯫ ꯀꯔꯤꯒꯤꯅꯣ ꯅꯪꯅ ꯑꯩ ꯏꯆꯟꯅꯨꯄꯤꯁꯤꯕꯨ ꯑꯁꯨꯛ ꯌꯥꯝꯅ ꯅꯨꯄꯥꯁꯤ ꯄꯤꯅꯤꯡꯉꯤꯁꯤꯕꯨ, ꯍꯥ? ꯊꯝꯕꯥꯜ, ꯑꯝꯇ ꯍꯥꯏꯌꯨꯅꯦ, ꯀꯔꯤꯒꯤꯅꯣꯕ? ꯑꯗꯨꯛ ꯀꯨꯏꯅ ꯂꯣꯏꯅꯔꯤꯕꯗꯨꯕꯨ ꯏꯆꯝ ꯆꯝꯅ ꯂꯣꯏꯅꯕ ꯑꯣꯏꯔꯝꯒꯗ꯭ꯔꯣ? ꯇꯧꯔꯨꯅꯨꯀꯣ꯫ ꯅꯁꯦ ꯅꯨꯄꯥ ꯂꯨꯍꯣꯡꯕ ꯑꯃ ꯂꯥꯛꯄ ꯃꯇꯝꯗꯅꯦ ꯁꯨꯃꯥꯏꯅ ꯐꯩꯗꯦꯛꯑꯒ ꯁꯦ, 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 ꯁꯦ꯫ ꯑꯗꯨꯅꯤ꯫ ꯑꯗꯨꯃꯥꯏꯅ ꯂꯥꯛꯄꯗꯤ, ꯑꯗꯨꯃꯥꯏꯅ ꯂꯥꯛꯏꯕꯗꯣ ꯑꯗꯨ ꯎꯗꯅꯕ ꯑꯩꯅ ꯄꯨꯂꯤꯁꯇ ꯐꯨꯗꯦꯛꯏꯁꯦ꯫ ꯉꯥꯏꯈꯣꯅꯦ, ꯃꯈꯣꯏ ꯄꯥꯕꯨꯡꯅ ꯇꯣꯝꯊꯤꯟꯗ ꯑꯗꯨ ꯌꯥꯝꯅ ꯁꯥꯎꯔꯤꯕꯗꯨꯕꯨ ꯃꯥꯒꯤ ꯅꯨꯄꯤꯗꯣ ꯅꯪꯅ ꯀꯣꯏꯔꯨꯔꯕ꯭ꯔꯣ? ꯃꯁꯤ ꯀꯣꯏꯔꯝꯅꯤꯌꯦ꯫ ꯑꯦ, ꯀꯣꯏꯔꯦ꯫ ꯀꯣꯏꯗꯦ, ꯀꯣꯏꯗꯦ꯫ ꯀꯣꯏꯔꯦ, ꯀꯣꯏꯔꯦ, ꯀꯣꯏꯔꯦ꯫ ꯑꯣ, ꯅꯪꯅ ꯂꯣꯜꯂꯤꯕ ꯅꯃꯥꯏꯗꯣ ꯎꯖꯔꯦ꯫ ꯑꯁꯤꯕꯨ ꯀꯣꯏꯊꯣꯛ ꯍꯥꯏꯔꯨꯔꯕꯁꯤꯗ ꯑꯁꯤ ꯂꯣꯠꯊꯣꯛ ꯂꯣꯠꯁꯤꯟꯗ ꯃꯃꯥꯏꯁꯦ ꯄꯨꯡꯉꯥꯡ ꯍꯦꯛ ꯉꯥꯡꯉꯗꯅ꯫ ꯑꯗꯨꯅ ꯇꯧꯅꯨ, ꯌꯦꯡ ꯅꯨꯡꯉꯥꯏꯇꯦ ꯃꯤ ꯅꯪꯕꯣ꯫ ꯐꯔꯦ, ꯁꯨꯃꯥꯏꯅ ꯇꯧꯔꯁꯤ꯫ ꯇꯣꯝꯊꯤꯟꯒꯤ ꯅꯨꯄꯤꯗꯣ ꯅꯪꯅ ꯌꯨꯝ ꯑꯁꯤꯗ ꯄꯨꯁꯜꯂꯛꯑꯣ꯫ ꯅꯆꯟꯅꯨꯄꯤꯗꯣ ꯇꯣꯝꯊꯤꯟꯗ ꯄꯤꯊꯣꯛꯈ꯭ꯔꯁꯤ꯫ ꯁꯤ ꯀꯔꯤ ꯀꯥꯏ? ꯀꯔꯤ ꯀꯥꯏꯒꯦꯕ? ꯅꯨꯡꯁꯤꯕ ꯃꯔꯤꯁꯨ ꯁꯥꯒꯠꯂꯦ, ꯅꯠꯇ꯭ꯔꯣ? ꯉꯥꯡꯕꯗ ꯌꯥꯝ ꯐꯕꯩ ꯋꯥꯅꯦꯕ꯫ ꯌꯥꯝ ꯍꯩꯕ ꯁꯤꯡꯕ ꯁꯥꯕꯩ ꯋꯥꯅꯦꯕꯀꯣ꯫ ꯑꯩ ꯍꯥꯏꯁꯤ ꯐꯠꯇ꯭ꯔꯣ? ꯌꯥꯝ ꯃꯥꯜꯂꯦ ꯍꯩ꯫ ꯑꯣ, ꯃꯥꯏ ꯅꯨꯄꯤꯗꯣ ꯄꯨꯁꯜꯂꯛꯑꯣ ꯍꯥꯏꯕ꯫ ꯌꯥꯝ ꯃꯥꯜꯂꯦꯅꯦ꯫ ꯄꯨꯁꯜꯂꯛꯑꯣ꯫ ꯉꯁꯤꯗꯤ ꯂꯩꯐꯥꯎ ꯍꯩꯕ ꯃꯥꯏꯕꯤꯁꯤ ꯃꯔꯣꯟ ꯆꯨꯝꯕ꯭ꯔꯥ ꯆꯨꯝꯗꯕ꯭ꯔꯥ ꯌꯦꯡꯕ ꯇꯥꯏ꯫ ꯀꯩꯅꯣꯅꯦ? ꯅꯠꯇꯦ, ꯃꯥꯏ ꯅꯨꯄꯤꯗꯣ ꯄꯨꯔꯛꯑꯣ ꯍꯥꯏꯕ꯫ ꯀꯩꯗꯧꯗꯣꯏꯅꯣ? ꯍꯥꯏꯕ, ꯑꯩ, ꯍꯥꯏꯕ꯫ ꯀꯩꯗꯧꯋꯦ? ꯅꯨꯡꯉꯥꯏꯌꯦ꯫ ꯍꯩꯃꯥ꯫ ꯅꯨꯡꯉꯥꯏꯌꯦ꯫ ꯍꯩꯃꯥ꯫ ꯑꯣ, ꯅꯨꯡꯉꯥꯏꯌꯦ꯫ ꯍꯩꯃꯥ, ꯏꯇꯩ꯫ ꯇꯣꯝꯊꯤꯟ, ꯀꯔꯤ? ꯇꯣꯝꯊꯤꯟꯗꯨ ꯅꯪꯅ ꯊꯤꯜꯂꯨꯔꯦꯕ? ꯐꯩꯖꯥꯎ꯫ ꯇꯥꯃꯣ꯫ ꯑꯥꯏ ꯗ꯭ꯔꯣꯞ ꯑꯝꯇ ꯂꯩꯔꯨꯆꯣ꯫ ꯇꯥꯃꯣ, ꯀꯩꯒꯤꯅꯣ? ꯑꯩ ꯅꯣꯏ ꯃꯇꯧꯁꯦ ꯃꯤꯠ ꯌꯥꯝ ꯅꯥꯏ꯫ ꯑꯩ ꯌꯥꯝ ꯍꯩꯅꯗꯦꯕ꯫ ꯏꯇꯩ, ꯃꯤ ꯑꯉꯥꯡ ꯃꯁꯦꯟ ꯅꯨꯡꯁꯤꯅꯖꯕꯕꯨ ꯃꯥꯅ ꯄꯨꯂꯤꯁꯇ ꯐꯣꯟꯅꯦꯌꯦ꯫ ꯃꯗꯨ ꯅꯪ ꯑꯩꯉꯣꯟꯗ ꯍꯥꯏ ꯌꯥꯕ꯭ꯔꯥ? ꯍꯥ? ꯐꯣꯟꯅꯦ꯫ ꯑꯗꯨ ꯅꯪ ꯑꯩꯉꯣꯟꯗ ꯍꯥꯏ ꯌꯥꯕ꯭ꯔꯥ? ꯀꯩꯅꯣꯅꯦ ꯁꯤꯕꯣ? ꯊꯝꯕꯥꯜ, ꯏꯕꯦꯝꯃ, ꯅꯪꯁꯦ ꯃꯩꯇꯩ ꯁꯅꯨ ꯑꯣꯏꯖꯔꯕꯁꯨ ꯅꯣꯡꯆꯨꯞꯂꯣꯝꯗ ꯑꯣꯉꯝꯕꯅ ꯆꯨꯝꯕꯖꯥꯠꯅꯤꯍꯦ꯫ ꯌꯥꯝꯅ ꯆꯨꯝꯃꯤ, ꯏꯇꯩ꯫ ꯏꯇꯩꯅ ꯍꯥꯏꯅ ꯁꯤꯡꯅꯕ ꯂꯥꯛꯄꯗꯨꯒ ꯑꯩꯅ ꯑꯍꯟꯁꯤꯡꯒꯤ ꯌꯥꯊꯪ ꯍꯤꯛꯇꯣꯛꯆꯅꯤꯡꯗꯕꯒ, ꯏꯇꯩ, ꯑꯗꯨ, ꯏꯇꯩꯒꯤ ꯅꯅꯥꯎꯄꯥꯁꯤꯅ ꯃꯃꯥꯏꯁꯤꯗ ꯕꯦꯠꯀꯤ ꯁꯛꯇꯥ ꯇꯥꯔꯝꯕꯁꯦ ꯌꯥꯖꯈꯤꯕꯒꯤ ꯋꯥꯅꯤꯗ꯫ ꯑꯩꯗꯤ ꯐ꯭ꯔꯤ ꯑꯣꯏꯗꯕ ꯏꯕꯥꯟꯗꯤ ꯌꯥꯝꯅ ꯍꯩꯅꯗꯦ꯫ ꯇꯣꯝꯊꯤꯟꯁꯦ ꯃꯤꯒꯤ ꯁꯦꯟꯗꯣꯟ ꯍꯥꯠꯀꯦꯗ ꯀꯣꯏꯇꯥꯟ ꯇꯥꯟꯅꯔꯝꯕꯗꯒꯤ ꯏꯆꯟꯅꯨꯄꯤꯅ ꯋꯥꯅ ꯍꯣꯠꯅꯖꯕꯗꯒꯤ ꯍꯧꯖꯤꯛ ꯌꯥꯃꯦꯟꯈꯩ ꯐꯕ ꯂꯥꯏꯔꯤꯛ ꯍꯩꯕ ꯅꯨꯄꯥꯁꯨ ꯑꯣꯏꯔꯦ꯫ ꯑꯁꯤ ꯄꯥꯝꯃꯨꯗ꯭ꯔꯥ ꯈꯪꯗꯦ꯫ ꯆꯠꯂꯣꯍꯦ! ꯀꯩꯅꯣ, ꯏꯇꯩꯒꯤ ꯃꯥꯡꯗ ꯈꯨꯠꯁꯥꯒ ꯇꯥꯞ ꯇꯥ ꯍꯦꯛ ꯄꯥꯏꯔ ꯏꯀꯥꯏꯗ꯭ꯔꯥ ꯀꯩꯅꯣ ꯈꯪꯗꯦ꯫ ꯃꯁꯤ ꯄꯨꯔꯥ ꯕꯦꯔꯥ꯫ ꯇꯥꯞ ꯇꯥ ꯍꯦꯛ ꯄꯥꯏ ꯃꯁꯤ꯫ ꯑꯩꯗꯤ ꯏꯆꯟꯅ ꯑꯄꯥꯝꯕꯗ ꯁꯞꯄꯣꯔꯠ ꯇꯧꯏ꯫ ꯑꯩꯒꯤ ꯂꯥꯏꯕꯛꯁꯦ ꯑꯣꯟꯊꯣꯛꯅ ꯅꯣꯡꯗꯝ ꯊꯤꯅ ꯇꯝꯃꯝꯈ꯭ꯔꯦꯗꯀꯣ꯫ ꯅꯍꯥꯅ ꯌꯨꯝꯕꯥꯟꯕ ꯍꯥꯏꯗꯅ ꯃꯥꯏꯀꯩ ꯈꯨꯗꯤꯡ ꯑꯍꯣꯕꯒꯤ ꯑꯍꯣꯕ, ꯑꯌꯨꯕꯒꯤ ꯑꯌꯨꯕ ꯉꯥꯛꯇ꯫ ꯍꯣꯔꯕ ꯍꯤꯅ ꯀꯌꯥꯝ ꯀꯨꯏꯅ ꯏꯄꯥꯛꯇ ꯇꯥꯎꯗꯨꯅ ꯂꯩꯕ ꯉꯝꯒꯅꯤ? ꯅꯨꯡꯁꯤꯈ꯭ꯔꯕ ꯏꯆꯥꯗꯨꯁꯨ ꯃꯃꯥ ꯑꯉꯥꯎꯕꯤ ꯑꯁꯤꯒ ꯂꯣꯏꯅꯍꯟꯅꯤꯡꯗꯕꯗꯒꯤ ꯕꯣꯔꯗꯤꯡꯗ ꯊꯝꯖꯤꯟꯈ꯭ꯔꯦ꯫ ꯃꯥꯕꯨ ꯃꯅꯦꯒꯤ ꯄꯥꯎꯁꯤ ꯇꯥꯔꯝꯒꯗ꯭ꯔꯥ? ꯇꯥꯃꯣꯆꯧ꯫ ꯏꯕꯦꯝꯃ꯫ ꯅꯆꯟꯕꯨ ꯊꯥꯖꯕꯤꯗꯕ꯭ꯔꯥ? ꯊꯥꯖꯩ꯫ ꯍꯧꯖꯤꯛꯁꯨ ꯏꯆꯜꯕꯨ ꯊꯥꯖꯕꯒꯤ ꯃꯌꯦꯡ ꯇꯥꯕ ꯂꯩꯇ꯭ꯔꯤ꯫ ꯑꯗꯨꯕꯨꯅꯦꯍꯦ ꯏꯕꯦꯝꯃ, ꯀꯔꯤꯒꯨꯝꯕ ꯊꯧꯗꯣꯛ ꯑꯃ ꯊꯣꯛꯈ꯭ꯔꯕꯅꯤꯅ ꯃꯗꯨꯒꯤ ꯏꯋꯥ ꯏꯅꯤꯟ ꯈꯔꯗꯤ ꯂꯩꯍꯧꯔꯅꯤꯀꯣ ꯍꯥꯏꯕꯁꯤꯁꯨ ꯑꯩꯅ ꯊꯥꯖꯩ꯫ ꯑꯩꯒꯤ ꯈꯣꯡꯆꯠꯇꯤ ꯀꯥꯏꯈꯤꯗ꯭ꯔꯤꯌꯦ, ꯇꯥꯃꯣꯆꯧ꯫ ꯑꯇꯥꯕ ꯑꯎꯕ ꯀꯌꯥꯅꯗꯤ ꯀꯥꯏꯗ꯭ꯔꯤ ꯈꯪꯅ ꯊꯥꯡꯂꯤꯕ ꯅꯪꯒꯤ ꯈꯣꯡꯊꯥꯡ ꯑꯗꯨꯒꯤ ꯃꯍꯩ ꯂꯩꯔꯣꯏꯅꯦꯍꯦ ꯏꯕꯦꯝꯃ꯫ ꯑꯦꯛꯁꯤꯗꯦꯟ ꯍꯥꯏꯕꯁꯤ ꯃꯤꯄꯨꯝ ꯈꯨꯗꯤꯡꯃꯛꯇ ꯊꯣꯛꯇꯕ ꯉꯝꯂꯤꯗ꯭ꯔꯥ? ꯂꯩꯅꯥ꯫ ꯄꯨꯟꯁꯤꯁꯤꯃꯒꯤ ꯃꯨꯠꯊꯠꯄ ꯉꯝꯂꯔꯣꯏꯗꯕ ꯋꯥꯔꯤꯁꯤꯃꯗꯤ ꯏꯃꯨꯡꯁꯤꯗ ꯑꯗꯨꯃꯛ ꯂꯩꯍꯧꯔꯒꯅꯤꯀꯣ, ꯇꯥꯃꯣꯆꯧ꯫ ꯂꯩꯅꯥ, ꯏꯆꯜꯗꯤ ꯄꯤꯁꯛ ꯄꯤꯛꯂꯤꯉꯩꯗꯒꯤ ꯐꯖꯕꯕꯨ ꯄꯥꯝꯃꯨꯖꯕꯤ, ꯅꯨꯡꯁꯤꯖꯕꯤ ꯏꯆꯜꯅꯤ꯫ ꯂꯩꯔꯥꯡꯒꯤ ꯐꯖꯕꯕꯨ ꯂꯩꯅꯥꯅ ꯑꯣꯏꯕꯒꯨꯝ, ꯏꯆꯜꯒꯤ ꯃꯤꯡꯁꯨ ꯅꯕꯨꯡ ꯑꯩꯅ ꯅꯨꯡꯁꯤꯅ ꯂꯩꯅꯥ ꯍꯥꯏꯅ ꯊꯣꯟꯈꯤꯕꯅꯤꯅꯦꯍꯦ ꯏꯕꯦꯝꯃ꯫ ꯇꯥꯃꯣꯆꯧ꯫ ꯅꯪꯅ ꯑꯗꯨꯝꯅ ꯀꯞꯂꯒ ꯑꯩꯈꯣꯏ ꯀꯔꯝꯅ ꯈꯥꯡꯉꯨ ꯍꯥꯏꯔꯤꯕꯅꯣ? ꯌꯦꯡꯉꯣꯏ, ꯅꯪ ꯇꯥꯃꯣ ꯌꯥꯏꯁꯦ ꯑꯁꯥꯎꯕꯅ ꯃꯩ ꯑꯣꯟꯈ꯭ꯔꯦ꯫ ꯑꯗꯨ ꯑꯣꯏꯔꯒꯁꯨ ꯑꯩꯈꯣꯏ ꯂꯩꯔꯤ꯫ ꯍꯥꯏꯌꯨ, ꯅꯪꯒꯤ ꯑꯅꯤꯡꯕ ꯑꯄꯥꯝꯕꯗꯨ ꯀꯔꯤꯅꯣ? ꯑꯄꯥꯝꯕ? ꯍꯥꯏꯌꯨꯅꯦ, ꯅꯪꯒꯤ ꯑꯄꯥꯝꯕ ꯀꯔꯤꯅꯣ? ꯑꯩꯒꯤ ꯑꯄꯥꯝꯕ? ꯃꯔꯨꯞ꯫ ꯆꯪꯉꯣ, ꯍꯪꯒꯣꯏꯔꯨꯅꯨ꯫ ꯍꯦꯛꯇ ꯆꯪꯉꯣ꯫ ꯁꯣꯝꯗ ꯀꯣꯏꯔꯨꯅꯨ, ꯍꯦꯛꯇ ꯆꯪꯉꯣ꯫ ꯂꯥꯛꯑꯣ, ꯂꯥꯛ ꯆꯪꯉꯣ, ꯐꯝꯃꯨ ꯂꯥꯛꯑꯣ꯫ ꯂꯩꯅꯥ, ꯏꯃꯨꯡꯗ ꯄꯣꯊꯥꯖꯔꯨꯔꯣ, ꯆꯠꯂꯣ꯫ ꯇꯥꯃꯣꯆꯧ꯫ ꯆꯠꯂꯣ, ꯆꯠꯂꯣ꯫ ꯇꯥꯃꯣꯆꯧ, ꯅꯅꯥꯎ ꯋꯥꯐꯝ ꯑꯝꯇ ꯁꯦꯡꯗꯣꯛꯆꯍꯧꯒꯦ, ꯇꯥꯃꯣꯆꯧ꯫ ꯅꯪꯅ ꯍꯥꯏꯅꯤꯡꯕ, ꯅꯪꯅ ꯁꯦꯡꯗꯣꯛꯅꯤꯡꯕ ꯄꯨꯝꯅꯃꯛ ꯑꯩꯉꯣꯟꯗ ꯍꯥꯏꯕ ꯌꯥꯒꯅꯤ꯫ ꯂꯩꯅꯥ, ꯏꯃꯨꯡ ꯆꯪꯉꯨ꯫ ꯂꯩꯅꯥ, ꯏꯃꯨꯡ ꯆꯪꯉꯨ꯫ ꯑꯁꯨꯛ ꯀꯟꯅ ꯆꯥꯛꯂꯤꯕ ꯃꯩꯔꯥ ꯃꯩꯔꯤ ꯃꯩꯁꯥꯂꯛꯁꯤꯗ ꯅꯪꯅ ꯊꯧꯅꯥ ꯐꯅ ꯁꯤꯕ ꯀꯤꯗꯅ ꯂꯦꯞꯂꯔꯤꯕꯁꯤꯒꯤ ꯅꯪꯒꯤ ꯄꯥꯟꯗꯝ ꯀꯔꯤꯅꯣ? ꯍꯥꯏꯌꯨ, ꯅꯪꯒꯤ ꯄꯥꯟꯗꯝꯁꯦ ꯀꯔꯤꯅꯣ? ꯇꯥꯃꯣꯆꯧ, ꯑꯩꯒꯤ ꯅꯨꯄꯤꯒ ꯃꯇꯝ ꯆꯨꯞꯄꯒꯤ ꯑꯣꯏꯅ ꯍꯥꯏꯅ ꯀꯥꯏꯅꯔꯁꯤ ꯍꯥꯏꯗꯨꯅ ꯌꯥꯅꯈ꯭ꯔꯕꯅꯤ꯫ ꯃꯥꯒꯤ ꯏꯃꯨꯡ ꯃꯅꯨꯡ ꯑꯃꯗꯤ ꯑꯩꯒꯤ ꯏꯃꯨꯡ ꯃꯅꯨꯡꯅ ꯁꯥꯈꯤ ꯑꯣꯏꯗꯨꯅ ꯎꯀꯤꯜ ꯖꯖꯀꯤ ꯃꯃꯥꯡꯗ ꯗꯥꯏꯚꯣꯔꯁ ꯅꯣꯠ ꯑꯗꯨꯗ ꯏꯕꯥꯅꯤ ꯏꯁꯥꯅ ꯌꯥꯅ ꯁꯥꯏꯟ ꯇꯧꯅꯈ꯭ꯔꯕꯅꯦ, ꯇꯥꯃꯣꯆꯧ꯫ ꯇꯥꯃꯣꯆꯧ꯫ ꯀꯅꯥꯅꯣ ꯂꯩꯗꯣ? ꯑꯩ, ꯀꯅꯥꯅꯣ, ꯇꯥꯃꯣꯆꯧ? ꯃꯁꯤ ꯌꯥꯝ ꯊꯧꯅꯥ ꯐꯩꯅꯦ ꯃꯁꯦ꯫ ꯃꯁꯤ ꯌꯨꯝ ꯌꯨꯝ ꯂꯥꯛꯑꯒ ꯃꯁꯤ꯫ ꯑꯣꯏ! ꯑꯁ, ꯇꯥꯃꯣꯆꯧ! ꯕꯩꯖꯥꯎ, ꯌꯨꯝꯗ ꯂꯥꯛꯄ ꯃꯤꯗ ꯑꯗꯨꯝꯅ ꯇꯧꯒꯅꯨꯀꯣ꯫ ꯇꯥꯃꯣꯆꯧ! ꯇꯥꯃꯣꯆꯧꯒꯤ ꯏꯆꯟꯅꯨꯄꯤ ꯑꯩꯈꯣꯏꯒꯤ ꯂꯩꯅꯥꯁꯤꯅ ꯀꯔꯤꯒꯨꯝꯕ ꯃꯉꯣꯟꯗ ꯇꯥꯔꯤꯛ ꯇꯁꯥꯏ ꯇꯥꯃꯣ ꯅꯨꯡꯉꯥꯏꯕ꯭ꯔꯥ? ꯅꯠꯇꯦ, ꯇꯥꯃꯣꯆꯧꯕꯨ ꯅꯨꯡꯉꯥꯏꯕ꯭ꯔꯣ? ꯇꯥꯃꯣꯆꯧ, ꯑꯝꯇ ꯍꯥꯏꯕꯤꯌꯣ, ꯇꯥꯃꯣꯆꯧꯕꯨ ꯅꯨꯡꯉꯥꯏꯕ꯭ꯔꯣ? ꯐꯩꯖꯥꯎ! ꯇꯥꯃꯣꯆꯧ! ꯍꯦ, ꯂꯥꯎ! ꯂꯥꯎ ꯍꯥꯏꯕꯅꯦ! ꯍꯦ, ꯂꯥꯎ ꯍꯥꯏꯕꯅꯦ! ꯍꯦ, ꯂꯥꯎ! ꯍꯦ! ꯍꯣꯏ, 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 ꯐꯩꯖꯥꯎ! ꯋꯥꯊꯣꯛ ꯑꯃ ꯊꯣꯛꯈ꯭ꯔꯒ ꯃꯈꯥ ꯇꯥꯕ ꯋꯥꯊꯣꯛ ꯊꯣꯛꯍꯟꯒꯅꯨꯀꯣ! ꯍꯣꯏ! ꯍꯣꯏ, ꯐꯩꯖꯥꯎ! ꯑꯥꯎ, ꯉꯁꯤꯗꯤ ꯃꯣꯏ VIPꯁꯤꯡ ꯑꯔꯨꯕ ꯃꯤꯇꯤꯡ ꯂꯩ ꯍꯥꯏ, ꯑꯗꯣ ꯑꯩ ꯀꯣꯟꯅ ꯐꯣꯟ ꯇꯧꯔꯛꯑꯒꯦ꯫ ꯊꯝꯃꯣ꯫ ꯁꯦꯀ꯭ꯌꯨꯔꯤꯇꯤ! ꯁꯦꯀ꯭ꯌꯨꯔꯤꯇꯤ! ꯇꯥꯗ꯫ ꯑꯩ ꯔꯤꯡꯇꯣꯟꯅꯤꯅ ꯀꯧꯔꯛꯏꯁꯦ꯫ ꯇꯥꯗ, ꯑꯩ ꯈꯪꯉꯦ꯫ ꯑꯩ ꯉꯁꯤꯗꯤ ꯚꯤꯖꯤꯇꯔ ꯑꯝꯇ ꯊꯥꯖꯤꯜꯂꯛꯀꯅꯨ ꯍꯥꯏꯕꯅꯤꯀꯣ꯫ ꯇꯥꯗ꯫ ꯀꯩ ꯂꯩꯒꯦ, ꯇꯥ ꯔꯤꯡꯇꯣꯟ? VIPꯁꯤꯡ ꯑꯔꯨꯕ ꯃꯤꯇꯤꯡ ꯑꯃ ꯂꯩ ꯍꯥꯏꯕꯅꯤ꯫ ꯀꯅꯥꯝ ꯊꯥꯖꯤꯜꯂꯛꯀꯅꯨ꯫ ꯑꯁꯤ ꯑꯩꯈꯣꯏ ꯃꯦꯗꯥꯝꯅ ꯍꯥꯏꯔꯝꯕꯅꯤꯀꯣ꯫ ꯑꯩꯅꯁꯨ ꯑꯃꯨꯛ ꯅꯣꯏꯗ ꯍꯥꯏꯔꯤ, ꯀꯅꯥꯝ ꯊꯥꯖꯤꯜꯂꯛꯀꯅꯨ꯫ ꯐꯅꯤ, ꯇꯥꯗ꯫ ꯀꯩꯅꯣꯝꯇ ꯍꯪꯖꯒꯦꯕ꯫ ꯀꯅꯥꯅꯣ? ꯀꯩꯅꯣꯝꯇ ꯍꯪꯖꯒꯦ꯫ ꯀꯅꯥ? ꯀꯅꯥ ꯎꯅꯕꯤꯒꯗꯕ? ꯑꯩ ꯇꯣꯝꯊꯤꯜꯒꯤ ꯅꯨꯄꯤ ꯃꯦꯃꯤꯆꯥ꯫ ꯑꯣ, ꯑꯩꯈꯣꯏ ꯆꯤꯐ ꯑꯦꯀꯥꯎꯟꯇꯦꯟ ꯁꯥꯔ ꯇꯣꯝꯊꯤꯟꯒꯤ ꯅꯨꯄꯤ ꯃꯦꯃꯤꯆꯥ? ꯍꯣꯏ꯫ ꯃꯐꯝꯁꯤꯗꯗꯤ? ꯃꯃꯥꯡꯗꯁꯨ ꯑꯣꯐꯤꯁ ꯑꯁꯤꯗ ꯍꯟꯅ ꯍꯟꯅ ꯂꯥꯛꯈ꯭ꯔꯦ꯫ ꯃꯦꯗꯥꯝꯒ ꯅꯣꯡꯃꯇ ꯎꯅꯕ ꯐꯪꯗꯦ꯫ ꯃꯦꯗꯥꯝꯕꯨ ꯉꯁꯤ ꯃꯤ ꯑꯝꯇ ꯎꯅꯔꯔꯣꯏ ꯍꯥꯏꯕ꯭ꯔꯣ? ꯍꯧꯖꯤꯛꯇ ꯑꯩꯅ ꯁꯦꯀ꯭ꯌꯨꯔꯤꯇꯤꯁꯤꯡꯗ ꯈꯌꯥꯠ ꯑꯔꯩꯕ ꯃꯈꯩ ꯀꯥꯊꯣꯛꯂꯒ ꯂꯥꯎꯖꯈꯤꯕꯗꯨ ꯁꯣꯝ ꯇꯥꯕꯤꯍꯧꯗ꯭ꯔꯣ? ꯁꯣꯝ ꯅꯥ ꯇꯥꯊꯤꯕ꯭ꯔꯣ? ꯌꯥꯔꯒꯗꯤ ꯃꯦꯗꯥꯝꯕꯨ ꯑꯃꯨꯛꯇ ꯎꯅꯍꯟꯕꯤꯌꯨ꯫ ꯑꯣ, ꯊꯕꯛ ꯁꯨꯕ ꯌꯥꯎꯒꯦ ꯍꯥꯏꯗꯣꯏꯔꯣ? ꯁꯤꯟꯃꯤ ꯂꯧꯗ꯭ꯔꯤ, ꯁꯤꯟꯃꯤ ꯂꯧꯗ꯭ꯔꯤ꯫ ꯍꯌꯦꯡ ꯁꯤꯟꯃꯤ ꯂꯧꯔꯝꯗꯥꯏ ꯀꯥꯟꯗ ꯑꯩꯈꯣꯏꯒꯤ ꯁꯦꯀ꯭ꯌꯨꯔꯤꯇꯤꯒꯤ ꯃꯅꯥꯛꯇ ꯊꯦꯠꯂꯤꯕ ꯅꯣꯇꯤꯁ ꯕꯣꯔꯗꯁꯤ ꯎꯔꯦꯗꯅ, ꯁꯤꯗ ꯁꯣꯏ ꯊꯦꯠꯂꯛꯀꯅꯤ꯫ ꯑꯗꯨ ꯐꯥꯎꯕꯗꯤ ꯉꯥꯏꯔꯣ, ꯋꯥꯔꯁꯨ ꯋꯥꯅ꯫ ꯋꯥꯔꯧꯕ ꯌꯥꯗꯦ꯫ ꯉꯥꯡꯕꯤꯔꯤꯕꯗꯣ ꯁꯦꯔꯥꯟꯅꯅ ꯆꯠꯈꯤꯗꯣꯔꯦ꯫ ꯑꯩꯅ ꯍꯥꯏꯁꯦ ꯌꯥꯔꯒꯗꯤ ꯃꯦꯗꯥꯝꯕꯨ ꯑꯃꯨꯛꯇ꯫ ꯃꯦꯗꯥꯝꯗ ꯍꯥꯏꯔꯝꯒꯗꯕ ꯋꯥꯗꯨ ꯑꯩꯉꯣꯟꯗ ꯍꯥꯏꯕꯤꯌꯨ꯫ ꯆꯞ ꯃꯥꯟꯅꯩ꯫ ꯃꯦꯗꯥꯝꯅ ꯅꯨꯄꯤꯅꯦ, ꯑꯩꯅ ꯅꯨꯄꯥꯅꯦ, ꯇꯣꯉꯥꯟ ꯇꯣꯉꯥꯟ ꯍꯥꯏꯕ ꯋꯥꯅꯤ꯫ ꯋꯥ ꯍꯥꯏꯔꯝꯕꯗꯗꯤ ꯀꯩꯁꯨ ꯀꯥꯏꯗꯦ꯫ ꯍꯥꯏꯕꯤꯌꯨ꯫ ꯌꯥꯔꯒꯗꯤ꯫ ꯃꯥꯗꯤ ꯀꯅꯥ? ꯃꯦꯗꯥꯝ, ꯑꯩꯈꯣꯏ ꯆꯤꯐ ꯑꯦꯀꯥꯎꯟꯇꯦꯟ ꯁꯥꯔ ꯇꯣꯝꯊꯤꯟꯒꯤ ꯅꯨꯄꯤ ꯃꯦꯃꯤꯆꯥ꯫ ꯑꯣ, ꯅꯪ ꯆꯪꯈ꯭ꯔꯣ꯫ ꯐꯅꯤ, ꯃꯦꯗꯥꯝ꯫ ꯑꯩ ꯃꯦꯃꯤꯆꯥꯅꯦ꯫ ꯃꯃꯥꯡꯗꯁꯨ ꯑꯣꯐꯤꯁ ꯑꯁꯤꯗ ꯍꯟꯅ ꯍꯟꯅ ꯂꯥꯛꯈ꯭ꯔꯦ꯫ ꯃꯦꯗꯥꯝꯒ ꯅꯣꯡꯃꯇ ꯎꯅꯕ ꯐꯪꯗꯦ꯫ ꯃꯦꯗꯥꯝ ꯊꯕꯛ ꯌꯥꯝꯅ ꯆꯤꯟꯕ ꯃꯤꯅꯤ ꯍꯥꯏꯕꯁꯦ ꯑꯩ ꯈꯪꯉꯤ꯫ ꯑꯗꯨꯕꯨ ꯃꯁꯦ ꯇꯉꯥꯏ ꯐꯗꯕꯅꯤ꯫ ꯅꯍꯥꯛꯀꯤ ꯇꯉꯥꯏ ꯐꯗꯕꯁꯤꯕꯨ ꯀꯔꯤꯅꯣ? ꯃꯍꯥꯛꯅꯤ꯫ ꯃꯗꯨꯕꯨ ꯑꯩꯉꯣꯟꯗ ꯍꯥꯏꯐꯝ ꯊꯣꯛꯄ꯭ꯔꯅꯦ? ꯃꯁꯤꯗꯤ ꯃꯦꯗꯥꯝꯅ ꯍꯥꯏꯍꯟꯕꯅꯤ ꯀꯩꯅꯣ꯫ ꯃꯥꯒꯤ ꯇꯉꯥꯏ ꯐꯗꯕꯗꯤ ꯅꯍꯥꯛ ꯈꯪꯈꯤꯕꯔꯥ? ꯅꯠꯇ꯭ꯔꯒ ꯍꯧꯖꯤꯛ ꯈꯪꯂꯕꯔꯥ? ꯈꯪꯉꯤ꯫ ꯀꯔꯤꯒꯤ ꯈꯪꯗꯅꯤ? ꯃꯥ ꯑꯩꯒꯤ ꯅꯨꯄꯥꯅꯤ꯫ ꯃꯥꯅ ꯄꯪꯕꯗꯒꯤ ꯄ꯭ꯔꯥꯏꯚꯦꯠ ꯕꯦꯡꯛ ꯑꯗꯨꯒꯤ ꯃꯦꯅꯦꯖꯤꯡ ꯗꯥꯏꯔꯦꯛꯇꯔ ꯑꯣꯏꯈꯤ꯫ ꯃꯤꯒꯤ ꯗꯤꯄꯣꯖꯤꯠ ꯇꯧꯔꯝꯕ ꯁꯦꯜ ꯈꯨꯗꯤꯡꯃꯛꯀꯤ ꯁꯍꯤ ꯃꯥꯅ ꯇꯧꯈꯤ꯫ ꯍꯧꯖꯤꯛꯇꯤ ꯕꯦꯡꯛ ꯑꯗꯨ ꯀꯥꯏꯔꯦ꯫ ꯁꯦꯜ ꯃꯄꯨꯁꯤꯡꯅ ꯁꯦꯜ ꯄꯤꯗ꯭ꯔꯕꯗꯤ ꯃꯥꯕꯨ ꯍꯥꯠꯀꯅꯤ ꯍꯥꯏꯗꯨꯅ ꯇꯥꯟꯅꯔꯦ꯫ ꯃꯦꯗꯥꯝ, ꯃꯥꯒꯤ ꯇꯉꯥꯏ ꯐꯗꯕꯁꯦ ꯄꯩꯁꯥꯅꯤ, ꯁꯦꯜꯅꯤꯅꯦ ꯃꯦꯗꯥꯝ꯫ ꯅꯍꯥꯛꯅ ꯅꯈꯨꯠꯇ ꯄꯥꯏꯕ ꯃꯅꯤ ꯑꯃꯕꯨ ꯂꯩꯃꯥꯏꯗ ꯇꯥꯍꯟꯈꯤ꯫ ꯃꯗꯨ ꯃꯦꯗꯥꯝꯅ ꯈꯨꯜꯂꯁꯤꯔꯥ? ꯑꯩꯗꯤ ꯁꯨꯞꯅꯗꯒꯤ ꯂꯩꯃꯥꯏꯗ ꯑꯣꯏꯔꯨꯕ ꯈꯛꯇꯅꯤ꯫ ꯑꯗꯨꯕꯨ ꯉꯁꯤꯗꯤ ꯃꯍꯥꯛ ꯃꯤꯒꯤ ꯁꯦꯜ ꯇꯣꯟꯗ꯭ꯔꯦ꯫ ꯏꯟꯗꯁꯇ꯭ꯔꯤ ꯑꯁꯤꯒꯤ ꯆꯤꯐ ꯑꯦꯀꯥꯎꯟꯇꯦꯟ ꯑꯣꯏꯔꯦ꯫ ꯊꯥ ꯑꯃꯗ 50,000ꯗꯤ ꯃꯍꯥꯛ ꯃꯥꯒꯤ ꯄꯦ ꯑꯣꯏꯅ ꯐꯪꯂꯦ꯫ ꯃꯦꯗꯥꯝ, ꯑꯩ ꯄꯨꯝꯅꯃꯛ ꯂꯣꯏꯅ ꯈꯪꯉꯦ, ꯄꯨꯝꯅꯃꯛ ꯂꯣꯏ ꯇꯥꯔꯦ꯫ ꯑꯗꯨꯅꯅꯦ ꯑꯩꯅ ꯗꯥ ꯇꯣꯝꯊꯤꯟꯒ ꯀꯥꯏꯅꯕ ꯁꯨꯡꯉꯝ ꯉꯝꯃꯣꯏ ꯍꯥꯏꯖꯔꯤꯁꯦ꯫ ꯀꯥꯏꯅꯕ, ꯊꯨꯡꯅꯕ ꯍꯥꯏꯕꯁꯦ ꯃꯤꯑꯣꯏ ꯑꯅꯤꯒꯤ ꯑꯦꯒ꯭ꯔꯤꯃꯦꯟꯅꯤ, ꯌꯥꯅꯕꯅꯤ꯫ ꯅꯍꯥꯛ ꯈꯛꯇꯒꯤ ꯑꯄꯥꯝꯕꯅ ꯈꯛ ꯌꯥꯔꯣꯏ꯫ ꯑꯗꯨꯗꯤ ꯃꯦꯗꯥꯝꯅ ꯍꯥꯏꯔꯤꯁꯤꯅꯗꯤ ꯑꯩꯒꯤ ꯅꯨꯄꯥ ꯁꯅꯥꯅ ꯃꯨꯟꯒꯦ ꯁꯤꯅꯤꯅꯦ꯫ ꯃꯤꯒꯤ ꯅꯨꯄꯥ ꯃꯨꯟꯒꯦ ꯊꯧꯔꯥꯡꯂꯤꯕ ꯅꯠꯇ꯭ꯔꯣ? ꯃꯐꯝꯁꯤ ꯑꯣꯐꯤꯁꯅꯤ꯫ ꯀꯔꯤ? ꯑꯣꯐꯤꯁ ꯑꯣꯏꯒꯦ ꯑꯣꯏꯌꯨ, ꯑꯣꯏꯔꯣꯏ ꯇꯣꯛꯎ꯫ ꯑꯩꯅ ꯑꯩꯒꯤ ꯅꯨꯄꯥ ꯐꯪꯅꯅꯕ ꯊꯤꯕꯗ ꯀꯅꯥꯅ ꯊꯤꯡꯒꯗꯧꯔꯤꯕ? ꯄ꯭ꯔꯤꯊꯤꯕꯤꯗ ꯂꯩꯕ ꯈ꯭ꯋꯥꯏꯗꯒꯤ ꯁꯛꯇꯤ ꯂꯩꯕ ꯃꯤꯁꯛ ꯑꯣꯏꯔꯕꯁꯨ ꯑꯩ ꯀꯤꯗꯦ꯫ ꯑꯩꯅ ꯂꯥꯛꯏꯉꯩꯁꯤꯗ ꯑꯩꯒꯤ ꯗꯥ ꯇꯣꯝꯊꯤꯟꯕꯨ ꯑꯩꯅ ꯄꯨꯗꯨꯅ ꯆꯠꯈꯤꯒꯅꯤ꯫ ꯍꯥꯏꯌꯣ, ꯑꯩꯒꯤ ꯗꯥ ꯇꯣꯝꯊꯤꯟ ꯀꯥꯏ ꯂꯩ? ꯍꯥꯏꯌꯣ! ꯗꯥ ꯇꯣꯝꯊꯤꯟ! ꯗꯥ ꯇꯣꯝꯊꯤꯟ! Stop it! ꯅꯣꯏꯅ ꯑꯩꯕꯨ ꯈꯪꯗ꯭ꯔꯤꯁꯤ ꯀꯩꯒꯤꯅꯣ? ꯀꯩꯒꯤꯅꯣ ꯅꯣꯏꯅ ꯑꯩꯕꯨ ꯈꯪꯗ꯭ꯔꯤꯕꯁꯦ? ꯃꯦꯗꯥꯝ, ꯑꯩ ꯏꯄꯨꯔꯣꯏꯕꯒꯤ ꯃꯐꯝꯗ ꯂꯥꯟꯈꯤ꯫ ꯑꯗꯨꯕꯨ ꯉꯁꯤꯗꯤ ꯃꯥ ꯌꯥꯎꯗꯅꯗꯤ ꯏꯃꯥ ꯏꯆꯥ ꯁꯪꯁꯥꯔ ꯑꯁꯤꯗ ꯍꯤꯡꯕꯗ ꯌꯥꯝ ꯋꯥꯔꯦ, ꯃꯦꯗꯥꯝ꯫ ꯑꯩꯕꯨ ꯅꯨꯡꯁꯤꯕꯤꯗ꯭ꯔꯕꯁꯨ, ꯌꯨꯝꯗ ꯂꯩꯍꯧꯔꯤꯕ ꯄꯤꯛꯂꯤꯕ ꯏꯆꯥꯒꯤ ꯈꯟꯕꯤꯗꯨꯅ ꯏꯄꯨꯔꯣꯏꯕꯕꯨ ꯏꯄꯥꯝꯗ ꯑꯃꯨꯛꯇꯗꯤ ꯁꯤꯟꯅꯕꯤꯌꯨ, ꯃꯦꯗꯥꯝ꯫ ꯑꯩ ꯃꯦꯗꯥꯝꯒꯤ ꯃꯐꯝꯗꯒꯤ ꯐꯤꯒꯥꯎ ꯁꯥꯅ ꯅꯤꯖꯔꯤ꯫ ꯑꯩꯒꯤ ꯏꯄꯨꯔꯣꯏꯕꯕꯨ ꯏꯄꯥꯝꯗ ꯑꯃꯨꯛꯇꯗꯤ ꯁꯤꯟꯅꯕꯤꯌꯨ꯫ ꯀꯩꯗꯧꯕꯒꯦ, ꯃꯦꯗꯥꯝ? ꯑꯩ ꯃꯦꯗꯥꯝꯒꯤ ꯈꯣꯡ ꯄꯥꯏꯗꯨꯅ ꯍꯥꯏꯖꯔꯤꯌꯦ, ꯃꯦꯗꯥꯝ꯫ ꯑꯩꯒꯤ ꯏꯄꯨꯔꯣꯏꯕꯕꯨ꯫ ꯃꯦꯃꯤꯆꯥ, ꯀꯞꯀꯅꯨ꯫ ꯅꯪ ꯅꯆꯥꯒꯤ ꯃꯅꯥꯛꯇ ꯍꯜꯂꯣ꯫ ꯅꯃꯥ ꯅꯆꯥ ꯃꯥꯕꯨ ꯉꯥꯏꯌꯨ꯫ ꯇꯣꯝꯊꯤꯟꯕꯨ ꯉꯥꯏꯌꯨ꯫ ꯉꯥꯏꯕ ꯍꯥꯏꯕꯁꯦ ꯅꯨꯄꯤ ꯑꯣꯏꯕꯤ ꯑꯩꯈꯣꯏꯒꯤ ꯂꯤꯆꯠꯅꯤ꯫ ꯃꯤꯑꯣꯏꯕ ꯑꯩꯈꯣꯏꯒꯤ ꯊꯧꯗꯥꯡꯅꯤ꯫ ꯅꯍꯥꯛ ꯆꯠꯂꯣ꯫ ꯅꯃꯥ ꯅꯆꯥ ꯃꯥꯕꯨ ꯉꯥꯏꯌꯨ꯫ ꯆꯠꯂꯣ꯫ ꯏꯅꯥꯎ, ꯌꯥꯔꯦ꯫ ꯅꯈꯣꯏ ꯀꯅꯥ ꯑꯃꯠꯇ ꯑꯩꯒꯤ ꯃꯤꯠꯀꯤ ꯃꯥꯡꯁꯤꯗ ꯀꯨꯏꯅ ꯂꯦꯞꯄꯔꯅꯨ꯫ ꯆꯠꯂꯣ꯫ ꯒꯣ꯫ ꯆꯠꯂꯣ꯫ ꯆꯠꯈ꯭ꯔꯣ꯫ ꯃꯔꯨꯞ꯫ ꯑꯩꯕꯨ ꯇꯥꯆꯧꯅ ꯃꯁꯤꯡ ꯈꯪꯗꯅ ꯐꯨꯔꯦ꯫ ꯄꯨꯂꯤꯁꯇ ꯍꯟꯅ ꯍꯟꯅ ꯁꯤꯟꯅꯔꯦ꯫ ꯑꯗꯨꯕꯨ ꯄ꯭ꯔꯣꯄꯥꯏꯇꯔ ꯁꯥꯔꯅ ꯑꯩꯕꯨ ꯍꯟꯅ ꯍꯟꯅ ꯂꯧꯊꯣꯛꯄꯤ꯫ ꯆꯩꯅꯥ ꯐꯅ ꯐꯪꯂꯕꯁꯨ ꯑꯩꯒꯤ ꯃꯤꯠꯁꯤꯗ ꯅꯪ ꯅꯠꯇꯅ ꯑꯃꯠꯇ ꯎꯗ꯭ꯔꯦ ꯂꯩꯅꯥ꯫ ꯑꯩꯒꯤ ꯑꯁꯤꯕ ꯃꯄꯣꯛꯄꯨ ꯑꯍꯤꯡꯕ ꯃꯄꯣꯛ ꯑꯣꯏꯍꯜꯂꯤꯕ ꯅꯪꯕꯨ ꯑꯩꯅ ꯀꯔꯝꯅ ꯀꯥꯎꯒꯅꯤ? ꯑꯩ ꯅꯪꯕꯨ ꯂꯧꯕ ꯂꯥꯛꯂꯕꯅꯤ꯫ ꯌꯦꯡꯉꯨ, ꯈꯨꯠꯇ ꯑꯩꯈꯣꯏꯅꯤꯒꯤ ꯐ꯭ꯂꯥꯏꯠ ꯇꯤꯀꯦꯠ ꯂꯩꯔꯦ꯫ ꯃꯥꯂꯦꯝꯒꯤ ꯃꯐꯝ ꯑꯃꯗ ꯑꯩꯅ ꯅꯪꯕꯨ ꯄꯨꯗꯨꯅ ꯆꯠꯀꯅꯤ ꯂꯩꯅꯥ꯫ ꯂꯥꯎ, ꯂꯥꯎ ꯂꯩꯅꯥ, ꯑꯩꯒꯤ ꯂꯣꯏꯅꯅ ꯆꯠꯈ꯭ꯔꯁꯤ ꯂꯩꯅꯥ꯫ ꯂꯥꯎ, ꯂꯥꯎ, ꯂꯥꯎ ꯂꯩꯅꯥ꯫ ꯇꯣꯝꯊꯤꯟ! ꯅꯨꯄꯤꯒꯤ ꯃꯄꯣꯛꯁꯤꯕꯨ ꯁꯥꯟꯅꯄꯣꯠꯅꯦꯅ ꯈꯟꯕ꯭ꯔꯣ? ꯑꯗꯨꯛ ꯍꯟꯊꯕ ꯊꯥꯛꯀꯤ ꯂꯤꯆꯠ ꯑꯃ, ꯅꯪꯒꯨꯝꯂꯕ ꯏꯔꯩꯄꯥꯛ ꯏꯔꯝꯗꯝ ꯑꯁꯤꯒꯤ ꯒꯣꯜ ꯃꯦꯗꯥꯂꯤꯁ ꯃꯩꯇꯩ ꯃꯆꯥ ꯑꯃꯗꯒꯤ ꯃꯩꯇꯩ ꯅꯨꯄꯤ ꯑꯃ ꯑꯣꯏꯅ ꯑꯩꯅ ꯈꯛ ꯊꯥꯖꯈꯤꯗꯦ꯫ ꯅꯪꯒꯤ ꯅꯆꯥꯅ ꯄꯨ ꯄꯥꯡ ꯁꯨꯗꯕ ꯃꯆꯥ ꯑꯣꯏꯕꯗꯨꯔꯥ ꯅꯪꯅ ꯄꯥꯝꯂꯤꯕꯁꯦ? ꯅꯪꯅ ꯅꯪꯒꯤ ꯅꯨꯄꯤꯗ ꯁꯥꯎꯕ ꯉꯝꯕꯒꯨꯝ ꯅꯆꯥꯕꯨꯁꯨ ꯅꯨꯡꯁꯤꯕ ꯇꯝꯒꯗꯕꯅꯤ꯫ ꯆꯠꯂꯣ, ꯅꯪꯒꯤ ꯌꯨꯝꯗ ꯅꯪꯕꯨ ꯈꯧꯔꯥꯡꯅ ꯉꯥꯏꯔꯤ꯫ ꯅꯍꯥꯛ ꯆꯠꯂꯣ, ꯇꯣꯝꯊꯤꯟ꯫ ꯅꯍꯥꯛ ꯆꯠꯈ꯭ꯔꯣ, ꯇꯣꯝꯊꯤꯟ꯫ ꯅꯠꯇꯦ, ꯂꯩꯅꯥ꯫ ꯑꯩ ꯅꯪ ꯌꯥꯎꯗꯅ ꯍꯤꯡꯕ ꯉꯝꯃꯣꯏꯌꯦ꯫ ꯂꯥꯎ, ꯑꯩꯈꯣꯏꯅꯤ ꯄꯨꯟꯅ ꯆꯠꯈ꯭ꯔꯁꯤ꯫ ꯃꯥꯂꯦꯝꯒꯤ ꯃꯐꯝ ꯑꯃꯗ ꯑꯩꯈꯣꯏꯅꯤ ꯄꯨꯟꯅ ꯂꯩꯔꯨꯔꯁꯤ, ꯂꯩꯅꯥ꯫ ꯂꯥꯎ, ꯂꯥꯎ, ꯂꯩꯅꯥ, ꯂꯥꯎ꯫ ꯂꯥꯎ, ꯂꯥꯎ, ꯂꯩꯅꯥ꯫ Get out! Get out! I hate you! I hate you! Get out! ꯇꯣꯝꯊꯤꯟ, ꯅꯄꯥ ꯅꯆꯥ ꯅꯈꯣꯏ ꯑꯍꯨꯝ ꯄꯨꯟꯁꯤ ꯆꯨꯞꯄ ꯑꯋꯥꯕ ꯀꯥꯏꯅꯗꯅ ꯅꯨꯡꯉꯥꯏ ꯌꯥꯏꯐꯅ ꯄꯥꯜꯂꯨꯀꯣ꯫ ꯑꯩꯒꯤ ꯀꯨꯟꯗꯣ ꯄꯔꯦꯡꯗꯤ ꯁꯥꯟꯅꯐꯝ ꯈꯪꯗ꯭ꯔꯕ ꯑꯉꯥꯡꯕ ꯀꯨꯟꯗꯣ ꯑꯣꯏꯔꯝꯂꯦ꯫ ꯑꯉꯥꯡꯕ ꯀꯨꯟꯗꯣ ꯑꯣꯏꯔꯝꯂꯦ꯫ ꯉꯁꯤꯒꯤꯗꯃꯛꯇꯤ ꯂꯥꯛꯆꯔꯤꯕ ꯇꯥꯏꯝ ꯃꯁꯇꯔ ꯑꯥꯔꯇꯤꯁ ꯁꯣꯅꯤꯌꯥꯅ ꯃꯤꯌꯥꯝꯗꯒꯤ ꯀꯥꯏꯅꯅꯕ ꯅꯤꯖꯔꯤ꯫ Thank you, all the best.